ꯃꯌꯥꯝ, ꯑꯩ ꯋꯥ ꯑꯝꯇ ꯍꯥꯏꯖꯒꯦꯕ, ꯂꯥꯏꯚ ꯁꯤꯌꯔ ꯇꯧꯕꯤꯌꯨꯕ꯫ ꯑꯩꯈꯣꯏꯒꯤ ꯁ꯭ꯇꯦꯠꯀꯤꯀꯣ, ꯑꯩꯈꯣꯏꯒꯤ ꯃꯅꯤꯄꯨꯔꯒꯤ ꯁ꯭ꯇꯦꯠꯀꯤ ꯃꯩꯇꯩ ꯅꯣꯡꯁꯥ ꯑꯊꯧꯕ ꯍꯥꯏꯇꯥꯔꯦꯀꯣ, ꯍꯧꯖꯤꯛ ꯌꯥꯝꯅ ꯆꯦꯛ ꯇꯧꯕꯤꯔꯤꯕ, ꯑꯗꯨꯒ ꯁꯤꯒꯨꯝꯕ ꯑꯃꯨꯕ ꯀꯔꯤ ꯀꯔꯥꯒꯤ ꯂꯧꯊꯣꯛꯄꯤꯔꯤꯕ ꯊꯧꯅꯥ ꯐꯕ ꯃꯩꯇꯩ ꯃꯄꯥꯔꯤ ꯑꯊꯧꯕ ꯁ꯭ꯇꯦꯠ ꯐꯣꯔꯁꯀꯤ ꯄꯨꯛꯅꯤꯡ ꯆꯤꯡꯁꯤꯟꯖꯒꯦ, ꯑꯝꯇꯪ ꯂꯥꯏꯚ ꯁꯤꯌꯔ ꯇꯧꯕꯤꯌꯣ꯫ ꯂꯥꯏꯚ ꯁꯤꯌꯔ ꯇꯧꯕꯤꯌꯣ ꯑꯝꯇ꯫ ꯂꯥꯏꯚ ꯁꯤꯌꯔ ꯇꯧꯕꯤꯌꯣ ꯑꯝꯇ꯫ ꯑꯩꯈꯣꯏꯒꯤ ꯃꯩꯇꯩꯒꯤ ꯁ꯭ꯇꯦꯠꯀꯤ ꯍꯥꯏꯇꯥꯔꯦꯀꯣ, ꯑꯩꯈꯣꯏꯒꯤ ꯁꯔꯀꯥꯔꯁꯤꯒꯤ ꯑꯩꯈꯣꯏꯒꯤ ꯑꯊꯧꯕ ꯃꯩꯇꯩ ꯃꯄꯥꯔꯤ ꯅꯣꯡꯁꯥꯕꯁꯤꯡꯗ ꯑꯩ ꯋꯥꯐꯝ ꯑꯃꯇꯪ ꯇꯧꯖꯒꯦꯕ꯫ ꯑꯩꯉꯣꯟꯗ ꯄ꯭ꯔꯨꯐ ꯌꯥꯝ ꯂꯩꯀꯣ, ꯑꯩꯉꯣꯟꯗ ꯄ꯭ꯔꯨꯐ ꯂꯩ꯫ ꯑꯩꯅ ꯊꯥꯗꯣꯔꯛꯑꯒꯗꯤꯀꯣ, ꯍꯣꯝ ꯗꯤꯄꯥꯔꯠꯃꯦꯟ ꯂꯣꯏꯅ ꯈꯨꯏꯒꯅꯤ꯫ ꯍꯥꯌꯔ ꯑꯣꯊꯣꯔꯤꯇꯤꯗꯅꯦ ꯀꯝꯄ꯭ꯂꯦꯟ ꯇꯧꯕ ꯉꯝꯃꯦ꯫ ꯑꯩ ꯋꯥ ꯑꯝꯇ ꯍꯥꯏꯖꯒꯦ꯫ ꯑꯩꯈꯣꯏꯒꯤ ꯁꯟꯖꯦꯟꯊꯣꯡꯗ ꯗ꯭ꯌꯨꯇꯤ ꯇꯥꯕꯤꯔꯤꯕ ꯁ꯭ꯇꯦꯠ ꯐꯣꯔꯁꯁꯤꯡ ꯄꯨꯛꯅꯤꯡ ꯆꯤꯡꯁꯤꯟꯖꯒꯦ꯫ ꯃꯔꯨꯑꯣꯏꯅ ꯑꯇꯩ ꯑꯇꯩꯒꯤ ꯗ꯭ꯌꯨꯇꯤ ꯇꯥꯕꯤꯔꯤꯕꯁꯤꯡꯁꯨ ꯄꯨꯛꯅꯤꯡ ꯆꯤꯡꯁꯤꯟꯖꯒꯦ꯫ ꯑꯗꯨꯕꯨ ꯉꯁꯤꯒꯤ ꯑꯣꯏꯅ ꯁ꯭ꯇꯦꯠ ꯐꯣꯔꯁꯀꯤ ꯑꯣꯏꯅ ꯑꯩꯈꯣꯏꯒꯤ ꯁꯟꯖꯦꯟꯊꯣꯡꯗ ꯗ꯭ꯌꯨꯇꯤ ꯇꯥꯕꯤꯔꯤꯕ, ꯁꯤꯁꯤꯒꯤ ꯒꯦꯠꯇꯨꯒꯤ ꯈꯤꯇꯪ ꯆꯠꯈꯠꯂꯒ ꯗ꯭ꯌꯨꯇꯤ ꯇꯥꯕꯤꯔꯤꯕ ꯄꯨꯛꯅꯤꯡ ꯆꯤꯡꯁꯤꯟꯖꯒꯦ ꯑꯝꯇ꯫ ꯁꯛꯃꯥꯏꯗꯣ ꯑꯩꯈꯣꯏ ꯍꯧꯖꯤꯛ ꯃꯥꯏꯀꯩ ꯃꯥꯏꯀꯩꯁꯦ ꯌꯦꯡꯕꯤꯌꯣꯕ꯫ ꯁꯉꯥꯏꯊꯦꯟꯒꯤ ꯀꯩ ꯐꯤꯕꯝꯗ ꯂꯩꯔꯤ? ꯇꯥꯏꯔꯦꯝꯄꯣꯛꯄꯤ, ꯀꯧꯇ꯭ꯔꯨꯛ ꯀꯗꯥꯡꯕꯟ, ꯁꯤꯅꯥꯝꯀꯣꯟ, ꯆꯦꯟꯖꯝ ꯁꯤꯔꯥꯡ, ꯏꯊꯝ ꯃꯣꯏꯔꯥꯡ ꯄꯨꯔꯦꯟ, ꯇꯈꯦꯜꯂꯣꯡꯒꯤ ꯆꯤꯡ, ꯃꯊꯛꯇ ꯂꯩꯔꯤꯕ ꯃꯐꯝ ꯃꯐꯝꯒꯤ ꯁꯨꯒꯨꯅꯨꯒꯤ ꯀꯨꯝꯕꯤ ꯍꯥꯎꯇꯛꯀꯤ ꯐꯤꯕꯝꯁꯦ ꯌꯦꯡꯕꯤꯌꯣꯕ꯫ ꯗ꯭ꯌꯨꯇꯤ ꯇꯥꯔꯤꯕꯅꯦꯕ, ꯂꯦꯞꯄ ꯅꯥꯏꯗꯦ ꯗ꯭ꯌꯨꯇꯤ ꯇꯥꯔꯤꯕꯅꯦꯕ ꯀꯣ꯫ ꯏꯊꯝ ꯃꯣꯏꯔꯥꯡ ꯄꯨꯔꯦꯟꯒꯤ ꯑꯉꯥꯡꯁꯤꯡꯗꯨꯗ ꯀꯌꯥꯃꯨꯛ ꯌꯥꯝꯅ ꯋꯥꯅ ꯂꯩꯒꯦ ꯍꯥꯏꯕꯁꯦ ꯉꯁꯤ ꯁꯟꯖꯦꯟꯊꯣꯡꯒꯤ ꯁ꯭ꯇꯦꯠ ꯐꯣꯔꯁ ꯆꯠꯂꯨꯁꯣꯕ꯫ ꯑꯥꯔ ꯀꯦ ꯁꯟꯊꯣꯏꯕꯤꯀꯣ, ꯁꯦꯟꯇ꯭ꯔꯦꯜ ꯐꯣꯔꯁꯅ ꯑꯩꯅ ꯑꯩꯒꯤ ꯆꯠꯂꯤꯕ ꯂꯝꯕꯤ ꯃꯇꯦꯡ ꯄꯥꯡꯕ ꯑꯩꯅ ꯍꯥꯏꯈ꯭ꯔꯦꯕ꯫ ꯄꯤꯌꯥ ꯂꯥꯛꯅꯤꯡ ꯂꯥꯛꯆꯁꯅꯨ, ꯑꯩꯗꯤꯅꯦ ꯑꯗꯨ ꯃꯇꯦꯡ ꯄꯥꯡꯅꯦꯅ꯫ ꯖꯣꯟꯁꯤꯗꯅ ꯑꯩ ꯁꯦꯟꯇ꯭ꯔꯦꯜ ꯐꯣꯔꯁꯅ ꯐꯥꯈꯤꯕꯗ ꯑꯩ ꯑꯀꯤꯕ ꯂꯩꯇꯦꯕ꯫ ꯑꯩ ꯖꯦꯜ ꯆꯪꯉ ꯆꯪꯉꯦꯕ, ꯑꯗꯨꯕꯨ ꯃꯩꯇꯩ ꯁ꯭ꯇꯦꯠ ꯐꯣꯔꯁꯅ ꯐꯥꯔꯒ ꯁꯦꯟꯇ꯭ꯔꯦꯜ ꯐꯣꯔꯁꯇ ꯁꯤꯖꯤꯟꯅꯕ ꯁꯤꯟꯅꯕꯒꯤ ꯄꯣꯠꯇꯨꯗꯤꯅꯦ ꯑꯩꯈꯣꯏ ꯌꯥꯝ ꯏꯀꯥꯏꯅꯤꯡꯉꯥꯏꯅꯦꯕ꯫ ꯑꯩ ꯌꯥꯝ ꯏꯀꯥꯏꯅꯤꯡꯉꯥꯏꯅꯦꯕ꯫ ꯈꯪꯉꯕ? ꯑꯩ ꯌꯥꯝ ꯏꯀꯥꯏꯅꯤꯡꯉꯥꯏꯅꯦꯕ꯫ ꯁꯦꯟꯇ꯭ꯔꯦꯜ ꯐꯣꯔꯁꯅ ꯐꯥꯕꯗꯤ ꯐꯥꯖꯁꯅꯨ, ꯉꯝꯈꯩꯒꯤ ꯃꯇꯦꯡ ꯄꯥꯡꯕ ꯆꯠꯄꯗ ꯁꯥ ꯃꯔꯣꯏ ꯑꯣꯏꯒꯦꯔꯥ, ꯐꯗꯤꯒꯣꯝ ꯑꯣꯏꯒꯦꯔꯥ, ꯑꯩꯈꯣꯏ ꯑꯩꯒꯤ ꯆꯦꯛꯁꯤꯟꯖꯩꯀꯣ꯫ ꯑꯦꯕ꯭ꯔꯤꯊꯤꯡ ꯑꯩ ꯆꯦꯛꯁꯤꯟꯅ ꯑꯗꯨꯝ ꯆꯠꯆꯩꯕ꯫ ꯑꯗꯨꯕꯨ ꯁꯝꯇꯥꯏꯝꯁ, ꯌꯦꯁ, ꯀꯩꯁꯨ ꯀꯥꯏꯗꯦ꯫ ꯑꯩꯒꯤ ꯒꯥꯔꯤꯒꯤ ꯁꯤꯒꯤ ꯑꯃꯨꯕ ꯅꯞꯄ ꯈꯣꯠꯄ ꯑꯩꯈꯣꯏ ꯑꯗꯨꯝ ꯂꯧꯊꯣꯛꯆꯩꯀꯣ꯫ ꯑꯗꯨꯕꯨ ꯑꯩꯈꯣꯏ ꯑꯗꯨꯝ ꯂꯧꯊꯣꯛꯆꯩꯌꯦꯕ꯫ ꯑꯗꯨꯕꯨ ꯁꯝꯇꯥꯏꯝꯁ ꯃꯩꯇꯩ ꯃꯆꯥ ꯉꯥꯛꯇꯅꯦꯕ꯫ ꯑꯩ ꯉꯁꯤꯒꯤꯗꯤ ꯋꯥꯔꯧꯕꯤꯅꯣ, ꯑꯩ ꯁꯤꯒꯤ ꯑꯃꯨꯕꯁꯦ ꯑꯩ ꯍꯌꯦꯡ ꯁꯣꯏꯗꯅ ꯂꯧꯊꯣꯛꯆꯔꯒꯦ ꯍꯥꯏꯕꯗ ꯏꯪꯒꯤꯠ ꯑꯃ, ꯏꯔꯥꯡ ꯑꯃ ꯈꯪꯅꯕ ꯀꯩꯁꯨ ꯀꯥꯏꯗꯦꯕꯅ ꯈꯜꯂꯦꯕ꯫ ꯀꯩꯁꯨ ꯀꯥꯏꯗꯕ꯭ꯔꯥ ꯍꯥꯏꯅ ꯈꯜꯂꯦꯕ꯫ ꯁꯦꯡꯅ ꯁꯟꯖꯦꯟꯊꯣꯡꯗ ꯗ꯭ꯌꯨꯇꯤ ꯇꯥꯕꯤꯔꯦꯕ, ꯉꯁꯤ ꯅꯆꯟꯗ ꯇꯥꯔꯤꯕ ꯄꯤꯁꯦ ꯂꯦꯝꯅ ꯈꯛ ꯃꯥꯡꯗꯕ ꯑꯣꯏꯌꯣꯕ꯫ ꯄꯤꯌꯥ ꯂꯥꯛꯅꯤꯡꯉ ꯂꯥꯛꯆꯁꯅꯨ, ꯖꯣꯟ ꯆꯦꯇꯟꯅ ꯂꯥꯛꯅꯤꯡꯕ ꯂꯥꯛꯆꯁꯅꯨ, ꯑꯩꯈꯣꯏ ꯉꯝꯈꯩꯒꯤꯗꯃꯛꯇ ꯑꯩꯗꯤ ꯃꯇꯦꯡ ꯄꯥꯡꯕ ꯂꯦꯞꯄꯣꯏꯕ꯫ ꯑꯩ ꯉꯝꯈꯩꯒꯤꯗꯃꯛꯇ ꯑꯩ ꯃꯇꯦꯡ ꯄꯥꯡꯕ ꯁꯨꯡꯂꯦꯞ ꯂꯦꯞꯄꯣꯏ꯫ ꯅꯋꯥ ꯑꯝꯇ ꯂꯧꯗꯦ, ꯅꯋꯥ ꯑꯝꯇ ꯂꯧꯗꯦ꯫ ꯄꯥꯡꯅꯤꯡꯕ ꯃꯐꯝꯗ ꯄꯥꯡꯅꯤ, ꯄꯥꯡꯅꯤꯡꯕ ꯏꯆꯤꯟ ꯏꯅꯥꯎꯗ ꯄꯥꯡꯅꯤ, ꯄꯥꯡꯅꯤꯡꯕ ꯌꯨꯅꯤꯠꯇ ꯑꯩ ꯄꯥꯡꯅꯤꯕ꯫ ꯅꯋꯥ ꯂꯧꯗꯦꯕ ꯅꯈꯣꯏꯒꯤ ꯀꯃꯥꯏ, ꯅꯋꯥ ꯁꯨꯡꯂꯧ ꯂꯧꯗꯦꯕ꯫ ꯐꯥꯔꯦꯗꯅ ꯏꯊꯟꯗ ꯖꯦꯜ ꯆꯪꯖꯁꯅꯣꯕ꯫ ꯑꯗꯨꯕꯨ ꯁꯦꯟꯇ꯭ꯔꯦꯜ ꯐꯣꯔꯁꯅ ꯐꯥꯕꯗꯤ ꯑꯩ ꯀꯩꯁꯨ ꯀꯥꯏꯗꯦꯕ꯫ ꯑꯗꯨꯕꯨ ꯃꯩꯇꯩꯒꯤ ꯄꯨꯂꯤꯁ ꯑꯃꯅꯅꯦ ꯈꯪꯉꯕ, ꯌꯥꯝꯅ ꯍꯛꯆꯤꯟꯗꯅ ꯅꯣꯏ ꯀꯌꯥꯃꯨꯛ ꯌꯥꯝꯅ ꯂꯣꯟ, ꯅꯣꯏ ꯀꯌꯥꯃꯨꯛ ꯌꯥꯝ ꯅꯣꯏ, ꯑꯩ ꯄ꯭ꯔꯨꯐ ꯂꯩꯌꯦꯕ꯫ ꯑꯩꯒꯤ ꯃꯃꯥꯡꯗ ꯆꯠꯈꯤꯕ ꯒꯥꯔꯤ ꯑꯃꯅꯤꯒꯤ ꯄ꯭ꯔꯨꯐꯇꯤ ꯂꯩꯌꯦꯕ, ꯅꯣꯏ ꯂꯧꯊꯣꯛꯇꯦꯕ꯫ ꯑꯃꯨꯕꯁꯦ ꯅꯣꯏ ꯂꯧꯊꯣꯛꯇꯕꯒꯤ ꯑꯩꯉꯣꯟꯗ ꯄ꯭ꯔꯨꯐ ꯂꯩꯌꯦꯕ꯫ ꯍꯧꯔꯛꯀꯅꯣꯕ, ꯍꯧꯔꯛꯀꯅꯣꯕ, ꯑꯩꯗꯤ ꯄ꯭ꯔꯨꯐ ꯂꯩꯌꯦꯕ꯫ ꯈꯪꯉꯕ? ꯅꯣꯏ ꯀꯌꯥꯃꯨꯛ ꯌꯥꯝꯅ ꯑꯆꯨꯝꯕ ꯇꯧꯔꯒꯦ? ꯅꯣꯏ ꯀꯌꯥꯃꯨꯛ ꯌꯥꯝꯅ ꯃꯩꯇꯩ ꯄꯨꯂꯤꯁ ꯁ꯭ꯇꯦꯠ ꯐꯣꯔꯁ, ꯅꯣꯏ ꯀꯌꯥꯃꯨꯛ ꯌꯥꯝꯅ ꯀꯔꯞꯁꯟ ꯂꯩꯇꯣꯏꯒꯦ? ꯊꯕꯛ ꯆꯪꯕ ꯃꯇꯝꯗ ꯅꯣꯏ ꯄꯩꯁꯥ ꯄꯤꯔꯒ ꯆꯪꯉꯤ ꯆꯪꯗꯦ ꯂꯣꯏꯅ ꯈꯪꯅꯕ ꯋꯥꯐꯝ ꯉꯥꯛꯇꯅꯤ꯫ ꯍꯤꯡꯒꯣꯜ ꯌꯣꯜꯂꯒ ꯆꯪꯉꯤ ꯆꯪꯗꯦ ꯈꯪꯅꯕ ꯉꯥꯛꯇꯅꯤ꯫ ꯈꯪꯉꯕ? ꯃꯩꯇꯩ ꯃꯆꯥ ꯃꯣꯏꯗ ꯈꯤꯇꯪꯗꯣ ꯍꯧꯖꯤꯛ ꯀꯨꯀꯤ ꯑꯦꯌꯥꯔꯄꯣꯔꯠꯇ ꯂꯥꯛꯄ ꯂꯦꯞꯇ꯭ꯔꯤꯕ, ꯀꯨꯀꯤ ꯏꯊꯝ ꯃꯣꯏꯔꯥꯡꯄꯨꯔꯒꯤ ꯆꯤꯡꯗ ꯀꯨꯝꯊꯕ ꯂꯦꯞꯇ꯭ꯔꯤ, ꯀꯨꯀꯤ ꯁꯨꯒꯨꯅꯨ ꯀꯔꯤ ꯀꯔꯥ ꯂꯩꯔꯤꯕ ꯀꯨꯝꯕꯤ ꯍꯥꯎꯇꯛ ꯁꯨꯒꯨꯅꯨ ꯃꯣꯏ ꯑꯝꯇ ꯂꯦꯞꯇꯦꯕ꯫ ꯀꯧꯇ꯭ꯔꯨꯛ ꯀꯔꯥꯡꯃꯟ ꯃꯣꯏꯒꯤ ꯑꯦꯕ꯭ꯔꯤꯊꯤꯡ ꯀꯨꯀꯤ ꯈꯔꯁꯤ ꯆꯦꯟꯊꯣꯛꯑꯦ ꯍꯥꯏꯕ ꯋꯥꯅꯦꯕ, ꯃꯣꯏ ꯂꯩꯔꯤꯕ꯫ ꯑꯗꯨꯕꯨ ꯑꯩꯗꯤ ꯍꯥꯏꯈ꯭ꯔꯦꯕ, ꯊꯥ ꯊꯥ ꯈꯨꯗꯤꯡꯒꯤ ꯑꯩ ꯉꯝꯈꯩꯒꯤ ꯃꯇꯦꯡ ꯄꯥꯡꯕ ꯆꯠꯀꯅꯦꯅ꯫ ꯑꯩ ꯐꯥꯕꯗꯤ ꯁꯦꯟꯇ꯭ꯔꯦꯜ ꯐꯣꯔꯁꯅ ꯐꯥꯍꯧꯕ ꯀꯩꯁꯨ ꯀꯥꯏꯗꯦꯕ, ꯑꯩ ꯑꯀꯤꯕ ꯑꯝꯇ ꯂꯩꯇꯦꯕ꯫ ꯁꯦꯟꯇ꯭ꯔꯦꯜ ꯐꯣꯔꯁꯅ ꯐꯥꯕꯗ ꯑꯩ ꯑꯀꯤꯕ ꯑꯝꯇ ꯂꯩꯇꯦꯕ, ꯈꯪꯉꯕ? ꯈꯪꯉꯕ? ꯆꯦꯛ ꯇꯧꯕ ꯃꯇꯝꯗ, ꯑꯃ ꯑꯃ ꯇꯧꯕ ꯃꯇꯝꯗ, ꯄꯥꯡꯉꯣꯏꯕ ꯆꯠꯂꯤꯕ ꯈꯨꯗꯤꯡꯃꯛꯅꯦ, ꯏꯆꯤꯟꯅ ꯉꯝꯈꯩꯒꯤꯗꯃꯛꯇꯅꯦꯕ, ꯉꯝꯈꯩꯒꯤꯗꯃꯛꯇꯅꯦꯕ꯫ ꯅꯣꯏ ꯑꯉꯥꯡꯁꯤꯡꯗꯣ ꯌꯦꯡꯉꯨꯆꯣꯕ, ꯑꯉꯥꯡꯁꯤꯡꯗꯣ ꯂꯩꯔꯤꯗꯨꯅꯦ ꯈꯪꯕ꯭ꯔꯥ? ꯅꯨꯡꯉꯥꯏꯇꯦꯕ ꯑꯩꯈꯣꯏꯗꯤ꯫ ꯆꯤꯡꯗꯨꯗ ꯃꯣꯏ ꯃꯌꯨꯝ ꯍꯜꯂꯛꯄ ꯅꯠꯇꯦ ꯍꯥꯏꯕ ꯑꯉꯥꯡꯁꯤꯡꯗꯣ꯫ ꯃꯌꯨꯝꯗ ꯂꯥꯛꯄ ꯅꯠꯇꯦ ꯍꯥꯏꯕꯅꯤ꯫ ꯃꯣꯏꯗꯤ ꯄꯤꯌꯥ ꯂꯥꯛꯅꯤꯡ ꯂꯥꯛꯆꯁꯅꯨ, ꯖꯣꯟ ꯆꯦꯇꯟꯅ ꯂꯥꯛꯅꯤꯡ ꯂꯥꯛꯆꯁꯅꯨ, ꯇꯃꯣꯏ ꯁꯦꯡꯅ ꯉꯝꯈꯩꯒꯤꯗꯃꯛꯇ ꯗ꯭ꯌꯨꯇꯤ ꯇꯥꯔꯒ ꯂꯩꯖꯕ ꯑꯉꯥꯡꯅꯦꯕ꯫ ꯃꯈꯣꯏꯒꯤ ꯑꯋꯥꯠ ꯑꯄꯥ ꯑꯃ ꯇꯧꯕ ꯃꯇꯝꯗ, ꯃꯁꯤ ꯑꯩꯈꯣꯏꯅ ꯆꯠꯂꯛꯄ ꯃꯇꯝꯗ ꯗꯤꯇꯦꯟ ꯇꯧꯕ ꯍꯥꯏꯕꯁꯦ ꯂꯩꯄꯥꯛ ꯃꯆꯥ ꯇꯥꯗꯦꯕ꯫ ꯃꯩꯇꯩ ꯃꯆꯥ ꯑꯃ ꯑꯣꯏꯅ ꯍꯥꯏꯔꯝꯒꯦꯕ, ꯈꯪꯉꯕ? ꯅꯣꯏ ꯀꯌꯥꯃꯨꯛ ꯌꯥꯝꯅ ꯅꯔꯝꯆꯠ ꯆꯨꯝꯕꯅꯣ? ꯅꯣꯏ ꯀꯌꯥꯃꯨꯛ ꯌꯥꯝꯅ ꯀꯔꯞꯁꯟ ꯌꯥꯎꯗꯕꯅꯣ? ꯈꯤꯇꯪꯗꯁꯨ ꯌꯦꯡꯅꯧ ꯍꯥꯏꯕ, ꯏꯪꯒꯤꯠ ꯑꯃ, ꯏꯔꯥꯡ ꯑꯃ ꯈꯪꯅꯧ ꯍꯥꯏꯕꯅꯤꯗ꯫ ꯁꯦꯟꯇ꯭ꯔꯦꯜ ꯐꯣꯔꯁ, ꯑꯦꯕ꯭ꯔꯤ ꯃꯣꯏꯒꯤ ꯃꯣꯏ ꯃꯄꯥꯟꯒꯤ ꯐꯣꯔꯁꯇꯣ ꯀꯣꯏꯁꯜꯂꯒ ꯂꯩ ꯇꯥꯔꯗꯤ, "ꯑꯦ, ꯏꯌꯥꯝꯕ, ꯀꯩꯅꯣꯝꯇꯪ ꯌꯦꯡꯕꯤꯕ ꯌꯥꯔꯣꯏꯗ꯭ꯔꯥ? ꯑꯩ ꯍꯌꯦꯡ ꯂꯧꯊꯣꯛꯆꯔꯒꯦ ꯈꯣꯠꯆꯔꯒꯦ" ꯍꯥꯏꯕꯗ ꯌꯦꯡꯕꯤꯕ ꯌꯥꯏ ꯍꯥꯏꯕꯅꯦꯕ꯫ ꯅꯈꯣꯏ ꯌꯦꯡꯕꯤꯕ ꯌꯥꯏ ꯍꯥꯏꯕꯅꯦꯕ꯫ ꯑꯩ ꯅꯨꯄꯥꯒ ꯎꯅꯔꯨꯕ ꯅꯠꯇꯦ, ꯑꯩ ꯅꯨꯄꯥꯒꯅꯦ ꯇꯨꯃꯤꯟꯅꯔꯨꯕ ꯆꯠꯄ ꯅꯠꯇꯦꯕ꯫ ꯈꯪꯉꯕ? ꯈꯪꯉꯕ? ꯁꯦꯟꯇ꯭ꯔꯦꯜ ꯐꯣꯔꯁꯅ ꯐꯥꯕꯗ ꯑꯩ ꯀꯩꯁꯨ ꯎꯄꯥꯏ ꯂꯩꯇꯦ꯫ ꯁꯦꯟꯇ꯭ꯔꯦꯜ ꯐꯣꯔꯁꯅ ꯗꯥꯏꯔꯦꯛ ꯐꯥꯕꯗ꯫ ꯇꯧꯕꯇꯕꯨ ꯃꯩꯇꯩ ꯑꯃꯅꯅꯦ, ꯃꯩꯇꯩꯒꯤ ꯐꯣꯔꯁ ꯑꯃꯅꯒ ꯑꯩꯁꯦ ꯐꯥꯔꯒ ꯅꯣꯏꯅ ꯁꯦꯟꯇ꯭ꯔꯦꯜ ꯐꯣꯔꯁ ꯑꯩ ꯗꯤꯇꯦꯟ ꯇꯧꯍꯟꯕꯒꯤ ꯋꯦ ꯑꯃ ꯂꯥꯛꯄꯗꯨꯗꯤ ꯌꯥꯝ ꯊꯤ ꯅꯨꯡꯉꯥꯏꯇꯦꯕ꯫ ꯌꯥꯝ ꯊꯤꯅ ꯅꯨꯡꯉꯥꯏꯇꯦꯕꯀꯣ꯫ ꯑꯗꯨꯕꯨ ꯅꯋꯥ ꯂꯧꯗꯦ, ꯗꯔꯀꯥꯔ ꯑꯣꯏꯗꯦ꯫ ꯑꯩꯈꯣꯏꯗꯤꯅꯦ ꯏꯔꯝꯗꯝꯒꯤꯗꯃꯛꯇꯅꯦ ꯀꯅꯥꯃꯠꯇꯅ ꯏꯟꯖꯜꯂꯒ ꯆꯠꯄꯁꯨ ꯅꯠꯇꯦ꯫ ꯏꯔꯝꯗꯝꯒꯤꯗꯃꯛꯇ, ꯉꯝꯈꯩꯒꯤꯗꯃꯛꯇ ꯈꯨꯟ ꯉꯥꯛꯄ, ꯃꯇꯦꯡ ꯄꯥꯡꯕ ꯆꯠꯄꯁꯦ ꯀꯅꯥꯒꯨꯝꯕ ꯀꯅꯥꯒꯨꯝꯕꯅ ꯏꯟꯖꯜꯂꯛꯄ ꯅꯠꯇꯦ ꯍꯥꯏꯕꯁꯦ ꯑꯩ ꯍꯥꯏꯔꯝꯒꯦꯕ, ꯈꯪꯉꯕ? ꯗꯣꯜ ꯆꯨꯝꯃꯤ ꯆꯨꯝꯗꯦ ꯑꯩꯅ ꯍꯥꯏꯁꯦ, ꯌꯥꯅꯤꯡ ꯌꯥꯅꯤꯡꯗꯦ ꯍꯥꯏꯔꯣ꯫ ꯍꯧꯖꯤꯛ ꯈꯨꯟ ꯉꯥꯛꯄꯗꯤ ꯂꯩꯔꯤꯕꯅꯦꯕ꯫ ꯄꯤꯌꯥ ꯂꯥꯛꯇꯨꯅ ꯉꯁꯤ ꯑꯔꯥꯝꯕꯥꯏ ꯇꯦꯡꯒꯣꯜ ꯃꯌꯨꯝꯗ ꯍꯜꯂꯛꯇꯕ ꯃꯌꯥꯝ ꯌꯥꯎꯔꯤꯁꯤꯗꯤ꯫ ꯃꯣꯏ ꯖꯣ ꯖꯤꯠꯇꯅ ꯗꯔꯀꯥꯔ ꯑꯣꯏꯗꯦꯕ꯫ ꯏꯊꯪ ꯃꯣꯏꯔꯥꯡ ꯄꯨꯂꯤꯁꯅ ꯀꯅꯥꯅ ꯉꯥꯛꯏ ꯌꯦꯡꯉꯣ, ꯐꯧ ꯁꯀꯥꯏ ꯈꯥꯏꯗ ꯀꯅꯥꯅ ꯉꯥꯛꯏꯒꯦ ꯌꯦꯡꯉꯣ꯫ ꯃꯅꯨꯡ ꯀꯨꯝꯕꯤ ꯍꯥꯎꯇ ꯀꯔꯤ ꯀꯔꯥ ꯂꯩꯔꯤꯕ ꯈꯥꯃꯦꯟꯂꯣꯛ ꯁꯥꯟꯇꯤꯄꯨꯔ ꯄꯨꯈꯥꯎꯒꯤ ꯆꯤꯡ ꯀꯅꯥꯅ ꯉꯥꯛꯏꯒꯦ ꯌꯦꯡꯉꯣ꯫ ꯉꯥꯛꯏꯒꯦ ꯌꯦꯡꯉꯣ꯫ ꯇꯥꯏꯔꯦꯡꯄꯣꯛꯄꯤ ꯁꯉꯥꯏꯊꯦꯟ ꯀꯅꯥꯅ ꯅꯨꯡꯇꯤꯒꯤ ꯗ꯭ꯌꯨꯇꯤ ꯇꯥꯔꯤꯕꯅꯤ ꯃꯈꯣꯏ, ꯈꯪꯉꯕ? ꯃꯗꯨ ꯅꯣꯏꯅ ꯀꯩ ꯈꯪꯗꯣꯏꯅꯣꯕ? ꯅꯣꯏꯅ ꯈꯜꯂꯤꯁꯦ ꯄꯤꯌꯥ ꯂꯥꯛꯇ꯭ꯔꯕꯅꯤ, ꯁꯔꯀꯥꯔꯒꯤ ꯊꯤꯕꯣꯡ ꯃꯤꯇꯝꯕ ꯊꯤꯕꯨꯗ꯭ꯔꯨ ꯃꯌꯥꯝꯗꯨꯒꯤ ꯗ꯭ꯔꯃꯥ ꯇꯧꯕꯗꯨꯗ ꯅꯣꯏꯅ ꯀꯩꯅꯣ ꯇꯧꯔꯤꯗꯣ ꯀꯩꯒꯤꯅꯣꯕ? ꯂꯥꯟꯗꯤ ꯑꯆꯧꯕ ꯋꯥꯠꯂꯤꯕ, ꯂꯥꯟ ꯑꯆꯧꯕ ꯂꯩꯔꯤꯕ, ꯂꯥꯟ ꯑꯆꯧꯕꯗꯤ ꯂꯩꯔꯤ ꯍꯥꯏꯕꯁꯦ ꯅꯣꯏ ꯈꯪꯉꯣꯕ, ꯈꯪꯉꯕ? ꯗ꯭ꯌꯨꯇꯤꯗꯣ ꯇꯥꯔꯤꯕꯅꯦꯕ꯫ ꯑꯉꯥꯡꯁꯤꯡꯗꯣ ꯗ꯭ꯌꯨꯇꯤ ꯇꯥꯔꯤꯕꯒꯤ ꯑꯋꯥꯠ ꯑꯄꯥ ꯇꯧꯕꯁꯨ ꯑꯩꯈꯣꯏꯁꯨ ꯑꯌꯨꯛꯇꯨ ꯊꯕꯛꯇꯣ ꯆꯤꯟꯕꯅꯤꯅ ꯃꯤꯀꯨꯞ ꯃꯥꯀꯨꯞ ꯌꯦꯡꯉꯒ ꯆꯠꯆꯔꯤꯅꯦ ꯍꯥꯏꯕꯅꯤꯗ꯫ ꯊꯋꯥꯏ ꯈꯨꯕꯥꯛ ꯇꯥꯕ꯫ ꯀꯔꯤꯒꯨꯝꯕ ꯑꯩꯅ ꯆꯠꯂꯗꯤ ꯑꯩ ꯐꯥꯔꯒꯗꯤ ꯑꯩ ꯂꯣꯏꯔꯦꯕ꯫ ꯏꯆꯟ ꯊꯣꯏꯕꯤ ꯏꯖꯠ ꯂꯣꯏꯗꯣꯏꯅꯦꯕ꯫ ꯗꯔꯀꯥꯔ ꯑꯣꯏꯗꯦꯕ꯫ ꯉꯝꯈꯩꯒꯤꯗꯃꯛꯇ, ꯏꯕꯨꯡ ꯏꯄ꯭ꯋꯥꯒꯤꯗꯃꯛꯇ, ꯁꯥ ꯃꯔꯣꯏꯒꯤꯗꯃꯛꯇ, ꯐꯗꯤꯒꯣꯝ ꯃꯔꯨꯒꯤꯗꯃꯛꯇ ꯐꯥꯕꯗꯨꯗꯤ, ꯐꯗꯤꯒꯣꯝ ꯁꯥ ꯃꯔꯣꯏ ꯆꯥꯅ ꯊꯛꯅꯕ ꯍꯋꯥꯏ ꯆꯦꯡꯋꯥꯏꯒꯤꯗꯃꯛꯇ ꯐꯥꯕꯗꯨꯗꯤ ꯗꯔꯀꯥꯔ ꯑꯣꯏꯗꯦꯕ꯫ ꯑꯩ ꯐꯩꯖꯣꯝ ꯊꯣꯛꯑꯒ ꯑꯩ ꯖꯦꯜ ꯆꯪꯉꯁꯨ ꯉꯝꯅꯤꯕ, ꯗꯔꯀꯥꯔ ꯑꯣꯏꯗꯦꯕ, ꯈꯪꯉꯕ? ꯅꯣꯏ ꯀꯌꯥꯃꯨꯛ ꯌꯥꯝꯅ ꯆꯨꯝꯃ ꯈꯤꯇꯪꯗꯁꯨ ꯌꯦꯡꯅꯁꯦ ꯍꯥꯏꯕꯅꯦꯕ꯫ ꯑꯗꯨꯒ ꯅꯈꯣꯏꯅ ꯀꯌꯥꯃꯨꯛ ꯑꯃꯨꯕ ꯂꯧꯊꯣꯛꯄꯒꯤ ꯃꯇꯥꯡꯗ ꯅꯣꯏ ꯀꯌꯥꯃꯨꯛ ꯌꯥꯝꯅ ꯂꯣꯏꯅꯃꯛ 100%ꯅꯦ ꯑꯃꯨꯕ ꯂꯧꯊꯣꯛꯑꯦ ꯀꯥꯏ ꯍꯥꯏꯕꯗꯨꯀꯣ, ꯅꯉꯛ ꯀꯦꯟꯒꯗꯕ ꯋꯥꯏꯅꯦ ꯍꯥꯏꯔꯝꯒꯦ꯫ ꯅꯕ꯭ꯔꯦꯕ ꯑꯩꯉꯣꯟꯗ ꯄ꯭ꯔꯨꯐ ꯄꯤꯗꯣꯛꯑ ꯂꯩ, ꯈꯪꯉꯕ? ꯍꯧꯔꯛꯀꯅꯨ, ꯈꯪꯉꯕ, ꯏꯆꯟ ꯊꯣꯏꯕꯤꯗꯗꯤ꯫ ꯑꯗꯨꯕꯨ ꯀꯩ ꯀꯥꯟꯅꯗꯣꯏꯅꯣ ꯑꯩꯅ ꯅꯈꯣꯏ ꯆꯩꯔꯒ? ꯅꯣꯏ ꯃꯩꯇꯩꯅꯦ꯫ ꯏꯅꯦ, ꯑꯩꯅ ꯉꯁꯤ ꯆꯤꯐ ꯃꯤꯅꯤꯁꯇꯔ ꯄꯥꯎꯝ ꯕꯤꯔꯦꯟ, ꯄꯥꯎꯝ ꯏꯕꯣꯕꯤ, ꯀꯪꯒ꯭ꯔꯦꯁ, BJP MLA ꯆꯩꯔꯒ ꯀꯩꯝꯇ ꯀꯥꯟꯅꯕ ꯂꯩꯇꯦꯕ, ꯈꯪꯉꯕ? ꯅꯣꯏ ꯂꯣꯏꯅꯃꯛ ꯃꯩꯇꯩꯅꯦꯕ꯫ ꯋꯥꯟ ꯗꯦ ꯅꯣꯏ ꯇꯨꯝꯈꯤꯅꯦꯕ, ꯈꯪꯉꯕ? ꯅꯣꯏ ꯇꯨꯡꯒꯤꯅꯦꯕ, ꯇꯨꯡꯒꯤꯅꯦꯕ, ꯃꯤꯅꯥꯏ ꯑꯣꯏꯕ ꯅꯠꯇꯅꯅꯦ ꯎꯄꯥꯏ ꯂꯩꯔꯣꯏꯕ ꯁꯤꯒꯤꯁꯦ, ꯈꯪꯕ꯭ꯔꯥ? ꯐꯦꯕ꯭ꯔꯨꯋꯥꯔꯤꯒꯤ ꯇꯥꯔꯤꯛ ꯃꯇꯨꯡ ꯐꯦꯕ꯭ꯔꯨꯋꯥꯔꯤꯗꯅꯦ president rule official, PR official ꯊꯣꯛꯑꯅꯤ, ꯊꯥ 6 6 ꯁꯥꯡꯗꯣꯛꯑꯅꯤ꯫ ꯍꯧꯖꯤꯛ ꯆꯤꯐ ꯃꯤꯅꯤꯁꯇꯔ ꯃꯨꯟꯅꯕꯒꯤꯗꯃꯛꯇ ꯄꯩꯁꯥ ꯄꯤꯕ ꯄꯤꯗꯕ꯭ꯔꯥ ꯑꯩꯈꯣꯏ ꯈꯪꯗꯦ꯫ ꯁꯦꯟꯇꯔꯗ ꯃꯣꯏ ꯄꯩꯁꯥ ꯆꯤꯐ ꯃꯤꯅꯤꯁꯇꯔ ꯃꯨꯟꯅꯕꯒꯤ ꯉꯝꯈꯩꯒꯤꯗꯃꯛꯇꯗꯤ ꯀꯅꯥꯝꯇ ꯃꯇꯦꯡ ꯄꯥꯡꯅꯗ꯭ꯔꯦ꯫ ꯑꯗꯨꯒ ꯀꯩꯗꯧꯏ? ꯆꯤꯐ ꯃꯤꯅꯤꯁꯇꯔ ꯐꯝ ꯃꯨꯟꯅꯕꯒꯤꯗꯨꯗꯤ ꯄꯩꯁꯥ ꯄꯤꯔꯝꯕ ꯌꯥꯏ, ꯄꯤꯔꯝꯗꯕ ꯌꯥꯏ, ꯑꯩꯈꯣꯏ ꯈꯪꯗꯦ ꯀꯣ꯫ ꯅꯣꯝꯅꯝꯕ ꯆꯤꯐ ꯃꯤꯅꯤꯁꯇꯔ ꯂꯣꯏꯅꯃꯛ ꯄꯥꯝꯕꯒꯤ ꯈꯟꯅꯕ ꯗ꯭ꯔꯃꯥ ꯑꯃ ꯇꯧ ꯂꯩꯈ꯭ꯔꯦ꯫ ꯍꯧꯖꯤꯛ ꯀꯨꯀꯤꯅ ꯀꯔꯤ ꯂꯥꯂꯣꯡ ꯁꯤꯜꯂꯦ ꯍꯥꯏꯕꯁꯦ, ꯍꯣꯁꯄꯤꯇꯥꯜ ꯁꯥꯒꯠꯅꯕ, ꯌꯨꯅꯤꯚꯔꯁꯤꯇꯤ ꯁꯥꯒꯠꯅꯕ ꯃꯇꯨꯡꯗ ꯃꯈꯣꯏꯒꯤ ꯑꯣꯏꯕ ꯇꯣꯉꯥꯟꯕ ꯏꯟꯇ꯭ꯔꯤꯒꯤ ꯇꯦꯔꯤꯇꯣꯔꯤꯒꯤꯗꯃꯛꯇ ꯃꯈꯣꯏꯒꯤ ꯑꯣꯏꯕ ꯐꯦꯟꯁꯤꯡꯒꯤꯗꯃꯛꯇ ꯃꯈꯣꯏꯒꯤ ꯀꯩ ꯄ꯭ꯂꯥꯟ ꯂꯩꯕ ꯑꯩꯈꯣꯏ ꯈꯪꯗꯦ꯫ ꯌꯦꯡꯉꯣꯕ, ꯑꯩꯅ ꯍꯥꯏꯁꯦ ꯀꯌꯥꯃꯨꯛ ꯌꯥꯝꯅ ꯆꯨꯝꯒꯦ ꯑꯃꯗꯤ ꯂꯥꯟꯒꯦ ꯍꯥꯏꯕꯗꯣ ꯃꯌꯥꯝ ꯅꯩꯅꯕꯤꯌꯣ, ꯂꯥꯏꯚ ꯁꯤꯌꯔ ꯇꯧꯕꯤꯌꯣꯕ꯫ ꯈꯪꯉꯕ? ꯁꯪꯃꯥꯏꯗꯣ ꯈꯤꯇꯪ ꯈꯤꯇꯪ ꯑꯩꯅ ꯍꯦꯛꯇ ꯇꯧꯔꯦ, ꯑꯗꯨ ꯈꯤꯇꯪ ꯀꯗꯥꯏ ꯆꯠꯂꯨꯕꯅꯣ ꯍꯥꯏꯕꯗꯗꯤ ꯏꯪꯒꯤꯠ ꯑꯃ ꯄꯤꯔꯒꯗꯤ ꯈꯪꯉꯣ ꯍꯥꯏꯕꯅꯤꯗ꯫ ꯏꯪꯒꯤꯠ ꯑꯃ ꯈꯪꯕꯗꯣ ꯑꯩꯈꯣꯏꯗꯤ ꯍꯧꯖꯤꯛ ꯂꯣꯟ ꯀꯨꯀꯤꯅ ꯍꯧꯖꯤꯛ ꯅꯣꯡꯃꯩ ꯀꯥꯞꯄꯗꯤ ꯕꯨꯗꯨ ꯕꯨꯗꯨ ꯇꯧꯔꯒꯗꯤ ꯃꯣꯏꯁꯤ ꯂꯩꯔꯤꯕ PR centre force ꯀꯩꯗꯧꯍꯟꯗꯣꯏꯅꯣ? ꯀꯩꯗꯧꯗꯣꯏꯅꯣ ꯃꯣꯏ? ꯃꯣꯏ ꯀꯩꯗꯧꯗꯣꯏꯅꯣ? ꯑꯩꯈꯣꯏ ꯐꯥꯅꯤꯕ꯫ ꯆꯤꯡꯗꯩ ꯀꯨꯀꯤ ꯀꯥꯞꯊꯔꯒ ꯑꯩꯈꯣꯏꯗ ꯑꯣꯄꯔꯦꯁꯟ ꯆꯠꯊꯅꯤꯕ꯫ ꯁꯤ ꯈꯪꯉ ꯂꯩꯕ ꯋꯥꯐꯝ ꯅꯠꯇ꯭ꯔꯣ? ꯑꯩ ꯄꯦꯟꯗꯦꯕ꯫ ꯃꯌꯥꯝ, ꯑꯩ ꯍꯥꯏꯒꯦꯀꯣ, ꯃꯣꯇꯤꯂꯥꯜ, ꯑꯩ ꯁꯦꯟꯇ꯭ꯔꯦꯜ ꯐꯣꯔꯁꯅ ꯐꯥꯔꯒ ꯖꯦꯜ ꯆꯪꯉꯤꯕꯗꯨꯗꯤ ꯀꯩꯁꯨ ꯀꯥꯏꯗꯦꯕ꯫ ꯃꯅꯤꯄꯨꯔꯒꯤ MLA ꯇꯥꯕꯤꯌꯣꯕ, ꯃꯅꯤꯄꯨꯔꯒꯤ ꯃꯟꯇ꯭ꯔꯤ ꯂꯣꯏꯅꯃꯛ, BJPꯒꯤ ꯃꯟꯇ꯭ꯔꯤ ꯄꯥꯕꯨꯡ ꯕꯤꯔꯦꯟꯗ ꯌꯧꯔꯒ, ꯀꯥ ꯈꯦꯝꯆꯥꯟ, ꯀꯥ ꯕꯤꯁ꯭ꯋꯖꯤꯠ, ꯀꯥ ꯁꯩꯇꯕ꯭ꯔꯇ ꯂꯣꯏꯅꯃꯛ ꯇꯥꯕꯤꯌꯨ, ꯀꯥ ꯒꯣꯕꯤꯟꯗꯥꯁ ꯇꯥꯕꯤꯌꯨ, ꯀꯥ ꯃꯣꯏꯔꯥꯡ ꯁꯥꯟꯇꯤ ꯇꯥꯕꯤꯌꯨ, ꯀꯥ ꯁꯨꯁꯤꯜ ꯂꯣꯏꯅꯃꯛ ꯇꯥꯕꯤꯌꯣꯕ꯫ ꯀꯪꯒ꯭ꯔꯦꯁꯀꯤ ꯑꯣꯏꯔꯣ, ꯀꯀꯥ ꯃꯦꯘꯆꯟꯗ꯭ꯔ, ꯄꯥꯕꯨꯡ ꯏꯕꯣꯕꯤ ꯇꯥꯕꯤꯌꯣꯕ꯫ ꯅꯆꯥ ꯑꯥꯔ.ꯀꯦ. ꯏꯆꯟꯊꯣꯏꯕꯤꯁꯦ ꯁꯦꯟꯇ꯭ꯔꯦꯜ ꯐꯣꯔꯁꯅ ꯐꯥꯈꯤꯕꯗꯅꯦ, ꯑꯩ ꯑꯀꯤꯕ ꯑꯝꯇ ꯂꯩꯇꯦꯕ, ꯈꯪꯉꯕ? ꯑꯗꯨꯕꯨ ꯑꯩꯒꯤ ꯏꯔꯤ ꯏꯆꯥ ꯏ ꯃꯁꯦꯟꯅꯒꯅꯦ, ꯈꯪꯉꯕ? ꯏꯪꯒꯤꯠ ꯑꯃ ꯏꯔꯥꯡ ꯈꯪꯉꯛꯇꯕꯁꯤꯗꯤ ꯅꯆꯥ ꯊꯃꯣꯏ ꯌꯥꯝꯅ ꯀꯥꯏꯌꯦꯕ꯫ ꯍꯣꯝ ꯗꯤꯄꯥꯔꯠꯃꯦꯟ ꯅꯈꯣꯏꯁꯨ ꯇꯥꯕꯤꯌꯣꯕ꯫ ꯅꯈꯣꯏ ꯀꯌꯥꯃꯨꯛ ꯌꯥꯝꯅ ꯆꯨꯝꯃꯒꯦꯕ? ꯅꯈꯣꯏ ꯀꯌꯥꯃꯨꯛ ꯌꯥꯝꯅ ꯀꯔꯞꯁꯟ ꯂꯩꯇ꯭ꯔꯒꯦꯕ? ꯅꯣꯏ ꯃꯨꯟꯅ ꯏꯪꯒꯤꯠ ꯑꯃ ꯏꯔꯥꯡ ꯑꯃ ꯄꯤꯕ ꯃꯇꯝꯗꯗꯤ ꯈꯪꯒꯗꯕꯅꯦ꯫ ꯑꯦ, ꯏꯆꯟꯊꯣꯏ ꯀꯗꯥꯏꯗ ꯆꯠꯂꯤ ꯍꯥꯏꯕꯗꯣ ꯍꯪꯕꯤꯌꯨ ꯍꯥꯏꯕꯅꯤꯗ꯫ ꯀꯗꯥꯏꯗ ꯆꯠꯂꯤ ꯍꯥꯏꯕꯗꯣ ꯍꯪꯕꯤꯌꯣꯕ, ꯈꯪꯉꯕ? ꯑꯩꯈꯣꯏ ꯅꯨꯄꯥꯕꯨ ꯐꯝꯃꯨꯕ ꯅꯠꯇꯦꯕ꯫ ꯑꯩꯈꯣꯏ ꯔꯦꯁꯇꯨꯔꯦꯟꯗ ꯆꯪꯉꯨꯕ ꯅꯠꯇꯦ, ꯁꯦꯛꯁ ꯇꯧꯔꯨꯕ ꯅꯠꯇꯦꯕ, ꯈꯪꯉꯕ? ꯃꯟꯇ꯭ꯔꯤ ꯑꯃ ꯅꯠꯇ꯭ꯔꯒ MLA ꯑꯃꯗ ꯅꯠꯇ꯭ꯔꯒ XYZ ꯑꯃꯗ ꯌꯥꯝꯅ ꯀꯥ ꯍꯦꯟꯕ ꯑꯃ, ꯋꯥꯠꯑꯦꯕꯔ XYZ ꯑꯣꯏꯒꯦꯔꯥ, ꯈꯣꯡꯇꯦꯛ ꯃꯤꯇꯥꯡ ꯑꯣꯏꯒꯦꯔꯥ, ꯄꯤꯌꯣꯟꯗꯒꯤ ꯍꯧꯔꯒ ꯃꯟꯇ꯭ꯔꯤ ꯑꯃꯗ ꯐꯃꯨꯡꯗꯨꯗ ꯍꯛꯆꯥꯡ ꯀꯠꯂꯨꯕ ꯅꯠꯇꯦꯕ꯫ ꯑꯗꯨꯕꯨ ꯅꯣꯏꯅ ꯀꯥꯎꯔꯣꯏꯗꯕꯁꯦ, ꯃꯩꯇꯩ ꯃꯆꯥꯅ ꯑꯔꯥꯝꯕꯥꯏ ꯇꯦꯡꯒꯣꯜ ꯏꯕꯨꯡ ꯏꯄ꯭ꯋꯥꯗꯅꯦ ꯈꯨꯟ ꯉꯥꯛꯄꯁꯦ ꯃꯈꯣꯏ ꯑꯗꯨꯝ ꯉꯥꯛꯏ ꯍꯥꯏꯕꯁꯦ ꯀꯥꯎꯒꯅꯨ꯫ ꯃꯩꯇꯩ ꯏꯆꯤꯟ ꯏꯅꯥꯎꯗꯅꯦ ꯈꯨꯟ ꯉꯥꯛꯏ ꯍꯥꯏꯕꯁꯦ ꯀꯥꯎꯕꯤꯒꯅꯣꯕ꯫ ꯁꯤꯃꯇꯪ ꯍꯥꯏꯖꯔꯝꯒꯦꯕ꯫ ꯃꯈꯣꯏꯒꯤ ꯃꯇꯦꯡ ꯀꯅꯥ? ꯅꯨꯡꯉꯥꯏꯇꯦꯕ ꯑꯩꯈꯣꯏꯗꯤꯀꯣ꯫ ꯍꯧꯖꯤꯛꯇꯤ ꯁꯥ ꯃꯔꯣꯏ ꯑꯣꯏꯔꯣ, ꯐꯗꯤꯒꯣꯝ ꯑꯣꯏꯔꯣ, ꯇꯨꯡꯁꯤꯟꯕ ꯃꯇꯝꯅꯦꯕ꯫ ꯑꯗꯨꯕꯨ ꯃꯩꯇꯩ ꯃꯆꯥ ꯑꯃꯅ ꯃꯩꯇꯩ ꯑꯃ ꯗꯤꯇꯦꯟ ꯇꯧꯔꯒ, ꯑꯗꯨꯁꯨ ꯈꯤꯇꯪ ꯏꯪꯒꯤꯠ ꯑꯃ, ꯏꯔꯥꯡ ꯑꯃ ꯈꯪꯗꯕꯗꯣ꯫ ꯑꯩꯒꯤꯗꯤ ꯍꯥꯏꯈ꯭ꯔꯦ, ꯏꯆꯟ ꯊꯣꯏꯕꯤꯒꯤ ꯑꯣꯏꯅꯗꯤꯀꯣ, ꯑꯩ ꯊꯥ ꯊꯥ ꯈꯨꯗꯤꯡ ꯉꯝꯈꯩꯒꯤꯗꯃꯛꯇ ꯃꯇꯦꯡ ꯄꯥꯡꯅꯤ, ꯉꯝꯖꯕ ꯂꯦꯕꯦꯜꯗ ꯃꯇꯦꯡ ꯄꯥꯡꯒꯅꯤꯅ ꯍꯥꯏꯌꯦꯕ, ꯈꯪꯉꯕ? ꯑꯗꯣ ꯅꯦꯍꯥ, ꯆꯨꯝꯃꯤꯀꯣ ꯑꯩꯅ ꯍꯥꯏꯁꯦ? ꯆꯨꯝꯃꯤꯀꯣ? ꯑꯃꯨꯕꯁꯦ ꯂꯧꯊꯣꯛꯀꯦꯕ, ꯀꯩꯁꯨ ꯀꯥꯏꯗꯦꯕ꯫ ꯑꯩ ꯂꯣꯏꯅꯃꯛ ꯂꯧꯊꯣꯛꯑꯦꯕ꯫ ꯑꯩꯅ ꯍꯥꯏꯕꯗꯤ ꯑꯩ ꯏꯪꯒꯤꯠ ꯑꯃ ꯄꯤꯌꯦꯕ, ꯍꯌꯦꯡꯇꯪ ꯂꯧꯊꯣꯛꯆꯔꯒꯦ, ꯉꯥꯛꯇꯪ ꯉꯥꯏꯕꯤꯌꯣꯅ꯫ ꯑꯗꯣ ꯑꯗꯨꯐꯥꯎ ꯂꯧꯊꯣꯛꯈ꯭ꯔꯕꯅꯤꯅ ꯑꯩꯈꯣꯏꯒꯤ ꯆꯠꯀꯗꯕ ꯗꯦꯁꯇꯤꯅꯦꯁꯟꯗꯨꯗꯤ ꯑꯩꯈꯣꯏꯗꯤ ꯌꯥꯝ ꯋꯥꯖꯩꯌꯦꯕ, ꯆꯦꯛ ꯃꯐꯝ ꯈꯨꯗꯤꯡꯃꯛꯀꯤ ꯁꯦꯟꯇ꯭ꯔꯦꯜ ꯐꯣꯔꯁꯁꯨ ꯂꯩꯕꯅꯤꯅ꯫ ꯆꯨꯝꯃꯤꯀꯣ ꯑꯩꯅ ꯍꯥꯏꯁꯦ? ꯈꯪꯗꯕꯗꯣ, ꯈꯪꯗꯕꯗꯣ, ꯈꯪꯉꯕ? ꯈꯪꯗꯕꯗꯣ꯫ ꯌꯥꯝꯅ ꯆꯨꯝꯃꯤ, ꯆꯨꯝꯃꯤꯀꯣ ꯑꯩꯅ ꯍꯥꯏꯁꯦ? ꯑꯩꯅ ꯍꯥꯏꯕꯗꯤ ꯉꯝꯈꯩ ꯍꯧꯖꯤꯛ ꯈꯨꯟꯉꯥꯏ ꯑꯔꯥꯝꯕꯥꯏ ꯇꯦꯡꯒꯣꯟ ꯑꯃ ꯑꯣꯏꯒꯦꯔꯥ, ꯑꯃ ꯑꯣꯏꯒꯦꯔꯥ, ꯏꯆꯦꯅ, ꯃꯣꯏꯗꯤ ꯀꯤꯗ꯭ꯔꯥ? ꯃꯣꯏꯒꯤꯗꯃꯛꯇꯅꯦ ꯍꯨꯏ ꯅꯠꯇꯦꯕ꯫ ꯃꯤꯅꯅꯦ ꯈꯨꯟ ꯉꯥꯛꯄ ꯆꯠꯂꯣ, ꯑꯗꯨꯗ ꯀꯥꯞꯄꯨꯁꯣ, ꯑꯗꯨꯗ ꯀꯥꯞꯄꯨꯁꯣ ꯇꯧꯔꯒ ꯄꯪꯀꯥꯞꯇ ꯀꯥꯞꯄ ꯂꯥꯟ ꯇꯧꯕꯗꯣ ꯅꯠꯇꯦ ꯍꯥꯏꯕ ꯃꯈꯣꯏꯗꯤ, ꯈꯪꯉꯕ? ꯉꯁꯤ ꯃꯩꯇꯩꯒꯤ ꯏꯆꯤꯟ ꯏꯅꯥꯎ ꯑꯣꯏꯔꯣ, ꯏꯆꯤꯟ ꯏꯅꯥꯎ ꯑꯣꯏꯔꯣ, ꯑꯦꯕ꯭ꯔꯤꯊꯤꯡ XYZꯕꯨ ꯑꯣꯏꯔꯣ, ꯌꯥꯎꯗꯕꯕꯨ ꯑꯣꯏꯔꯣ, ꯌꯥꯎꯕꯕꯨ ꯑꯣꯏꯔꯣ, ꯑꯦꯕ꯭ꯔꯤꯊꯤꯡ ꯑꯣꯏꯅꯤꯡꯕ ꯑꯣꯏꯖꯁꯅꯣꯕ꯫ ꯊꯃꯣꯏꯁꯦꯡꯅ ꯃꯔꯩꯕꯥꯛꯀꯤꯗꯃꯛ ꯅꯨꯡꯁꯤꯕꯒꯤꯗꯃꯛꯇꯗꯤ ꯊꯋꯥꯏ ꯄꯣꯟꯊꯥ ꯄꯤꯈ꯭ꯔꯦꯕ꯫ ꯅꯣꯡꯃꯩꯅ ꯄꯥꯜꯂꯒ ꯁꯤꯈ꯭ꯔꯕꯅꯦ, ꯀꯌꯥ ꯑꯃ ꯌꯦꯛꯅꯕꯅ ꯍꯥꯠꯈ꯭ꯔꯕꯅꯦꯕ꯫ ꯃꯈꯣꯏ ꯉꯁꯤ ꯐꯥꯎꯕ ꯀꯅꯥꯗ ꯀꯔꯤ ꯋꯥꯔꯧꯒꯦꯕ? ꯃꯥꯅ ꯑꯩꯗꯨ ꯐꯥꯍꯟꯕꯅꯤ, ꯑꯩꯕꯨ ꯑꯗꯨ ꯐꯥꯕꯅꯤ, ꯑꯗꯥ ꯐꯥꯕꯅꯦꯅ ꯉꯁꯤ ꯐꯥꯎꯕ ꯃꯣꯏ ꯀꯔꯤ ꯋꯥꯔꯧꯈ꯭ꯔꯒꯦꯕ ꯏꯆꯤꯟ ꯏꯅꯥꯎꯁꯤꯡꯗ ꯊꯃꯣꯏ ꯁꯦꯡꯅ ꯈꯨꯟ ꯉꯥꯛꯏꯕꯗ? ꯀꯥꯎꯒꯅꯨ, ꯏꯊꯝ ꯃꯣꯏꯔꯥꯡꯄꯨꯔꯒꯤ ꯀꯨꯀꯤ ꯅꯣꯡꯃ ꯅꯣꯡꯃꯒꯤ ꯍꯦꯟꯒꯠꯂꯛꯏꯕꯅꯤ꯫ ꯀꯪꯕꯥꯏꯒꯤ ꯐꯤꯕꯝ ꯌꯦꯡꯉꯨꯆꯣ꯫ ꯀꯪꯕꯥꯏ ꯐꯧ ꯁꯒꯥꯏ ꯏꯀꯥꯏꯒꯤ ꯐꯤꯕꯝ ꯌꯦꯡꯉꯣ꯫ ꯀꯧꯇꯨ ꯀꯗꯥꯝꯕ ꯁꯦꯟꯖꯝ ꯆꯤꯔꯥꯡ ꯁꯤꯅꯥꯝꯈꯣꯝ ꯀꯔꯤ ꯐꯤꯕꯝꯗ ꯂꯩꯒꯦ? ꯀꯨꯝꯕꯤ ꯍꯥꯎꯇ ꯀꯩꯀꯩꯗ ꯀꯔꯤ ꯐꯤꯕꯝꯗ ꯂꯩꯒꯦ ꯍꯥꯏꯕꯗꯣ ꯅꯈꯣꯏ ꯌꯦꯡꯕꯤꯌꯨ꯫ ꯇꯥꯏꯔꯦꯡꯄꯣꯛꯄꯤ ꯀꯌꯥꯝ ꯐꯤꯕꯝ ꯂꯨꯏ ꯂꯨꯗꯦꯗꯣ ꯌꯦꯡꯕꯤꯌꯨ꯫ ꯁꯉꯥꯏꯊꯦꯡꯒꯤ ꯃꯊꯛꯀꯤ ꯀꯌꯥꯝ ꯂꯨꯏ ꯂꯨꯗꯦꯗꯣ ꯅꯈꯣꯏ ꯈꯪꯕꯤꯌꯨ꯫ ꯊꯝꯅꯥꯄꯣꯛꯄꯤ ꯁꯅꯥꯁꯥꯕꯤ ꯋꯥꯟ ꯇꯥꯕꯤꯒꯤ ꯃꯐꯝꯗ ꯀꯌꯥꯝ ꯀꯌꯥꯝ ꯂꯩꯒꯦ ꯍꯥꯏꯕꯗꯣ ꯅꯈꯣꯏ ꯈꯪꯕꯤꯌꯣꯕ, ꯄ꯭ꯔꯖꯥ ꯑꯃ ꯑꯣꯏꯅ, ꯈꯪꯉꯕ? ꯑꯗꯨꯕꯨ ꯑꯩꯈꯣꯏꯗꯤꯀꯣ ꯊꯥ ꯈꯨꯗꯤꯡꯒꯤ ꯑꯩꯗꯤ ꯐꯟ ꯗ꯭ꯔꯥꯏꯚꯁꯨ ꯇꯧꯋꯦꯕ꯫ ꯊꯥ ꯈꯨꯗꯤꯡꯒꯤ ꯐꯟ ꯗ꯭ꯔꯥꯏꯚ ꯇꯧꯔꯛꯄ ꯃꯇꯝꯗ ꯏꯄꯨꯡ ꯑꯃꯅ, ꯏꯄ꯭ꯋꯥ ꯑꯃꯅ, "ꯆꯤꯆꯦ, ꯐꯗꯤꯒꯣꯝ ꯃꯔꯨ ꯈꯔ ꯋꯥꯠꯂꯤ, 10ꯇꯪ ꯄꯤꯕꯤꯒꯦꯔꯥ?" ꯊꯥ ꯑꯃꯗ ꯃꯔꯤ ꯃꯉꯥꯗꯁꯨ ꯇꯨꯡꯁꯤꯜꯂꯤꯅꯦꯕ꯫ ꯁꯥ ꯃꯔꯣꯏꯁꯦ, ꯁꯥ ꯍꯥꯠꯄꯗ ꯁꯤꯖꯤꯟꯅꯒꯗꯕ ꯁꯥ ꯃꯔꯣꯏꯁꯦ ꯊꯥ ꯑꯃꯗ ꯑꯩ ꯃꯆꯦꯒꯤ ꯑꯣꯏꯕ ꯃꯉꯥ ꯇꯨꯡꯁꯤꯜꯂꯦꯕ ꯑꯩꯗꯣ꯫ ꯑꯗꯨꯅ ꯃꯉꯥ ꯈꯔ ꯄꯤ, 10 ꯈꯔ ꯄꯤ, 15 ꯈꯔ ꯄꯤ, ꯄꯤꯗꯕꯗꯤ ꯌꯥꯗꯦꯕ꯫ ꯑꯩꯅ ꯑꯗꯨ ꯇꯧꯔꯒ ꯀꯩ ꯉꯝꯗꯣꯏꯅꯣ? ꯇꯧꯕꯇꯕꯨ ꯑꯦꯟꯀꯔꯦꯖꯇꯣ, ꯑꯉꯥꯡꯁꯤꯡꯗꯨꯒꯤ ꯑꯦꯟꯀꯔꯦꯖꯇꯣ ꯑꯩꯈꯣꯏ ꯆꯤꯡꯊꯒꯗ꯭ꯔꯥ ꯍꯥꯏꯕꯅꯤꯗ, ꯆꯤꯡꯊꯒꯗ꯭ꯔꯥ ꯍꯥꯏꯕꯅꯤꯗ꯫ ꯑꯩꯅ ꯍꯥꯏꯁꯤꯅꯤ, ꯁꯦꯟꯇ꯭ꯔꯦꯜ ꯐꯣꯔꯁꯅ ꯑꯩ ꯐꯥꯔꯒ ꯑꯩ NIA ꯄꯥꯟꯒꯦꯔꯥ, CBI ꯄꯥꯟꯒꯦꯔꯥ, ꯑꯩ ꯀꯩꯁꯨ ꯀꯥꯏꯕ ꯂꯩꯇꯦꯕ꯫ ꯑꯗꯨꯕꯨ ꯑꯩꯈꯣꯏꯒꯤ ꯃꯩꯇꯩꯒꯤ ꯏꯆꯤꯟ ꯏꯅꯥꯎ, ꯑꯩꯈꯣꯏꯒꯤ ꯃꯩꯇꯩ ꯑꯃꯅ ꯐꯣꯔꯁ ꯑꯃꯅꯒ ꯐꯥꯔꯒ ꯁꯦꯟꯇ꯭ꯔꯦꯜ ꯐꯣꯔꯁꯇ ꯗꯤꯇꯦꯟ ꯇꯧꯍꯟꯕꯒꯤ ꯄꯣꯠ ꯂꯥꯛꯄꯁꯤꯗꯤ ꯌꯥꯝ ꯊꯤ ꯅꯨꯡꯉꯥꯏꯇꯦꯕ꯫ ꯑꯗꯨꯁꯨ ꯀꯩꯁꯨ ꯀꯥꯏꯗꯦꯕ꯫ ꯑꯩꯅ ꯌꯨꯁꯦ ꯍꯦꯛꯇ ꯊꯛꯎꯔꯒ ꯈꯣꯠꯂꯨꯔꯒ ꯀꯣꯏ ꯆꯠꯇꯅ ꯈꯣꯠꯇꯅ ꯆꯠꯂꯨꯔꯒꯗꯤ ꯀꯩꯁꯨ ꯀꯥꯏꯗꯦꯕ꯫ ꯇꯧꯕꯇꯕꯨ ꯏꯪꯒꯤꯠ ꯑꯃ, ꯏꯔꯥꯡ ꯑꯃ ꯈꯪꯉꯨ ꯍꯥꯏꯕꯅꯦꯕ꯫ ꯏꯪꯒꯤꯠ ꯑꯃ, ꯏꯔꯥꯡ ꯑꯃ ꯈꯪꯉꯨ ꯍꯥꯏꯕꯅꯦꯕ꯫ ꯑꯗꯨꯅ ꯁꯟꯖꯦꯟꯊꯣꯡꯗ ꯇꯥꯕꯤꯔꯤꯕ ꯉꯁꯤ ꯐꯣꯔꯁ ꯃꯌꯥꯝ ꯑꯃ ꯇꯥꯕꯤꯌꯣꯕꯀꯣ꯫ ꯆꯠꯄꯤꯔꯨꯔꯣ, ꯏꯊꯝ ꯃꯣꯏꯔꯥꯡ ꯄꯨꯔꯦꯟꯗ ꯗ꯭ꯔꯣꯟꯗꯣ ꯌꯦꯡꯕꯤꯔꯨꯔꯣ, ꯀꯨꯀꯤ ꯀꯨꯝꯊꯔꯦ ꯀꯨꯝꯊꯔꯛꯇꯦꯗꯣ ꯌꯦꯡꯕꯤꯔꯨꯔꯣ, ꯑꯗꯨꯒ ꯈꯪꯉꯅꯤ꯫ ꯈꯪꯕꯤꯔꯅꯤꯀꯣ, ꯏꯊꯝ ꯑꯃꯗꯤ ꯃꯣꯏꯔꯥꯡ ꯄꯨꯔꯦꯟꯒꯤ ꯆꯤꯡ ꯃꯊꯛꯇꯨꯗ ꯀꯨꯀꯤ ꯀꯨꯝꯊꯔꯛ ꯀꯨꯝꯊꯔꯛꯇꯕꯒꯤꯅꯦ ꯗ꯭ꯔꯣꯟ ꯐꯨꯇꯦꯖ ꯂꯩꯕꯅꯤ꯫ ꯑꯗꯣ ꯑꯩꯈꯣꯏꯁꯤ ꯐꯦꯁꯕꯨꯛꯇ ꯊꯥꯒꯠꯄ ꯉꯝꯖꯗ꯭ꯔꯦꯕ ꯀꯅꯥꯝꯇ, ꯊꯥꯁꯨ ꯊꯥꯒꯠꯅꯤꯡꯗꯦꯕ ꯀꯅꯥꯝꯇꯅ꯫ ꯑꯗꯨꯗꯨꯅ ꯍꯧꯖꯤꯛ ꯌꯦꯡꯕꯤꯔꯨꯁꯣꯀꯣ, ꯑꯗꯨꯒꯤ ꯄꯣꯠꯇꯨꯗꯅꯦ ꯃꯣꯏꯗꯣ ꯃꯐꯝ ꯃꯐꯝ, ꯌꯥꯏꯔꯤꯄꯣꯛꯇꯒꯤ ꯑꯉꯥꯡ ꯌꯥꯎꯔꯤ, ꯃꯣꯕꯥꯏꯜ ꯇꯤꯝꯒꯤ ꯑꯉꯥꯡ ꯃꯌꯥꯝ ꯑꯃ ꯌꯥꯎꯔꯤ, ꯑꯇꯩ ꯑꯇꯩꯒꯤ ꯃꯌꯥꯝ ꯑꯃ ꯌꯥꯎꯔꯤ, ꯃꯌꯥꯝꯗꯣ ꯈꯪꯉꯕ? ꯃꯣꯏ ꯌꯨꯝꯗꯅꯦ ꯂꯩꯇ꯭ꯔꯕꯅꯦꯕ꯫ ꯑꯗꯣ ꯃꯈꯣꯏꯁꯨꯅꯦ, ꯃꯈꯣꯏꯁꯨ ꯌꯨꯝꯗ ꯍꯜꯂꯛꯅꯤꯡꯉꯦꯕ꯫ ꯃꯈꯣꯏꯁꯨ ꯇꯣꯂꯣꯞ ꯆꯥꯅꯤꯡꯕ ꯊꯕꯛ ꯇꯧꯅꯤꯡꯉꯦꯕ꯫ ꯅꯈꯣꯏꯅ ꯇꯣꯂꯣꯞ ꯆꯥꯔꯤꯕ, ꯉꯁꯤ ꯑꯩꯈꯣꯏꯅ ꯐꯨꯔꯥ ꯗꯂꯥꯟ ꯁꯥꯔꯤꯕꯁꯦ, ꯁꯤꯁꯤꯕꯨꯗ ꯃꯩꯇꯩ ꯌꯨꯝ ꯃꯩ ꯇꯨꯝꯅ ꯆꯥꯛꯈꯤꯕ, ꯃꯣꯔꯦꯗ ꯃꯩꯇꯩ ꯌꯨꯝ ꯃꯩ ꯇꯨꯝꯅ ꯆꯥꯛꯈꯤꯕꯗꯣ ꯑꯩꯈꯣꯏ ꯏꯝꯐꯥꯜꯗꯁꯨ ꯌꯧꯔꯣꯏ ꯍꯥꯏꯅꯤꯡꯉꯥꯏ ꯂꯩꯇꯦꯕ, ꯈꯪꯉꯕ? ꯁꯦꯡꯅ ꯍꯥꯏꯔꯝꯒꯦꯕ, ꯈꯪꯉꯕ? ꯑꯩꯅ ꯍꯥꯏꯕꯗꯤ, ꯚꯥꯏ, ꯕꯦꯠ, ꯑꯩꯈꯣꯏ ꯏꯃꯥꯟꯅꯕꯤꯁꯨ ꯑꯗꯨꯝ ꯂꯩꯔꯤꯕ꯫ ꯑꯩ ꯑꯣꯏꯗꯕ ꯉꯥꯡꯉꯣꯏꯕ꯫ ꯏꯚꯟ ꯑꯩꯒꯤ ꯏꯃꯥꯟꯅꯕꯤꯁꯨ ꯂꯩꯔꯤ, ꯃꯁꯛꯇꯤ ꯎꯠꯂꯣꯏꯀꯣ, ꯃꯥꯁꯨ ꯐꯝꯃꯤꯕ꯫ ꯑꯩꯈꯣꯏ ꯑꯣꯏꯗꯕ ꯉꯥꯡꯕ ꯃꯤ ꯅꯠꯇꯦꯕ꯫ ꯏꯪꯒꯤꯠ ꯑꯃꯇꯪ ꯄꯤꯖꯩ ꯍꯥꯏꯕꯅꯤꯗ꯫ ꯑꯩꯈꯣꯏ ꯁꯤꯒꯤ ꯒꯥꯔꯤ ꯑꯃꯨꯕ ꯅꯞꯄꯤꯁꯦ, ꯈꯪꯉꯕ? ꯑꯩ ꯒꯥꯔꯤ ꯃꯅꯨꯡꯗ ꯁꯦꯛꯁ ꯇꯧꯅꯒꯦ ꯅꯞꯄ ꯅꯠꯇꯦꯕ꯫ ꯁꯦꯡꯅ ꯍꯥꯏꯁꯤꯅꯦꯀꯣ, ꯑꯩ ꯁꯦꯡ ꯈꯔ ꯉꯥꯡꯉꯦ, ꯑꯁꯦꯡꯕ ꯁꯤꯂꯪ ꯈꯔ ꯉꯥꯡꯉꯦ꯫ ꯅꯋꯥ ꯂꯧꯔꯛꯇ꯭ꯔꯦꯕ, ꯗꯔꯀꯥꯔ ꯑꯣꯏꯔꯛꯇ꯭ꯔꯦꯕ꯫ ꯗꯔꯀꯥꯔ ꯑꯣꯏꯔꯛꯇ꯭ꯔꯦꯕ ꯑꯩꯈꯣꯏꯗꯤ, ꯈꯪꯉꯕ? ꯏꯪꯒꯤꯠ ꯏꯔꯥꯡꯗꯣ ꯑꯗꯨ ꯑꯣꯏꯇꯥꯔꯗꯤ ꯃꯈꯣꯏꯅ ꯅꯠꯇꯦ, ꯑꯃꯨꯕ ꯅꯞꯄ ꯂꯧꯊꯣꯛꯄꯗꯣ ꯂꯣꯏ ꯂꯧꯊꯣꯛꯑꯕ ꯀꯩꯁꯨ ꯀꯥꯏꯗꯦꯕ, ꯂꯧꯊꯣꯛꯇꯕ ꯈꯔ ꯌꯥꯎꯔꯤꯕ꯫ ꯂꯧꯊꯣꯛꯇꯕꯗꯨꯒꯤ ꯑꯩꯅ ꯚꯤꯗꯤꯑꯣ ꯊꯥꯒꯠꯂꯒꯗꯤ ꯅꯣꯏ ꯊꯕꯛ ꯇꯠꯂꯣꯏꯗ꯭ꯔꯥ? ꯇꯧꯅꯨ, ꯇꯧꯅꯨ꯫ ꯇꯧꯅꯨ, ꯇꯧꯅꯨ꯫ ꯆꯦ ꯑꯃ, ꯀꯝꯄ꯭ꯂꯦꯟ ꯑꯃ ꯊꯥꯕ ꯍꯥꯏꯕꯁꯦ, ꯍꯥꯏꯌꯔ ꯑꯣꯊꯣꯔꯤꯇꯤ ꯋꯤꯠ ꯖꯨꯗꯤꯁꯤꯌꯦꯜꯒꯤ ꯊꯥꯔꯛꯄ ꯍꯥꯏꯕꯁꯦ ꯀꯩꯁꯨ ꯅꯠꯇꯦ꯫ ꯍꯣꯝ ꯗꯤꯄꯥꯔꯠꯃꯦꯟ ꯑꯃꯗ ꯖꯨꯗꯤꯁꯤꯌꯦꯜꯒꯤ ꯑꯣꯏꯅ ꯀꯝꯄ꯭ꯂꯦꯟ ꯇꯧꯔꯛꯄ ꯃꯇꯝꯗꯅꯦ, ꯅꯈꯣꯏ ꯈꯨꯏꯒꯦꯗꯅꯤ, ꯈꯪꯉꯕ? ꯃꯗꯨꯒꯤ ꯔꯥꯏꯠ ꯑꯦꯟ ꯂꯣꯗꯣ ꯐꯖꯅ ꯈꯪꯕ ꯃꯤꯅꯤ, ꯈꯪꯉꯕ? ꯑꯩ ꯇꯧꯒꯅꯣ꯫ ꯇꯧꯒꯦ ꯇꯥꯔꯗꯤ ꯅꯈꯣꯏꯒꯤ ꯗ꯭ꯌꯨꯇꯤ ꯑꯩꯈꯣꯏꯅ ꯌꯥꯝ ꯔꯦꯁꯄꯦꯛ ꯇꯧꯏ, ꯅꯈꯣꯏꯒꯤ ꯑꯣꯏꯕ ꯔꯥꯏꯠ, ꯅꯈꯣꯏꯅ ꯁꯤꯖꯤꯟꯅꯔꯤꯕ ꯔꯥꯏꯠꯇꯣ ꯅꯣꯏ ꯌꯥꯝ ꯐꯖꯅ ꯑꯩꯈꯣꯏꯅ ꯔꯦꯁꯄꯦꯛ ꯇꯧꯋꯦ꯫ ꯕꯠ ꯅꯈꯣꯏꯒꯤ ꯔꯥꯏꯠ ꯑꯗꯣ ꯃꯇꯥꯡ ꯃꯇꯝ ꯆꯥꯕ꯭ꯔꯥ, ꯅꯠꯇ꯭ꯔꯒ ꯗ꯭ꯌꯨꯇꯤ ꯏꯝꯄꯣꯁ ꯇꯧꯔꯤꯕꯗꯣ ꯃꯤꯑꯣꯏꯕ ꯈꯨꯗꯤꯡꯃꯛ ꯈꯦꯠꯅꯕ ꯂꯩꯇꯅ, VIP ꯍꯥꯏꯕ ꯂꯩꯇꯅ, ꯁꯪꯒ ꯄꯪꯒ ꯍꯥꯏꯕ ꯂꯩꯇꯅ, ꯅꯈꯣꯏ ꯗ꯭ꯌꯨꯇꯤ ꯋꯥꯛ ꯇꯧꯕ꯭ꯔꯥ ꯍꯥꯏꯅ ꯍꯪꯉꯒꯗꯤ ꯅꯣꯏ ꯆꯣꯞꯀꯦꯗꯅꯦꯕ, ꯈꯪꯉꯕ? ꯑꯗꯨꯅ ꯑꯩꯅ ꯍꯥꯏꯖꯅꯤꯡꯉꯤꯁꯦꯀꯣ, ꯈꯤꯇꯪ ꯌꯦꯡꯃꯤꯟꯅꯁꯦꯕꯀꯣ, ꯈꯤꯇꯪꯀꯣ꯫ ꯑꯩ ꯌꯥꯝ ꯑꯄꯤꯜꯅꯦ ꯇꯧꯖꯩꯁꯦ꯫ ꯑꯩ ꯍꯧꯖꯤꯛꯇꯤ ꯉꯥꯡꯈ꯭ꯔꯦ, ꯐꯔꯦ꯫ ꯑꯩ ꯍꯧꯖꯤꯛꯇꯤ ꯉꯥꯡꯈ꯭ꯔꯦ꯫ ꯉꯥꯡꯕ ꯌꯥꯕ ꯉꯥꯡꯈ꯭ꯔꯦ, ꯍꯥꯏꯕ ꯌꯥꯕ ꯍꯥꯏꯈ꯭ꯔꯦ, ꯂꯣꯏꯅ ꯍꯥꯏꯈ꯭ꯔꯦ, ꯌꯥꯔꯦ꯫ ꯑꯗꯨꯕꯨ ꯑꯩꯅ ꯑꯔꯣꯏꯕꯗ ꯑꯩꯅ ꯍꯥꯏꯖꯅꯤꯡꯉꯤꯗꯤ, ꯃꯩꯇꯩꯒꯤ ꯏꯔꯩꯆꯥ, ꯃꯩꯇꯩ ꯄꯨꯝꯅꯃꯛ ꯑꯣꯔꯒꯅꯥꯏꯖꯦꯁꯟ, CSO ꯀꯣ, ꯄꯨꯝꯅꯃꯛꯀꯣ, ꯍꯧꯖꯤꯛ ꯑꯩꯈꯣꯏ ꯐꯦꯕ꯭ꯔꯨꯋꯥꯔꯤꯗ ꯑꯣꯐꯤꯁꯤꯌꯦꯜ ꯄ꯭ꯔꯁꯤꯗꯦꯟ ꯔꯨꯜ ꯑꯣꯏꯔꯛꯄ ꯌꯥꯏ ꯍꯥꯏꯅꯔꯤꯕꯁꯤ ꯄ꯭ꯔꯣꯕꯦꯕꯤꯂꯤꯇꯤꯅꯦ ꯑꯩꯅ ꯍꯣꯠꯆꯔꯤꯁꯦ, ꯅꯝꯕꯔ 1 ꯄꯣꯏꯟꯠ꯫ ꯅꯝꯕꯔ 2 ꯄꯣꯏꯟꯠ, ꯍꯧꯖꯤꯛ ꯆꯤꯐ ꯃꯤꯅꯤꯁꯇꯔ ꯑꯣꯏꯅꯕꯒꯤ ꯇꯥꯟꯅꯕꯒꯤ ꯄꯣꯠꯇ ꯁꯦꯟꯇꯔꯗ ꯄꯩꯁꯥ ꯀꯌꯥ ꯀꯌꯥ ꯄꯤꯅꯔꯒ ꯊꯣꯝꯅꯒꯦ ꯍꯥꯏꯕ ꯑꯃ ꯑꯩꯈꯣꯏ ꯈꯪꯗ꯭ꯔꯦ, ꯅꯝꯕꯔ 2 ꯄꯣꯏꯟꯠ꯫ ꯅꯝꯕꯔ 3 ꯄꯣꯏꯟꯠ, ꯀꯔꯤꯒꯨꯝꯕ ꯀꯨꯀꯤꯒꯤ MLA ꯑꯃꯠꯇꯅ, ꯀꯨꯀꯤ ꯀꯝꯃꯨꯅꯤꯇꯤꯒꯤ, ꯀꯨꯀꯤꯒꯤ ꯁꯤꯡꯒꯜ ꯄꯤꯁ ꯑꯃꯈꯛꯇꯅ ꯃꯩꯇꯩꯒꯤ MLA ꯑꯃꯗ ꯅꯠꯇ꯭ꯔꯒ ꯅꯥꯒꯥꯒꯤ MLAꯗꯅ ꯐꯣꯡꯅ ꯋꯤꯂꯤꯡꯅ ꯃꯥꯅ ꯆꯤꯐ ꯃꯤꯅꯤꯁꯇꯔ ꯑꯣꯏꯌꯨ ꯀꯥꯏꯅꯒ ꯁꯦꯟꯇꯔꯗ ꯔꯤꯀꯃꯦꯟ ꯊꯥꯔꯛꯏꯕ ꯑꯣꯔ ꯊꯥꯔꯛꯇꯕ ꯑꯣꯔ ꯊꯥꯔꯛꯄ ꯃꯇꯝꯗ ꯃꯗꯨ ꯌꯥꯝꯅ ꯆꯤꯡꯅꯅꯤꯡꯉꯥꯏꯅꯤ ꯍꯥꯏꯕꯁꯦ ꯑꯩ ꯍꯥꯏꯖꯔꯝꯒꯦꯕ꯫ ꯑꯗꯨꯅ ꯍꯧꯖꯤꯛꯇꯤ ꯅꯣꯏꯒꯤ ꯆꯤꯐ ꯃꯤꯅꯤꯁꯇꯔ ꯐꯝ ꯃꯨꯟꯅꯕꯒꯤꯅ ꯇꯣꯉꯥꯟꯕ ꯑꯣꯏꯈ꯭ꯔꯁꯅꯣꯕ꯫ ꯑꯩꯒꯤ ꯑꯣꯏꯅꯗꯤꯅꯦ, ꯇꯧꯕꯇꯕꯨ ꯀꯨꯀꯤꯒꯤ ꯑꯃꯈꯛ ꯂꯩꯌꯦꯕ, ꯃꯌꯥꯝ ꯈꯪꯕꯤꯌꯣꯕ꯫ ꯀꯨꯀꯤꯒꯤꯗꯤ ꯃꯩꯇꯩ ꯃꯨꯊꯠꯄꯅꯦꯕ꯫ ꯃꯩꯇꯩ ꯃꯨꯊꯠꯄ, ꯃꯩꯇꯩ ꯇꯨꯝꯅ ꯍꯥꯠꯄ, ꯀꯪꯂꯥꯁꯦ ꯃꯈꯣꯏꯅ ꯂꯧꯁꯟꯕ, ꯁꯤ ꯈꯛꯇꯅꯦꯕ꯫ ꯁꯤ ꯈꯛꯇꯅꯤꯀꯣ꯫ ꯁꯦꯄꯔꯦꯠ ꯑꯦꯗꯃꯤꯅꯤꯁꯇ꯭ꯔꯦꯁꯟ ꯃꯣꯏ ꯄꯥꯝꯕ, ꯇꯣꯉꯥꯟꯅ ꯁꯦꯄꯔꯦꯠ ꯑꯦꯗꯃꯤꯅꯤꯁꯇ꯭ꯔꯦꯁꯟ, ꯆꯤꯡꯒꯤ ꯂꯝ ꯀꯌꯥ ꯃꯈꯣꯏꯒꯤ ꯑꯣꯏꯕ ꯇꯦꯔꯤꯇꯣꯔꯤ, ꯕꯥꯎꯟ ꯇꯦꯔꯤꯇꯣꯔꯤ ꯑꯃ꯫ ꯑꯗꯨꯗꯨꯅꯅꯦꯀꯣ, ꯑꯗꯨꯗꯨꯅ ꯑꯩ ꯅꯦꯠꯁꯨ ꯈꯤꯇꯪ ꯆꯞꯄꯦꯀꯣ꯫ ꯄꯣꯏꯟ ꯇꯦꯟꯁꯜꯂꯛꯄ ꯃꯇꯝꯗꯅꯦ, ꯀꯨꯀꯤꯒꯤꯗꯤꯅꯦ, ꯁꯦꯄꯔꯦꯠ ꯑꯦꯗꯃꯤꯅꯤꯁꯇ꯭ꯔꯦꯁꯟ, ꯃꯈꯣꯏꯒꯤ ꯑꯣꯏꯕ ꯌꯨꯅꯤꯚꯔꯁꯤꯇꯤ, ꯃꯈꯣꯏꯒꯤ ꯑꯣꯏꯕ ꯍꯣꯁꯄꯤꯇꯥꯜ, ꯃꯈꯣꯏꯒꯤ ꯑꯣꯏꯕ ꯑꯦꯌꯔꯄꯣꯔꯠ ꯑꯃ ꯁꯦꯝꯕ꯫ ꯑꯗꯨꯒ ꯃꯁꯤ ꯑꯩꯅ ꯍꯥꯏꯖꯕ ꯅꯠꯇꯦꯕ꯫ Who is Mark Haokip? Mark ꯍꯥꯎꯀꯤꯞ ꯊꯤꯒꯠꯂꯣꯕ, ꯄꯥꯎꯂꯤꯂꯤ ꯅꯨꯡꯀꯦꯂꯝ ꯇꯣꯛꯈꯣꯕ꯫ Who is Mark Haokip ꯊꯤꯒꯠꯂꯣꯕ꯫ Mark ꯍꯥꯎꯀꯤꯞꯀꯤ ꯗꯥꯏꯔꯤꯗꯣ ꯑꯝꯇꯪ ꯅꯩꯅꯕꯤꯌꯨꯕ, ꯑꯗꯨꯗ ꯂꯣꯏ ꯐꯪꯉꯅꯦꯕ꯫ ꯐꯥꯈ꯭ꯔꯕꯅꯤ ꯃꯥ, NIAꯅ ꯐꯥꯈꯤꯕꯗꯣ ꯀꯔꯝꯕ ꯁ꯭ꯇꯦꯠꯇ ꯂꯩ ꯍꯥꯏꯕ ꯈꯪꯗꯦꯕ, ꯀꯃꯥꯏꯅ ꯊꯤꯒꯠꯂꯤꯒꯦ ꯍꯥꯏꯕꯗꯣ ꯑꯩꯈꯣꯏ ꯈꯪꯗꯦꯕꯀꯣ꯫ Who is Mark Haokip? Mark ꯍꯥꯎꯀꯤꯞꯇꯇꯪ ꯌꯦꯡꯕꯤꯔꯣꯕꯀꯣ꯫ ꯑꯗꯨꯗꯨꯅ ꯍꯧꯖꯤꯛꯇꯤ ꯀꯨꯀꯤꯒꯤ ꯂꯥꯂꯣꯡꯁꯦ, ꯃꯈꯣꯏꯗꯤ ꯁꯦꯄꯔꯦꯠ ꯑꯦꯗꯃꯤꯅꯤꯁꯇ꯭ꯔꯦꯁꯟ, ꯃꯣꯏꯅ ꯍꯧꯖꯤꯛ ꯈꯨꯟꯖꯥꯁꯤꯅ ꯊꯦꯝꯃꯤꯁꯦ ꯑꯇꯩ ꯀꯩꯝ ꯅꯠꯇꯦꯕ꯫ ꯅꯣꯏ ꯈꯥꯡꯉꯣ, ꯑꯩꯈꯣꯏ ꯁꯦꯄꯔꯦꯠ ꯐꯪꯒꯗꯕꯅꯤ ꯍꯥꯏꯕꯁꯤ ꯈꯛꯇꯅꯦꯕ, ꯈꯪꯕ꯭ꯔꯥ? ꯌꯥꯝꯅ ꯊꯤꯅ ꯂꯨꯏꯌꯦꯕꯀꯣ ꯑꯩꯈꯣꯏ ꯃꯩꯇꯩꯁꯦ꯫ ꯑꯩꯅ ꯍꯥꯏꯅꯤꯡꯉꯤꯗꯅꯦ, ꯑꯩꯈꯣꯏ ꯂꯥꯟ ꯑꯁꯤꯗ ꯃꯦꯗꯤꯌꯥꯒꯤ ꯔꯣꯜ ꯌꯥꯝ ꯆꯥꯎꯏ꯫ ꯉꯝꯈꯩ ꯉꯥꯛꯄ, ꯈꯨꯟ ꯉꯥꯛꯄ, ATꯒꯤ ꯂꯩꯔꯤꯕ ꯁꯣꯁꯤꯌꯦꯜ ꯃꯦꯗꯤꯌꯥ ꯄꯥꯏꯕꯤꯔꯤꯕ ꯃꯌꯥꯝꯁꯦ ꯂꯣꯏꯅꯃꯛ ꯃꯥꯏ ꯃꯊꯧ ꯇꯧꯅꯔꯤꯕ ꯉꯥꯛꯇꯅꯦꯕ꯫ ꯑꯗꯨ ꯇꯧꯕꯇꯕꯨ ꯑꯩꯈꯣꯏ ꯃꯁꯦꯟ ꯍꯨꯟꯅꯕ ꯉꯥꯡꯅꯕꯁꯤꯁꯨ ꯂꯦꯞꯇꯦꯕ꯫ ꯑꯩꯈꯣꯏ ꯃꯁꯦꯟ ꯐꯥꯅꯕ, ꯑꯩꯈꯣꯏ ꯃꯁꯦꯟ ꯍꯥꯏꯗꯣꯛꯅꯕ, ꯑꯩꯈꯣꯏ ꯃꯁꯦꯟ ꯀꯥꯞꯊꯣꯛꯅꯕ, ꯑꯩꯈꯣꯏ ꯃꯁꯦꯟ ꯍꯥꯠꯇꯣꯛꯅꯕꯗꯤ ꯄ꯭ꯂꯤꯖ ꯃꯁꯤꯁꯦ ꯌꯥꯔꯤꯈꯩ ꯍꯟꯊꯍꯟꯁꯦ ꯍꯥꯏꯕꯅꯦꯕ꯫ ꯃꯁꯤ ꯑꯩꯒꯤ ꯍꯝꯕꯜ ꯔꯤꯀ꯭ꯋꯦꯁ, ꯑꯄꯤꯜꯅꯦꯕ ꯁꯤꯁꯦ ꯃꯌꯥꯝꯗ꯫ ꯑꯩꯈꯣꯏ ꯃꯁꯦꯟ ꯌꯦꯡꯊꯤꯅꯕ, ꯑꯩꯈꯣꯏ ꯃꯁꯦꯟ ꯍꯨꯟꯅꯕ, ꯑꯩꯈꯣꯏ ꯃꯁꯦꯟ ꯁꯛ ꯀꯥꯛꯅꯕ, ꯑꯩꯈꯣꯏ ꯃꯁꯦꯟ ꯌꯥꯠꯅꯕꯁꯦ ꯌꯥꯔꯤꯈꯩ ꯍꯟꯊꯃꯤꯟꯅꯁꯦ ꯍꯥꯏꯕꯅꯦꯕ꯫ ꯑꯣꯜ XXYZ, every Meitei ꯍꯥꯏꯕꯗ, ꯃꯩꯇꯩ ꯍꯥꯏꯕ ꯌꯥꯎꯔꯛꯀꯗꯣꯏꯁꯦ, ꯏꯟꯀ꯭ꯂꯨꯗꯤꯡ MLA, ꯃꯟꯇ꯭ꯔꯤ, MLA peon, ꯀꯔꯤ ꯀꯔꯥ, ꯆꯧꯀꯤꯗꯥꯔ, ꯁ꯭ꯋꯤꯄꯔ ꯅꯨꯡꯄꯔ ꯂꯣꯏꯅꯃꯛ ꯌꯥꯎꯔꯒ, ꯃꯩꯇꯩ ꯄ꯭ꯔꯖꯥ ꯂꯣꯏꯅꯃꯛ ꯌꯥꯎꯔꯒꯅꯦꯕ ꯑꯩꯅ ꯍꯥꯏꯖꯔꯤꯁꯦ꯫ ꯑꯗꯨꯕꯨ ꯑꯩꯅ ꯍꯥꯏꯒꯗꯣꯏꯁꯤꯀꯣ, ꯍꯧꯖꯤꯛ ꯈꯨꯟ ꯉꯥꯛꯄꯒꯤ ꯑꯝꯇꯪ ꯔꯤꯚ꯭ꯌꯨ ꯇꯧꯕꯤꯌꯣꯕ꯫ ꯈꯨꯟ ꯉꯥꯛꯄꯗ ꯀꯔꯤ ꯐꯤꯕꯝ ꯂꯩꯒꯦꯗꯣ, ꯁꯥꯟꯇꯤꯄꯨꯔ ꯄꯨꯈꯥꯎꯒꯤ ꯆꯤꯡꯗ ꯂꯩꯔꯤꯕ ꯑꯉꯥꯡꯁꯤꯡꯗꯨꯒꯤ ꯈꯤꯇꯪ ꯃꯈꯣꯏꯒꯤꯀꯣ, ꯁꯦꯡꯅ ꯍꯥꯏꯒꯦꯕ, ꯍꯧꯖꯤꯛ ꯅꯣꯏꯅ ꯂꯥꯟꯁꯦ ꯃꯈꯣꯟꯁꯦ ꯊꯣꯛꯇ꯭ꯔꯕꯅꯤꯅ ꯂꯥꯟꯁꯦ ꯂꯦꯞꯄꯦꯅ ꯈꯜꯂꯤꯕ꯫ ꯃꯅꯨꯡꯒꯤ ꯑꯣꯏꯕ ꯂꯥꯟ ꯂꯦꯞꯇꯦ, ꯀꯨꯀꯤꯒꯤ ꯅꯣꯡꯃꯩ ꯄꯨꯁꯜꯂꯛꯄ ꯂꯦꯞꯇꯦ, ꯀꯨꯀꯤꯒꯤ ꯅꯣꯡꯃꯩ ꯌꯦꯟꯕ ꯂꯦꯞꯇꯦ, ꯀꯨꯀꯤꯒꯤ ꯕꯪꯀꯔ ꯁꯦꯝꯒꯠꯄ ꯂꯦꯞꯇꯦ꯫ ꯉꯥꯏꯍꯥꯛ ꯕꯪꯀꯔ ꯑꯃꯅꯤꯒꯤ ꯋꯥꯅꯤ, ꯄꯤꯌꯥ ꯂꯥꯛꯑꯦ, ꯃꯈꯣꯏꯁꯨ ꯈꯔ ꯍꯟꯈ꯭ꯔꯕꯅꯤ ꯀꯥꯏꯅꯒ ꯊꯦꯊꯥ ꯊꯦꯊꯥ ꯇꯧꯁꯜꯂꯛꯀꯅꯦꯕ꯫ ꯁꯤ ꯂꯦꯡꯗ꯭ꯔꯕ ꯋꯥꯐꯝꯅꯦꯕ꯫ ꯃꯔꯝꯗꯤ ꯑꯣꯕꯤꯌꯁ ꯏꯟꯗꯤꯌꯥ ꯒꯚꯔꯟꯃꯦꯟꯠꯅ PDF support ꯇꯧꯔꯤꯕ, ꯃꯤꯂꯤꯇꯔꯤ ꯂꯩꯔꯤꯕ ꯒꯚꯔꯟꯃꯦꯟꯠ, ꯕꯔꯃꯥꯗ, ꯃ꯭ꯌꯥꯟꯃꯥꯔꯗ ꯗꯦꯃꯣꯀ꯭ꯔꯦꯁꯤ ꯂꯥꯛꯅꯕꯒꯤꯗꯃꯛꯇ ꯏꯟꯗꯤꯌꯥ ꯒꯚꯔꯟꯃꯦꯟꯠꯅ PDF ꯍꯥꯏꯔꯤꯕ ꯀꯨꯀꯤ ꯇꯦꯔꯣꯔꯤꯁ ꯑꯁꯤꯗ ꯀꯩꯗꯧꯕ, ꯃꯈꯣꯏꯗꯤ ꯁꯄꯣꯔꯠ ꯇꯧꯔꯤꯕ꯫ ꯁꯣ ꯑꯣꯕꯤꯌꯁꯂꯤ ꯁꯄꯣꯔꯠ ꯇꯧꯕꯅꯤꯅ ꯉꯁꯥꯏꯒꯤ ꯃꯅꯤꯄꯨꯔ, ꯄꯤꯛꯈ꯭ꯔꯕ ꯃꯅꯤꯄꯨꯔ ꯁ꯭ꯇꯦꯠ ꯀꯩꯁꯨ ꯅꯠꯇꯕ ꯄꯣꯠꯇꯁꯨ ꯇꯧꯔꯛꯀꯅꯤꯕ꯫ ꯆꯥꯎꯈ꯭ꯔꯕ ꯑꯗꯨꯒꯨꯝꯕ ꯀꯟꯇ꯭ꯔꯤ ꯕꯔꯃꯥ, ꯃ꯭ꯌꯥꯟꯃꯥꯔꯗ ꯇꯧꯔꯤꯗꯨꯅꯗꯤ ꯃꯅꯤꯄꯨꯔ ꯁ꯭ꯇꯦꯠꯇꯗꯤ ꯀꯩꯁꯨ ꯅꯠꯇꯦ ꯍꯥꯏꯕꯅꯦꯕ꯫ ꯃꯁꯤꯗ ꯗ꯭ꯔꯃꯥꯅꯦꯕ ꯁꯤ, ꯃꯤꯅꯤꯁꯇꯔ ꯑꯗꯨ ꯇꯧꯅꯤ ꯑꯗꯥ ꯇꯧꯅꯤ ꯀꯥꯏꯅ ꯑꯩꯈꯣꯏꯁꯦ ꯈꯤꯇꯪ ꯗꯥꯏꯚꯔꯠ ꯆꯠꯍꯟꯕꯗꯣ ꯄꯣꯂꯤꯇꯤꯛꯁꯇ꯫ ꯄ꯭ꯂꯤꯖ, ꯗꯥꯔꯇꯤ ꯄꯣꯂꯤꯇꯤꯛꯁꯇ ꯗꯥꯏꯚꯔꯠ ꯆꯠꯍꯟꯕꯅꯤ꯫ ꯃꯤꯀꯞ ꯊꯣꯛꯑꯣ, ꯃꯤꯀꯞ ꯊꯣꯛꯑꯣ ꯃꯌꯥꯝ꯫ ꯍꯧꯖꯤꯛꯇꯤ ꯃꯩꯇꯩ ꯍꯥꯏꯕ ꯃꯩꯇꯩꯒꯤꯗꯅꯦ ꯐꯅ ꯁꯣꯏꯔꯒꯁꯨꯅꯦ ꯃꯩꯇꯩꯁꯦ ꯀꯟꯅꯒꯗꯕ ꯃꯇꯝꯅꯦꯕ, ꯈꯪꯉꯕ? ꯁꯦꯡꯅ ꯍꯥꯏꯒꯦ, ꯇꯨꯐꯒꯦꯔꯥ ꯐꯔꯣꯏꯒꯦꯔꯥ ꯑꯩꯅ ꯍꯥꯏꯖꯔꯤꯁꯦꯀꯣ꯫ ꯃꯔꯝꯗꯤ ꯌꯥꯝ ꯂꯨꯏꯌꯦꯕ ꯍꯧꯖꯤꯛꯁꯦ ꯑꯩꯈꯣꯏꯁꯦ, ꯈꯪꯉꯕ? ꯑꯗꯨꯒ ꯉꯁꯤ ꯐꯥꯎꯕ ꯈꯨꯟ ꯉꯥꯛꯄꯗ, ꯃꯇꯨꯡ ꯃꯅꯥꯎ ꯈꯨꯟ ꯉꯥꯛꯄ ꯊꯣꯛꯂꯛꯄ ꯃꯇꯝꯗ, "ꯑꯩ ꯈꯨꯟ ꯉꯥꯛꯄꯅꯤ, ꯑꯩꯕꯨ ꯐꯥꯕꯤꯔꯦ, ꯑꯩꯕꯨ ꯍꯥꯠꯇꯣꯛꯄꯤꯔꯦ, ꯅꯠꯇ꯭ꯔꯒ ꯑꯃꯕꯨ ꯇꯧꯕꯤꯔꯦ, ꯑꯩꯕꯨ ꯏꯟꯖꯟꯕꯤꯔꯦꯅꯅꯦ" ꯋꯥꯔꯧꯅꯔꯛꯀꯅꯣꯕ, ꯈꯪꯉꯕ? ꯁꯤꯗ ꯊꯃꯣꯏ ꯁꯦꯡꯅ ꯈꯨꯟ ꯉꯥꯛꯏꯕ ꯃꯩꯇꯩ ꯏꯆꯤꯟ ꯏꯅꯥꯎ ꯀꯌꯥ ꯁꯔꯒ ꯀꯥꯈ꯭ꯔꯦꯕ꯫ ꯃꯈꯣꯏ ꯀꯅꯥꯗ ꯀꯩ ꯋꯥꯔꯧꯒꯦꯕ? ꯑꯔꯥꯝꯕꯥꯏ ꯇꯦꯡꯒꯣꯜ ꯀꯌꯥ ꯑꯃ ꯀꯣ, ꯊꯋꯥꯏꯅ ꯄꯣꯟꯊꯥ ꯑꯣꯏꯈ꯭ꯔꯦꯕ꯫ ꯃꯈꯣꯏꯅ ꯉꯁꯤ ꯀꯅꯥꯅ ꯋꯥꯔꯧꯒꯦꯕ? ꯑꯔꯥꯝꯕꯥꯏ ꯇꯦꯡꯒꯣꯜ ꯀꯌꯥ ꯑꯃ ꯐꯥꯔꯝꯕꯁꯨ ꯌꯥꯏ, ꯀꯅꯥꯗ ꯀꯩ ꯋꯥꯔꯧꯒꯦꯕ? ꯏꯆꯤꯟ ꯏꯅꯥꯎ ꯃꯌꯥꯝ ꯐꯥꯔꯝꯕꯁꯨ ꯌꯥꯏꯕ, ꯉꯝꯈꯩ ꯉꯥꯛꯄꯗ, ꯈꯨꯟ ꯉꯥꯛꯄꯗ꯫ ꯀꯅꯥꯅ ꯀꯔꯤ ꯋꯥꯔꯧꯒꯦꯕ? ꯑꯩꯅ ꯍꯥꯏꯅꯤꯡꯉꯤꯗꯤ ꯊꯃꯣꯏ ꯁꯦꯡꯅ ꯈꯨꯟ ꯉꯥꯡꯉꯣꯕ꯫ ꯍꯨꯏꯗꯤ ꯑꯣꯏꯒꯅꯣꯕ꯫ ꯆꯦꯟꯗ ꯄꯨꯜꯂꯒꯅꯦ ꯍꯨꯏꯗꯤ ꯑꯣꯏꯒꯅꯣꯕ꯫ ꯅꯄꯨꯟꯁꯤꯗꯣ ꯈꯪꯉꯕ? ꯅꯄꯨꯟꯁꯤꯗꯣ ꯆꯥꯎꯈꯠꯄ ꯉꯝꯃꯣꯏꯕ꯫ ꯍꯨꯏ ꯑꯣꯏꯒꯅꯣꯕ, ꯈꯪꯉꯕ? ꯅꯪꯅ ꯇꯧꯔꯤꯕ ꯅꯪꯒꯤ ꯅꯁꯥꯒꯤ ꯁꯦꯜꯐ ꯗꯤꯒꯅꯤꯇꯤ, ꯅꯪꯒꯤ ꯁꯦꯜꯐ ꯔꯦꯁꯄꯦꯛꯇꯣ ꯀꯅꯥꯒꯨꯝꯕ ꯑꯃꯒꯤ ꯈꯨꯗꯣꯝꯕꯤꯗ, ꯀꯅꯥꯒꯨꯝꯕ ꯑꯃꯒꯤ ꯑꯣꯔꯗꯔꯗꯅꯦ ꯆꯠꯂꯕ, ꯅꯄꯨꯟꯁꯤ ꯑꯗꯣ ꯈꯪꯉꯕ? ꯃꯤꯅꯥꯏꯒꯤ ꯃꯤꯡꯊꯣꯟ ꯐꯪꯕ ꯅꯠꯇꯅ ꯐꯪꯉꯣꯏꯕ, ꯈꯪꯉꯕ? ꯆꯠꯀꯅꯣꯕ꯫ ꯉꯝꯈꯩꯒꯤꯗꯃꯛꯇꯗꯤ ꯊꯃꯣꯏ ꯁꯦꯡꯅ ꯊꯣꯛꯂꯛꯑꯣꯕ꯫ ꯉꯝꯈꯩꯒꯤꯗꯃꯛꯇꯗꯤ ꯊꯃꯣꯏ ꯁꯦꯡꯅ ꯊꯣꯛꯂꯛꯑꯣ꯫ ꯅꯔꯝꯗꯝ ꯅꯨꯡꯁꯤꯕꯒꯤꯗꯃꯛ ꯃꯟ ꯇꯤꯛꯅꯒꯅꯨ꯫ ꯅꯔꯝꯗꯝ ꯅꯨꯡꯁꯤꯕꯒꯤꯗꯃꯛꯇꯗ ꯄꯥꯎꯊꯣꯛꯀꯅꯣ꯫ ꯊꯃꯣꯏ ꯁꯦꯡꯅ ꯊꯣꯛꯂꯛꯑꯣꯕ ꯅꯔꯝꯗꯝꯒꯤꯗꯃꯛꯇꯅꯦ, ꯈꯪꯉꯕ? ꯑꯗꯨꯕꯨ ꯑꯩꯅ ꯉꯁꯤ ꯁꯥꯎꯅꯤꯡꯉꯤꯗꯤ, ꯈꯪꯉꯕ? ꯈꯨꯟ ꯉꯥꯛꯄꯗ ꯃꯇꯦꯡ ꯈꯤꯇꯪ ꯈꯤꯇꯪ ꯆꯠꯆꯔꯤꯕ ꯁꯤꯡꯒꯤꯗꯤ ꯏꯪꯒꯤꯠ ꯑꯃꯗ, ꯏꯔꯥꯡ ꯑꯃꯗ ꯈꯪꯃꯤꯟꯅꯁꯦ ꯍꯥꯏꯕꯅꯦꯕ꯫ ꯁꯤ ꯈꯛꯇꯅꯦ꯫ ꯑꯩ ꯁꯦꯟꯇ꯭ꯔꯦꯜ ꯐꯣꯔꯁꯅ ꯐꯥꯎꯒꯣ꯫ ꯂꯣꯔꯦꯟꯁ, ꯃꯨꯟꯅ ꯇꯥꯎ꯫ ꯌꯥꯝꯅ ꯀꯔꯦꯝꯅꯔꯛꯀꯅꯣ꯫ ꯅꯈꯖꯥꯏꯗꯨꯅ ꯐꯅꯦꯛꯅ ꯀꯠꯂꯛꯀꯅꯤ꯫ ꯈꯨꯟ ꯉꯥꯛꯄꯒꯤꯗꯤꯀꯣ, ꯈꯨꯟ ꯉꯥꯛꯄꯒꯤꯀꯣ, ꯈꯤꯇꯪ ꯈꯤꯇꯪ ꯑꯩ ꯅꯠꯇꯕ ꯃꯌꯥꯝ ꯃꯇꯦꯡ ꯆꯠꯆꯔꯤꯕꯁꯤꯡꯁꯤꯗꯤ ꯈꯤꯇꯪ ꯈꯤꯇꯪ ꯌꯦꯡꯅ ꯏꯪꯒꯤꯠ ꯑꯃ, ꯏꯔꯥꯡ ꯑꯃ ꯈꯪꯃꯤꯟꯅꯁꯦ ꯍꯥꯏꯕ꯫ ꯑꯩ ꯁꯦꯟꯇ꯭ꯔꯦꯜ ꯐꯣꯔꯁꯅ ꯐꯥꯈꯤꯕꯗꯤ ꯑꯩ ꯀꯩꯁꯨ ꯀꯥꯏꯗꯦꯕꯀꯣ ꯃꯌꯥꯝ, ꯑꯩ ꯁꯥꯎꯗꯦꯕ꯫ ꯑꯩꯒꯤ ꯑꯦꯛꯇꯤꯚꯤꯇꯤꯁꯇ ꯁꯣꯏꯗꯅ ꯑꯩ ꯐꯥꯖꯕꯅꯤ ꯍꯥꯏꯅ ꯑꯩ ꯀꯩꯁꯨ ꯁꯥꯎꯗꯦꯕ꯫ ꯕꯠ ꯀꯩꯁꯨ ꯀꯥꯏꯗꯦ꯫ ꯍꯣꯠꯅꯕꯤꯌꯨ ꯃꯅꯤꯄꯨꯔ ꯁ꯭ꯇꯦꯠ ꯐꯣꯔꯁ, ꯍꯣꯠꯅꯕꯤꯌꯨ꯫ ꯑꯗꯨꯕꯨ ꯑꯩ ꯃꯇꯨꯡꯗꯗꯤ ꯐꯦꯁꯕꯨꯛꯇ ꯂꯥꯎꯔꯔꯣꯏꯒꯦ꯫ ꯑꯩꯅ DGPꯗ ꯀꯝꯄ꯭ꯂꯦꯟ ꯇꯧꯕ ꯍꯥꯏꯕꯁꯦ ꯅꯈꯣꯏ ꯁꯣꯛꯂꯛꯀꯅꯦꯕ꯫ ꯁꯤꯃ ꯊꯥꯖꯕꯤꯌꯨ꯫ ꯑꯗꯨꯕꯨ ꯑꯩ ꯀꯝꯄ꯭ꯂꯦꯟ ꯇꯧꯗꯦ, ꯃꯔꯝꯗꯤ ꯅꯣꯏ ꯁ꯭ꯇꯦꯠ ꯐꯣꯔꯁ ꯑꯣꯏꯔꯒꯁꯨ ꯃꯩꯇꯩꯅꯤ꯫ ꯑꯩꯗꯤ ꯍꯦꯛꯇ ꯈꯜꯂꯛꯑꯦꯕ, ꯃꯩꯇꯩꯅꯤꯀꯣ ꯅꯣꯏꯁꯦ꯫ ꯑꯗꯨꯅ ꯋꯥꯔꯧꯏ ꯉꯁꯤꯗꯤ ꯃꯌꯥꯝ, ꯋꯥꯔꯧꯏ꯫ ꯑꯩꯈꯣꯏꯗꯤ ꯀꯨꯀꯤ, ꯀꯨꯀꯤ ꯂꯦꯞꯇꯦ꯫ ꯅꯍꯥꯟꯁꯨ ꯀꯨꯀꯤꯀꯣ, ꯃꯣꯏꯒꯤ, ꯑꯩꯈꯣꯏ ꯏꯆꯤꯟ ꯏꯅꯥꯎꯅ ATꯅ ꯇꯥꯟꯊꯣꯛꯈ꯭ꯔꯕ ꯃꯐꯝ ꯑꯃ ꯂꯩꯌꯦ꯫ ꯑꯁꯣꯝ ꯕꯤꯁꯅꯨꯄꯨꯔ ꯑꯁꯣꯝ ꯅꯥꯀꯟ ꯁꯥꯏꯠꯔꯣꯝꯗꯅꯦ꯫ ꯑꯗꯣ ꯍꯧꯖꯤꯛ ꯀꯨꯀꯤꯅ ꯂꯩꯁꯜꯂꯛꯑꯦꯕꯀꯣ꯫ ꯀꯨꯀꯤ ꯂꯩꯁꯜꯂꯛꯄ ꯍꯥꯏꯇꯥꯔꯦ꯫ ꯑꯗꯨ PR ꯂꯥꯛꯑꯦꯕ꯫ PR ꯂꯥꯛꯀꯅꯤ ꯂꯥꯛꯀꯅꯤꯅ ꯁꯦꯟꯇ꯭ꯔꯦꯜ ꯐꯣꯔꯁꯇꯗꯤ ꯏꯝꯐꯥꯜꯗꯗꯤ ꯋꯥꯏ ꯆꯥꯏꯔꯦꯕ꯫ ꯑꯗꯨꯏ ꯃꯐꯝꯗꯨꯗꯤ ꯃꯣꯏ ꯌꯥꯝ ꯐꯣꯡꯅꯅꯦ꯫ ꯑꯩ ꯌꯥꯝ ꯄꯦꯟꯗꯦ, ꯐꯣꯟ ꯇꯧꯒꯦ ꯑꯝꯇ꯫ ꯑꯩ ꯐꯣꯟ ꯇꯧꯒꯦꯕ, ꯑꯩ ꯊꯥꯒꯠꯀꯦꯕ꯫ ꯑꯩ ꯏꯌꯥꯝꯕꯁꯤꯅꯗꯤ ꯊꯥꯒꯠꯀꯅꯨ ꯍꯥꯏꯕꯅꯦꯕ, ꯑꯩ ꯊꯥꯒꯠꯅꯤꯡꯉꯦꯕ꯫ ꯑꯗꯣ ꯃꯣꯏ ꯅꯨꯡꯉꯥꯏꯅ ꯆꯧꯀꯤ ꯇꯣꯡꯉꯒ ꯂꯩꯌꯦꯕ, ꯃꯣꯏ ꯅꯨꯡꯉꯥꯏꯅꯅꯦ ꯆꯧꯀꯤ ꯇꯣꯡꯉꯒ ꯂꯩꯌꯦꯕ ꯃꯣꯏ꯫ ꯃꯣꯏ ꯆꯧꯀ꯭ꯔꯤꯗ ꯐꯝꯃꯒ ꯂꯩꯌꯦꯕ꯫ ꯑꯗꯨ ꯀꯗꯥꯏꯅꯣꯕ ꯁꯦꯟꯇ꯭ꯔꯦꯜ ꯐꯣꯔꯁꯇꯣ? ꯀꯗꯥꯏꯅꯣꯕ ꯑꯗꯨꯒꯤ ꯁꯦꯟꯇ꯭ꯔꯦꯜ ꯐꯣꯔꯁꯇꯣ? ꯀꯗꯥꯏꯅꯣꯕ ꯃꯣꯏ ꯆꯤꯡꯗꯗꯤ? ꯅꯣꯏꯅ ꯉꯁꯤ ꯁꯟꯖꯦꯟꯊꯣꯡꯗ ꯅꯊꯧꯅꯥ ꯄꯔꯤ ꯑꯗꯨꯃꯥꯏꯅ ꯑꯗꯨꯒꯤ ꯆꯤꯡꯗꯨꯗ ꯆꯠꯂꯨꯆꯣ, ꯈꯪꯉꯕ? ꯄ꯭ꯔꯥꯏꯖ ꯄꯤꯒꯦ꯫ ꯅꯣꯏꯅ ꯁꯟꯖꯦꯟꯊꯣꯡꯗ ꯅꯣꯏꯅ ꯅꯊꯧꯅꯥ ꯇꯧꯗꯅ ꯇꯧꯔꯤꯕꯗꯣ, ꯏꯪꯒꯤꯠ ꯏꯔꯥꯡ ꯈꯪꯗꯕꯗꯣ꯫ ꯀꯨꯀꯤꯅ ꯅꯨꯡꯉꯥꯏꯅ ꯇꯦꯕꯜꯗꯒ ꯐꯝꯃꯒ ꯅꯨꯡꯁꯥꯒ ꯌꯥꯏꯗꯅ ꯂꯩꯔꯤꯕꯗꯣ, ꯅꯛꯈ꯭ꯔꯕ ꯃꯩꯇꯩ ꯈꯨꯟꯒ ꯊꯪꯅꯕ ꯃꯐꯝ꯫ ꯁꯦꯟꯇ꯭ꯔꯦꯜ ꯐꯣꯔꯁꯁꯨ ꯂꯩꯔꯤꯕ, ꯑꯗꯨꯗ ꯀꯩꯗꯧ ꯉꯝꯒꯦ? ꯈꯨꯠꯂꯥꯏ ꯄꯥꯏꯔꯒ ꯃꯣꯏ ꯅꯨꯡꯁꯥ ꯌꯥꯏꯔꯤꯅꯦ꯫ ꯑꯩ ꯊꯥꯗꯣꯔꯛꯀꯅꯤꯕ ꯑꯩ꯫ ꯏꯌꯥꯝꯕ, ꯀꯩꯅꯣꯒꯤ ꯗ꯭ꯔꯣꯟꯒꯤ ꯐꯨꯇꯦꯖ ꯑꯃ ꯊꯥꯗꯣꯛꯄꯤꯔꯛꯎꯅꯦ꯫ ꯈꯨꯟ ꯑꯃ ꯑꯩꯈꯣꯏꯅ ꯇꯛꯊꯣꯛꯈ꯭ꯔꯒ ꯃꯣꯏꯅ ꯑꯃꯨꯛ ꯂꯩꯁꯜꯂꯒ ꯇꯦꯕꯜꯒ ꯐꯝꯃꯒ ꯃꯈꯣꯏꯅ ꯅꯨꯡꯁꯥꯒ ꯌꯥꯏꯔꯒ ꯂꯩꯕꯗꯣ, ꯀꯦꯝꯒ ꯂꯩꯕꯗꯣ, ꯁꯦꯟꯇ꯭ꯔꯦꯜ ꯐꯣꯔꯁꯁꯨ ꯂꯩ ꯂꯩꯅ, ꯑꯗꯨ ꯑꯝꯇꯪ ꯚꯤꯗꯤꯑꯣꯗꯣ ꯊꯥꯗꯣꯛꯄꯤꯔꯛꯑꯣ꯫ ꯅꯆꯟꯗꯣ ꯑꯩ ꯌꯥꯝ ꯄꯦꯟꯗ꯭ꯔꯦ꯫ ꯑꯩ ꯁꯣꯁꯤꯌꯦꯜ ꯃꯦꯗꯤꯌꯥ ꯊꯥꯗꯣꯛꯀꯦ, ꯑꯩ ꯑꯀꯤꯕ ꯂꯩꯇꯅ꯫ ꯏꯌꯥꯝꯕ, ꯀꯩꯅꯣꯒꯤ ꯗ꯭ꯔꯣꯟꯒꯤ, ꯆꯠꯂꯣ! ꯑꯩ ꯅꯣꯏ ꯃꯐꯝꯗ ꯑꯦꯗ꯭ꯔꯦꯁꯁꯨ ꯍꯥꯏꯔꯛꯀꯦ꯫ ꯁꯟꯖꯦꯟꯊꯣꯡꯗ ꯇꯥꯔꯤꯕ ꯗ꯭ꯌꯨꯇꯤ ꯁ꯭ꯇꯦꯠ ꯀꯣ, ꯅꯣꯏ ꯆꯠꯂꯣ꯫ ꯆꯠꯂꯣ! ꯀꯨꯀꯤ ꯇꯦꯔꯣꯔꯤꯁꯅ ꯈꯨꯠꯂꯥꯏ ꯄꯥꯏꯔ ꯄꯥꯏꯔꯒ ꯅꯨꯡꯁꯥ ꯌꯥꯏꯔꯒ ꯑꯩꯈꯣꯏꯅ ꯃꯣꯏ ꯆꯠꯈ꯭ꯔꯕꯅꯦꯕ, ꯊꯨꯒꯥꯏꯈ꯭ꯔꯕꯅꯦꯕ, ꯂꯩꯁꯜꯂꯦꯕ ꯃꯈꯣꯏꯅ꯫ ꯑꯗꯨ ꯃꯐꯝꯗ ꯀꯩꯗꯧ ꯉꯝꯒꯦꯕ ꯅꯣꯏ? ꯑꯗꯨꯒ ꯅꯣꯏ ꯉꯁꯥꯏ ꯏꯝꯐꯥꯜꯁꯤꯗ ꯅꯣꯏꯅ ꯇꯧꯔꯤꯕꯗꯣ, ꯅꯣꯏꯅ ꯑꯩꯅ ꯅꯨꯄꯥ ꯎꯅꯕ ꯆꯠꯂꯨꯁꯨ, ꯑꯩꯅ ꯑꯃ ꯆꯠꯂꯨꯁꯨ ꯍꯥꯏꯗꯤ ꯀꯩꯁꯨ ꯀꯥꯏꯗꯦꯕ꯫ ꯑꯩꯅ ꯑꯩ ꯁꯤꯁꯦ ꯍꯌꯦꯡꯇꯪ ꯂꯧꯊꯣꯛꯆꯔꯒꯦ, ꯉꯁꯤꯇꯪ ꯌꯦꯡꯕꯤꯌꯨ ꯍꯥꯏꯕꯅꯦꯕ꯫ ꯑꯗꯨꯗꯤ ꯃꯐꯝꯗꯨꯗ ꯁꯦꯟꯇ꯭ꯔꯦꯜ ꯐꯣꯔꯁꯁꯨ ꯆꯪꯁꯤꯜꯂꯛꯑꯗꯤ ꯁꯥ ꯐꯗꯤꯒꯣꯝ ꯑꯃꯨꯛ ꯑꯩꯈꯣꯏꯅꯗꯤ ꯅꯪ ꯀꯩ ꯇꯧ, ꯅꯪ ꯅꯊꯧ ꯅꯠꯇꯅ ꯍꯥꯏꯔꯛꯀꯅꯤꯕ꯫ ꯑꯗꯨ ꯍꯥꯏꯔꯛꯀꯅꯣꯕ ꯑꯩꯉꯣꯟꯗ꯫ ꯑꯗꯨ ꯍꯥꯏꯕꯤꯔꯛꯀꯅꯣꯕ ꯑꯩꯉꯣꯟꯗ꯫ ꯑꯩꯈꯣꯏꯗꯤ ꯊꯃꯣꯏ ꯁꯦꯡꯅ ꯊꯣꯛꯆꯔꯛꯄꯅꯦꯕ꯫ ꯑꯩꯈꯣꯏꯗꯤ ꯊꯃꯣꯏ ꯁꯦꯡꯅ ꯏꯔꯝꯗꯝ ꯅꯨꯡꯁꯤꯕꯒꯤꯗꯃꯛꯇ, ꯏꯕꯨꯡ ꯏꯄ꯭ꯋꯥ ꯃꯌꯥꯝꯗ ꯅꯨꯡꯁꯤꯕꯒꯤ ꯊꯣꯛꯂꯛꯄꯅꯦꯕ꯫ ꯇꯧꯔꯛꯀꯅꯣꯕꯀꯣ꯫ ꯇꯧꯔꯛꯀꯅꯣꯕ꯫ ꯁꯦꯟꯇ꯭ꯔꯦꯜ ꯐꯣꯔꯁꯅ ꯐꯥꯕꯗꯤ ꯐꯥꯖꯁꯅꯨꯕ, ꯀꯩꯁꯨ ꯀꯥꯏꯗꯦꯕ꯫ ꯁꯦꯟꯇ꯭ꯔꯦꯜ ꯐꯣꯔꯁꯅ ꯐꯥꯕꯗꯤ ꯐꯥꯖꯁꯅꯨ, ꯑꯩ ꯀꯩꯁꯨ ꯀꯥꯏꯗꯦꯕ꯫ IRBꯒꯤ ꯇ꯭ꯔꯦꯅꯤꯡꯗꯨꯁꯨꯅꯤ꯫ ꯅꯈꯣꯏ ꯅꯈꯣꯏꯅ ꯋꯥꯔꯛꯄ ꯃꯇꯝꯗ, ꯅꯈꯣꯏ ꯅꯈꯣꯏꯒꯤ ꯗ꯭ꯌꯨꯇꯤꯗꯨꯗ ꯒꯚꯔꯟꯃꯦꯟꯠꯅ ꯐꯖꯅ ꯇꯧꯔꯛꯇꯕ ꯃꯇꯝꯗ, ꯅꯈꯣꯏꯒꯤ ꯑꯦꯖꯤꯇꯦꯁꯟ ꯈꯨꯗꯤꯡꯃꯛ ꯆꯠꯈꯤꯕ ꯑꯥꯔ ꯀꯦ ꯏꯆꯟꯊꯣꯏꯕꯤꯅꯦ꯫ ꯅꯈꯣꯏꯒꯤꯗꯃꯛꯇ ꯚꯣꯏꯁ ꯂꯥꯎꯈꯤꯕ ꯑꯥꯔ ꯀꯦ ꯏꯆꯟꯊꯣꯏꯕꯤꯅꯦ꯫ All the IRB, all the state force, everything. ꯅꯈꯣꯏ ꯅꯈꯣꯏꯒꯤ ꯁ꯭ꯇꯦꯠ ꯐꯣꯔꯁ ꯑꯗꯨꯛꯀꯤ ꯃꯇꯤꯛ ꯑꯩꯗꯤꯅꯦ, ꯌꯥꯝꯅꯅꯦ, ꯅꯈꯣꯏꯗ ꯌꯥꯝꯅ ꯀꯣꯑꯣꯄꯔꯦꯁꯟ ꯄꯤꯕ ꯅꯨꯄꯤꯅꯦ ꯑꯩꯁꯦ, ꯈꯪꯉꯕ? All this state force and IRB. ꯅꯈꯣꯏ ꯅꯈꯣꯏꯒꯤ ꯄꯦꯟꯗꯕ ꯈꯣꯜꯂꯥꯎ ꯂꯥꯎꯕ ꯃꯇꯝꯗꯗꯤ ꯑꯩꯅ ꯗ ꯚꯣꯏꯁ ꯑꯣꯏꯈꯤꯕꯅꯦ ꯅꯈꯣꯏꯒꯤ꯫ ꯁꯛ ꯃꯥꯏ ꯌꯦꯡꯗꯕ꯫ ꯑꯩꯅ ꯉꯁꯤ ꯁꯥꯎꯔꯤꯁꯦ ꯑꯇꯩ ꯑꯇꯩꯗ ꯇꯧ ꯀꯩꯁꯨ ꯀꯥꯏꯗꯦꯕ꯫ ꯇꯧꯕꯇꯕꯨ ꯉꯝꯈꯩꯒꯤ ꯃꯇꯦꯡ ꯄꯥꯡꯕ ꯆꯠꯄꯗ ꯇꯧꯈꯠꯂꯛꯄꯁꯤꯗꯤ ꯃꯣꯏ ꯑꯩ ꯐꯥꯒꯦꯅ ꯂꯨꯝꯕꯅꯦꯕ꯫ ꯑꯗꯨꯗꯤ ꯍꯥꯏꯔꯣꯕ, SPꯅ ꯏꯆꯟꯊꯣꯏꯕꯤ ꯐꯥꯎ ꯍꯥꯏꯔꯛꯄ꯭ꯔꯥ? ꯅꯠꯇ꯭ꯔꯒ ADGꯅ, DGPꯅ ꯑꯩ ꯐꯥꯔꯣꯏꯅ ꯑꯣꯔꯗꯔ ꯊꯣꯛꯂꯛꯄ꯭ꯔꯥ? ꯏꯆꯟꯊꯣꯏꯕꯤꯒꯤꯗꯤ ꯑꯗꯨꯗ ꯇꯧ ꯇꯧꯔꯣ ꯍꯥꯏꯅ ꯍꯥꯏꯔꯛꯄ꯭ꯔꯥ? ꯁꯦꯡꯅ ꯑꯗꯨꯝ ꯍꯥꯏꯔꯛꯑꯣꯕ꯫ ꯁꯦꯡꯅ ꯑꯗꯨꯝ ꯍꯥꯏꯔꯛꯑꯣꯕ꯫ ꯁꯦꯡꯅ ꯑꯗꯨꯝ ꯍꯥꯏꯕꯤꯔꯛꯑꯣꯕ꯫ ꯑꯗꯨꯕꯨ ꯑꯩꯈꯣꯏꯗꯤ ꯄꯦꯟꯗꯦꯕ꯫ ꯑꯩꯈꯣꯏꯗꯤ ꯀꯨꯀꯤꯗꯣ ꯀꯨꯝꯊꯔꯦ, ꯗ꯭ꯔꯣꯟꯗꯣ ꯍꯦꯛꯇ ꯌꯦꯡꯅꯤꯡꯉꯤꯀꯣ, ꯍꯦꯛꯇ ꯆꯠꯅꯤꯡꯉꯤ꯫ ꯆꯠꯄ ꯃꯇꯝꯗꯗꯤ ꯐ꯭ꯔꯤ ꯍꯦꯟꯗꯗꯤ ꯆꯠꯅꯤꯡꯗꯦꯕ, ꯁꯦꯡꯅ ꯍꯥꯏꯒꯦꯕ꯫ ꯑꯩ ꯀꯩꯗꯧꯉꯩꯗ ꯑꯩ ꯐ꯭ꯔꯤ ꯍꯦꯟꯗ ꯆꯠꯅꯤꯡꯗꯦꯕ꯫ ꯏꯕꯨꯡ ꯏꯄꯥꯎꯗꯣ ꯕꯤꯁꯀꯨꯠꯇ ꯑꯣꯏꯔꯁꯨ, ꯆꯉꯥꯡꯗ ꯑꯣꯏꯔꯁꯨ, WDꯗ ꯑꯣꯏꯔꯁꯨ ꯄꯤꯒꯦ ꯍꯥꯏꯕ ꯋꯥꯈꯜ ꯂꯩꯌꯦꯕ ꯑꯩꯈꯣꯏꯗꯤ ꯑꯉꯥꯡꯁꯤꯡꯗꯣ꯫ ꯑꯗꯨꯒ ꯅꯣꯏꯅ ꯏꯊꯝ ꯃꯣꯏꯔꯥꯡꯄꯨꯔꯒꯤ ꯆꯤꯡꯒꯤ ꯂꯥꯟꯁꯦ, ꯅꯣꯏꯅ ꯀꯨꯝꯕꯤ ꯍꯥꯛꯇꯛꯀꯤ ꯃꯇꯣꯟꯒꯤ ꯂꯥꯟꯁꯦ ꯑꯔꯥꯏꯕ ꯂꯥꯟ ꯅꯠꯇꯦ꯫ ꯁꯥꯟꯇꯤꯄꯨꯔ ꯄꯨꯈꯥꯎꯒꯤ ꯑꯔꯥꯟꯕ, ꯁꯦꯟꯖꯝ ꯁꯤꯔꯥꯡ ꯁꯤꯅꯥꯝꯀꯣꯡꯒꯤ ꯑꯔꯥꯏꯕ ꯂꯥꯟ ꯅꯠꯇꯦꯀꯣ, ꯅꯣꯏꯅ ꯈꯪꯒꯗꯕꯅꯤ꯫ ꯑꯔꯥꯏꯕ ꯂꯥꯟ ꯅꯠꯇꯦꯀꯣ, ꯑꯔꯥꯏꯕ ꯂꯥꯟ ꯅꯠꯇꯦ, ꯌꯥꯝ ꯊꯤꯅ ꯂꯨꯕ ꯂꯥꯟꯅꯦ꯫ ꯏꯊꯝ ꯃꯣꯏꯔꯥꯡ ꯄꯨꯔꯦꯟꯒꯁꯦꯀꯣ, ꯅꯣꯏꯅ ꯈꯜꯂꯤꯁꯦ ꯂꯝꯄꯥꯛ ꯑꯃ ꯂꯝꯄꯥꯛ ꯑꯃꯒ ꯊꯪꯅ ꯊꯪꯅꯅ ꯀꯥꯞꯅꯕꯒ ꯃꯥꯜꯂꯤꯔꯥ? ꯇꯧꯒꯅꯨꯀꯣ, ꯑꯗꯨ ꯈꯟꯒꯅꯨ꯫ ꯅꯣꯏꯗꯤ ꯋꯥꯈꯜ ꯈꯟꯒꯅꯨ꯫ ꯆꯠꯂꯣ꯫ ꯑꯩ ꯃꯅꯤꯄꯨꯔꯒꯤ state IRB and state force ꯁꯟꯖꯦꯟꯊꯣꯡꯗ ꯇꯥꯔꯤꯕ ꯗ꯭ꯌꯨꯇꯤ ꯂꯣꯏꯅꯃꯛꯀꯣ, ꯑꯩ ꯅꯣꯏ ꯃꯐꯝ ꯄꯤꯔꯛꯑꯒꯦ, ꯅꯣꯏ ꯂꯣꯀꯦꯁꯟ ꯄꯤꯔꯛꯑꯒꯦ꯫ ꯍꯧꯖꯤꯛ ꯍꯧꯖꯤꯛ ꯀꯨꯀꯤꯒꯤ ꯇꯦꯔꯣꯔꯤꯁꯅ ꯅꯨꯡꯁꯥ ꯌꯥꯏꯔꯒ ꯀꯦꯝ ꯁꯥꯔꯒ ꯂꯩꯔꯤ, ꯃꯗꯨꯒꯤ ꯃꯐꯝꯗꯗꯤ ꯗ꯭ꯌꯨꯇꯤ ꯇꯥꯕꯤꯔꯨꯆꯣ꯫ ꯏꯌꯥꯝꯕ, ꯑꯩ ꯋꯥꯆꯦꯞꯇ ꯊꯥꯈꯤꯕꯅꯦ, ꯅꯣꯏ ꯀꯨꯀꯤꯅ ꯑꯩꯈꯣꯏꯅ ꯇꯥꯟꯊꯣꯛꯈ꯭ꯔꯕ ꯈꯨꯟ ꯑꯃ ꯍꯧꯖꯤꯛ ꯀꯨꯀꯤꯅ ꯆꯪꯁꯤꯜꯂꯒ ꯅꯨꯡꯁꯥꯒ ꯌꯥꯏꯔꯒ ꯇꯦꯕꯜꯗꯒ ꯐꯝꯃꯒ ꯂꯩꯕ ꯐꯨꯇꯦꯖꯇꯣ, ꯑꯗꯣꯝꯗ ꯊꯥꯕꯤꯔꯛꯑꯣ꯫ ꯉꯁꯤ ꯅꯆꯟ ꯌꯥꯝ ꯄꯦꯟꯗꯦ꯫ ꯑꯩꯈꯣꯏꯅ ꯏꯕꯨꯡ ꯏꯄ꯭ꯋꯥꯒꯤ ꯃꯇꯦꯡ ꯀꯩꯀꯩ ꯇꯧꯕ ꯂꯥꯛꯄꯗ ꯈꯤꯇꯪ ꯏꯔꯥꯡꯗ ꯑꯟꯗꯔꯁ꯭ꯇꯦꯟ ꯇꯧꯗꯕ, ꯑꯗꯨꯒ ꯃꯈꯣꯏꯅ ꯁ꯭ꯋꯥꯏꯗ ꯑꯀꯟ ꯑꯅꯤꯡ ꯁꯥꯔꯒ ꯀꯨꯀꯤꯅꯗꯤ ꯅꯣꯡꯃ ꯅꯣꯡꯃꯒꯤ ꯃꯥꯏꯀꯩ ꯃꯥꯏꯀꯩ ꯈꯨꯗꯤꯡꯃꯛꯇ ꯀꯦꯝ ꯁꯥꯒꯠꯂꯛꯏꯕ, ꯃꯣꯏꯗꯤ ꯃꯣꯏ ꯀꯦꯝ ꯇꯧ ꯉꯝꯗꯦ ꯅꯠꯇ꯭ꯔꯥ? ꯑꯗꯣꯝꯗ ꯊꯥꯒꯠꯂꯣ, ꯑꯩ ꯚꯤꯗꯤꯑꯣ ꯊꯥꯒꯠꯀꯦ꯫ ꯊꯝꯖꯔꯒꯦ ꯏꯌꯥꯝꯕ꯫ ꯑꯩ ꯂꯦꯝꯇꯣꯛꯑꯦ꯫ ꯑꯩ ꯂꯦꯝꯇꯣꯛꯏꯕ ꯈꯪꯉꯕ? ꯑꯩ ꯁꯤ ꯀꯩ ꯀꯥꯟꯅꯒꯦꯕ? ꯀꯩ ꯀꯥꯟꯅꯒꯦꯕ? ꯑꯩ ꯁꯥꯎꯅꯤꯡꯕꯒꯤ ꯍꯥꯏꯕꯅꯦꯕ ꯃꯌꯥꯝ꯫ ꯑꯩ ꯄꯦꯟꯗꯦꯕ ꯑꯩꯒꯤ ꯊꯝꯃꯣꯏꯁꯦ ꯈꯪꯉꯕ? ꯀꯩ ꯀꯥꯟꯅꯗꯣꯏꯅꯣꯕ ꯑꯩꯅ ꯏꯕꯨꯡ ꯍꯥꯏꯔꯤꯕ ꯏꯁꯇꯦꯠ ꯐꯣꯔꯁꯇꯣ ꯏꯅꯦꯕ, ꯃꯩꯇꯩꯅꯦꯕ꯫ ꯀꯨꯀꯤꯅ ꯍꯧꯖꯤꯛ ꯆꯤꯡꯗ ꯀꯨꯁꯤ ꯔꯥꯁꯤꯅꯦ ꯇꯧꯔꯤꯁꯦ ꯃꯌꯥꯝ꯫ ꯃꯤꯀꯞ ꯊꯣꯛꯑꯣ꯫ ꯃꯤꯀꯞ ꯊꯣꯛꯄꯤꯌꯣ ꯃꯌꯥꯝ꯫ ꯑꯩꯈꯣꯏꯅ ꯇꯥꯟꯊꯣꯛꯈ꯭ꯔꯕ ꯈꯨꯟ ꯃꯃꯤꯡꯗꯤ ꯀꯥꯎꯔꯦ, ꯑꯩ ꯍꯥꯏꯖꯗ꯭ꯔꯦꯀꯣ꯫ ꯑꯩ ꯍꯣꯔꯦꯟ ꯏꯟ ꯗꯤꯇꯦꯜ ꯊꯥꯔꯛꯀꯦ꯫ ꯑꯔꯥꯝꯕꯥꯏ ꯇꯦꯡꯒꯣꯜ ꯏꯕꯨꯡ ꯏꯄ꯭ꯋꯥ ꯃꯌꯥꯝ ꯇꯧꯔꯒ, ꯏꯆꯤꯟ ꯏꯅꯥꯎ ꯑꯩꯈꯣꯏ ꯈꯨꯟ ꯉꯥꯛꯄ ꯃꯌꯥꯝ ꯇꯧꯔꯒ ꯇꯥꯟꯊꯣꯛꯈ꯭ꯔꯕ ꯃꯐꯝ ꯍꯧꯖꯤꯛ ꯃꯣꯏꯅ ꯈꯣꯞꯆꯜꯂꯛꯑꯦ, ꯂꯩꯔꯦ ꯃꯣꯏꯅ꯫ ꯃꯣꯏꯗꯨꯗꯤ ꯀꯩꯝ ꯇꯧ ꯉꯝꯗꯦ ꯈꯪꯉꯕ? ꯄꯦꯟꯗꯦꯕ ꯑꯗꯨꯝꯕꯗꯣ꯫ ꯄꯦꯟꯗꯦꯕ꯫ ꯇꯧ ꯇꯥꯔꯒꯗꯤ PR ꯑꯣꯏꯒꯦꯔꯥ, ꯁꯦꯟꯇ꯭ꯔꯦꯜ ꯐꯣꯔꯁꯀꯤ ꯆꯦꯛ ꯈꯨꯇꯧꯁꯦ every each and every hill areaꯗ ꯇꯧꯕ꯭ꯔꯥ? ꯍꯤꯜ ꯑꯦꯔꯤꯌꯥꯗ ꯇꯧꯕ꯭ꯔꯥ? ꯐꯣꯇꯣ ꯈꯔ ꯅꯝꯁꯤꯜꯂꯒꯅꯦ, DGPꯗ ꯊꯥꯔꯒꯅꯦ, ꯗꯤꯁꯇ꯭ꯔꯤꯛ ꯗꯤꯁꯇ꯭ꯔꯤꯛ ꯈꯨꯗꯤꯡꯒꯤ ꯊꯥꯔꯒ ꯑꯩꯈꯣꯏ ꯆꯦꯛ ꯇꯧꯋꯦꯅ ꯐꯣꯇꯣ ꯅꯝꯁꯤꯜꯂꯒ ꯇꯣꯛꯄ꯭ꯔꯥ? ꯁꯤ ꯊꯤꯒꯠꯂꯣ ꯃꯌꯥꯝꯅ꯫ ꯁꯤ ꯊꯤꯒꯠꯂꯣ ꯍꯧꯖꯤꯛ ꯄꯕ ꯊꯨꯅ꯫ ꯐꯣꯇꯣ ꯅꯝꯁꯤꯜꯂꯦꯗꯅ ꯆꯤꯡꯗꯗꯤ, ꯐꯣꯇꯣ ꯅꯝꯁꯤꯜꯂꯒ ꯁꯥꯔ ꯗ꯭ꯌꯨꯇꯤ ꯇꯧꯔꯤꯅ ꯊꯥꯗꯣꯏꯅꯦ ꯈꯪꯕ꯭ꯔꯥ? ꯑꯩꯈꯣꯏꯗꯅ ꯐꯥꯕ, ꯑꯩꯈꯣꯏꯗꯅ ꯗꯤꯇꯦꯟ ꯇꯧꯕ, ꯑꯩꯈꯣꯏꯗꯅ ꯊꯣꯔꯣ ꯆꯦꯛ ꯇꯧꯕ, ꯑꯦꯕ꯭ꯔꯤꯊꯤꯡ ꯑꯩꯈꯣꯏꯗꯅ꯫ ꯃꯈꯣꯏꯗꯅ ꯐꯣꯇꯣ ꯅꯝꯁꯤꯜꯂꯒ ꯗ꯭ꯌꯨꯇꯤ ꯇꯧꯔꯦꯅꯅꯦ ꯊꯥꯗꯣꯛꯄ꯫ ꯑꯗꯨ ꯇꯥꯔꯗꯤ ꯃꯈꯣꯏꯅ ꯑꯗꯨ ꯇꯧꯕꯒꯤꯔꯕ? ꯇꯁꯦꯡꯅ ꯐꯖꯅ ꯅꯤꯌꯣꯝ ꯆꯨꯝꯅ ꯊꯕꯛ ꯇꯧꯔꯒꯗꯤ ꯉꯁꯤ ꯃꯩꯇꯩꯒꯤ ꯈꯨꯟ ꯑꯣꯏꯔꯝꯕ ꯖꯒꯥ ꯖꯒꯥ ꯀꯌꯥ ꯃꯈꯣꯏꯅ ꯗꯤꯁꯇ꯭ꯔꯤꯛꯁꯦ ꯃꯊꯣꯡ ꯃꯔꯝ ꯈꯪꯗꯅ ꯊꯣꯟꯖꯜꯂꯒ, ꯃꯈꯣꯏꯅ ꯒꯚꯔꯟꯃꯦꯟꯠꯀꯤꯗ ꯃꯊꯣꯡ ꯃꯔꯝ ꯈꯪꯗꯅ ꯈꯨꯟ ꯊꯣꯟꯖꯜꯂꯒ ꯇꯥꯟꯊꯣꯛꯈ꯭ꯔꯕ, ꯆꯦꯟꯈ꯭ꯔꯕ ꯀꯨꯀꯤ, ꯍꯧꯖꯤꯛꯅ ꯇꯦꯔꯣꯔꯤꯁꯅ ꯈꯨꯗꯨꯝ ꯆꯟꯖꯜꯂꯛꯏꯕ ꯀꯨꯀꯤꯅꯀꯣ꯫ ꯁꯤ ꯑꯩ ꯍꯥꯏꯖꯟꯅꯕ꯭ꯔꯥ ꯍꯪꯉꯣꯕ꯫ ꯏꯆꯟ ꯊꯣꯏꯕꯤꯅ ꯃꯁꯤ ꯍꯥꯏꯖꯟꯅꯕ ꯅꯠꯇꯦꯕ꯫ ꯑꯩꯒꯤꯗꯤꯅꯦ, ꯄ꯭ꯔꯨꯐ ꯂꯩꯌꯦꯕ꯫ ꯑꯩꯈꯣꯏ ꯊꯥꯒꯠꯇ꯭ꯔꯕꯅꯦꯕ, ꯀꯩ ꯇꯧꯔꯛꯀꯗꯣꯏꯅꯣ ꯑꯩꯈꯣꯏ ꯈꯟꯕꯒꯤꯀꯣ꯫ ꯑꯗꯨꯗꯁꯨ ꯅꯣꯏ ꯑꯦꯛꯁꯟꯗꯣ, ꯁꯟꯖꯦꯟꯊꯣꯡꯒꯤ ꯇꯥꯔꯤꯕ duty, state IRB force, state force. ꯌꯥꯝꯕꯨꯡ꯫ ꯀꯔꯤꯅꯣꯅꯦ? ꯀꯞꯄꯤꯔꯣ ꯃꯥ? ꯀꯥꯏ ꯆꯠꯂꯨꯏꯅꯣ? ꯕꯥꯕꯥ꯫ ꯌꯥꯝꯕꯨ, ꯑꯩ ꯋꯥ ꯑꯝꯇ ꯍꯥꯏ ꯂꯥꯎ, ꯅꯆꯟ ꯋꯥ ꯑꯝꯇ꯫ ꯉꯥꯏꯈꯣ ꯚꯥꯏ, ꯕꯦꯕꯤ, ꯅꯪꯒꯤ ꯐꯣꯟꯗꯣ ꯑꯝꯇ ꯋꯥꯏꯖꯔꯤꯕꯅꯤꯅ꯫ ꯑꯩ ꯋꯥ ꯑꯃ ꯍꯥꯏꯒꯦꯕ꯫ ꯍꯥꯏꯕꯤꯌꯨ, ꯍꯥꯏꯕꯤꯌꯨ꯫ ꯍꯧꯖꯤꯛ ꯑꯩꯈꯣꯏꯅ, ꯑꯩꯅ ꯍꯥꯏꯕꯗꯤ, ꯑꯩꯅ ꯁꯤ ꯅꯞꯄꯤꯕꯁꯦ, ꯑꯩ ꯐꯖꯗꯕ ꯃꯅꯨꯡꯁꯤꯗ ꯇꯧꯒꯦ ꯅꯞꯄ ꯅꯠꯇꯦꯕ꯫ ꯍꯧꯖꯤꯛꯇꯤ ꯈꯨꯟ ꯉꯥꯛꯄ ꯅꯈꯣꯏ ꯉꯥꯛꯅꯔꯤꯕ꯫ ꯄꯤꯌꯥ ꯂꯥꯛꯈ꯭ꯔꯦ, ꯁꯦꯟꯇ꯭ꯔꯦꯜ ꯐꯣꯔꯁ ꯂꯥꯛꯈ꯭ꯔꯦ, ꯍꯧꯖꯤꯛ ꯈꯨꯟ ꯉꯥꯛꯄꯁꯤ ꯂꯣꯏ ꯊꯣꯛꯂꯛꯑꯕ꯭ꯔꯕ? ꯂꯩꯔꯤꯕ꯫ ꯑꯗꯨꯕꯨ ꯃꯈꯣꯏꯒꯤ ꯑꯣꯏꯕ ꯃꯇꯦꯡꯗꯤ ꯀꯅꯥꯝꯇꯅ ꯃꯇꯦꯡ ꯄꯥꯡꯗ꯭ꯔꯦꯕ꯫ ꯆꯨꯝꯃꯤꯀꯣ? ꯑꯗꯨ ꯑꯣꯏ ꯇꯥꯔꯗꯤ ꯅꯣꯡ ꯐꯥꯗꯣꯛ ꯗ꯭ꯔꯣꯟ ꯌꯦꯡꯕ ꯆꯠꯆꯅꯤꯡꯕ, ꯀꯨꯀꯤꯅ ꯍꯦꯟꯒꯠꯂꯛ, ꯀꯨꯀꯤꯅ ꯍꯧꯖꯤꯛ ꯀꯨꯝꯊꯔꯛꯄ ꯂꯦꯞꯇꯦ, ꯀꯦꯝ ꯁꯥꯒꯠꯄ ꯂꯦꯞꯇꯦ꯫ ꯅꯣꯡ ꯐꯥꯗꯣꯛ ꯁꯥ ꯃꯔꯣꯏ, ꯐꯗꯤꯒꯣꯝ ꯃꯔꯣꯏ, ꯇꯤꯜꯍꯧ ꯆꯅꯝ ꯃꯇꯦꯡ ꯄꯥꯡꯕ ꯑꯩꯈꯣꯏ ꯆꯠꯆꯔꯤꯕꯗꯨꯗꯤ ꯀꯗꯥꯏꯗ ꯆꯠꯂꯤꯅꯣꯅ ꯃꯩꯇꯩ ꯉꯥꯛꯏꯕ ꯐꯣꯔꯁꯅ ꯍꯪꯕꯤꯌꯣꯕ꯫ ꯏꯪꯒꯤꯠ ꯑꯃ ꯄꯤꯔꯒꯗꯤ ꯑꯟꯗꯔꯁ꯭ꯇꯦꯟ ꯇꯧꯕꯤꯌꯣꯕ꯫ ꯌꯥꯝꯕꯨꯡ, ꯅꯆꯟꯅꯨꯄꯤꯁꯦ ꯁꯦꯟꯇ꯭ꯔꯦꯜ ꯐꯣꯔꯁꯅ ꯐꯥꯈꯤꯕꯗꯤ ꯑꯩ ꯀꯩꯝꯇ ꯏꯀꯥꯏꯗꯦꯕ꯫ ꯇꯧꯖꯁꯅꯣꯕ꯫ ꯃꯩꯇꯩꯒꯤ ꯐꯣꯔꯁ ꯑꯃꯅ ꯐꯥꯔꯒ ꯅꯆꯟꯅꯨꯄꯤꯁꯦ ꯁꯦꯟꯇ꯭ꯔꯦꯜ ꯐꯣꯔꯁꯅ ꯁꯤꯟꯅꯕ ꯍꯥꯏꯕꯁꯤꯗꯤ ꯅꯆꯟ ꯋꯥꯔꯧꯋꯦꯕ꯫ ꯃꯥꯅꯦ, ꯃꯥꯅꯦ꯫ ꯋꯥꯔꯧꯏꯀꯣ? ꯍꯧꯖꯤꯛ ꯑꯩꯈꯣꯏꯅ ꯂꯧꯁꯤꯟꯈ꯭ꯔꯕ ꯃꯐꯝ ꯀꯌꯥ ꯀꯨꯀꯤꯅ ꯀꯨꯝꯊꯔꯒ ꯂꯩꯁꯜꯂꯛꯄꯒꯤ ꯈꯨꯗꯝ ꯂꯩꯔꯕꯅꯦꯕ꯫ ꯃꯈꯣꯏꯅ ꯉꯁꯤ ꯁꯟꯖꯦꯟꯊꯣꯡꯗ ꯗ꯭ꯌꯨꯇꯤ ꯇꯥꯔꯤꯕ ꯃꯐꯝ ꯃꯐꯝꯗꯣ, ꯑꯗꯨꯒꯤ ꯆꯤꯡꯒꯤ ꯃꯐꯝꯗꯨꯗꯅꯦ ꯃꯣꯏ ꯀꯨꯀꯤꯗꯣ ꯐꯥꯔꯨꯕ꯭ꯔꯕ ꯃꯣꯏ? ꯑꯝꯇ ꯍꯥꯏꯔꯛꯎꯅꯦ꯫ ꯅꯪꯁꯨ ꯋꯥ ꯈꯤꯇꯪ ꯍꯥꯏꯌꯨꯅꯦ, ꯑꯀꯤꯕ ꯂꯩꯇꯅ ꯄꯞ ꯄꯞ ꯂꯥꯎꯅꯦ꯫ ꯂꯩꯇꯦꯗ, ꯑꯗꯨꯒꯤꯗꯤ꯫ ꯅꯪ ꯂꯥꯎꯅꯦ, ꯁꯤꯗ ꯂꯥꯎꯅꯦ, ꯍꯥꯏꯌꯨꯅꯦ꯫ ꯑꯗꯨꯒꯤꯗꯤ ꯂꯩꯇꯦ꯫ ꯑꯗꯨꯒꯤꯗꯤ ꯆꯨꯝꯃꯤ ꯆꯨꯝꯗꯦ ꯑꯩꯅ ꯍꯥꯏꯕꯁꯦ ꯍꯥꯏꯕꯤꯌꯨꯅꯦ꯫ ꯑꯗꯨꯒꯤꯗꯤ ꯂꯩꯇꯤꯌꯦ, ꯀꯩꯝꯇ ꯂꯩꯇꯦ꯫ ꯇꯧꯅꯤꯡ ꯇꯧꯅꯤꯡꯕ ꯃꯇꯝꯅꯦ ꯍꯧꯖꯤꯛꯇꯤ ꯃꯣꯏꯅ ꯇꯧꯔꯦ꯫ ꯀꯩꯗꯣ, ꯀꯩ ꯍꯥꯏꯗꯣꯏꯅꯣ? ꯕꯤꯔꯦꯟ ꯁꯤꯜꯂꯦ, ꯕꯤꯔꯦꯟ ꯁꯤꯜꯂꯦꯅ ꯑꯃꯨꯛ ꯂꯥꯎꯔꯦ, ꯕꯤꯔꯦꯟ ꯁꯤꯜꯂꯦ, ꯀꯩꯝ ꯇꯧ ꯉꯝꯗ꯭ꯔꯦ꯫ ꯀꯩꯅꯣ ꯑꯩꯈꯣꯏ ꯍꯥꯏꯗꯣꯏꯁꯦ? ꯑꯗꯣ ꯑꯩꯅ ꯍꯥꯏꯅꯤꯡꯉꯤꯅꯅꯦ, ꯖꯣ ꯆꯦꯇꯟꯅ ꯆꯦꯃꯤꯟ ꯑꯗꯨ ꯆꯨꯝꯅ ꯇꯣꯛꯊꯣꯛꯈꯣꯕ, ꯃꯣꯏꯗꯤ ꯗ꯭ꯔꯃꯥꯅꯦꯕ꯫ ꯃꯥꯅꯦ꯫ ꯃꯣꯏꯗꯤ ꯗ꯭ꯔꯃꯥꯅꯦ, ꯋꯥꯏ ꯋꯥꯊꯤꯅꯦꯕ ꯊꯣꯛꯑꯕ꯫ ꯃꯣꯏꯅ ꯖꯣ ꯆꯦꯇꯟꯅ ꯁꯤꯜꯂꯒꯁꯨ ꯀꯨꯀꯤꯅ ꯑꯩꯈꯣꯏꯗ ꯂꯥꯟꯗꯥꯕꯗꯤ ꯂꯦꯞꯄꯣꯏꯕ꯫ ꯀꯨꯀꯤꯅ ꯑꯩꯈꯣꯏꯒꯤ ꯃꯐꯝ ꯂꯧꯁꯟꯕꯗꯤ ꯂꯦꯞꯄꯣꯏꯕ꯫ ꯑꯗꯨꯕꯨ ꯃꯗꯨꯗ ꯈꯨꯟ ꯉꯥꯛꯏꯕ ꯃꯌꯥꯝꯗꯣ ꯑꯋꯥꯠ ꯑꯄꯥꯅ ꯄꯤꯛ ꯊꯜꯂꯕꯅꯦꯕ꯫ ꯑꯩꯈꯣꯏꯗꯤ ꯊꯥ ꯑꯃꯗ ꯐꯗꯤꯒꯣꯝ ꯁꯥ ꯍꯥꯞꯄꯗ ꯁꯤꯖꯤꯟꯅꯒꯗꯕꯁꯦ ꯃꯔꯤ ꯃꯉꯥꯗꯨ ꯇꯨꯡꯁꯤꯟꯗꯕ ꯌꯥꯗꯦꯕ ꯑꯩꯈꯣꯏꯒꯤꯗꯤ꯫ ꯃꯥꯅꯦ꯫ ꯇꯨꯡꯁꯤꯜꯂꯤꯗꯨꯅ ꯀꯅꯥ ꯈꯪꯅꯤ, ꯏꯆꯟ ꯊꯣꯏꯕꯤꯒꯤ ꯃꯐꯝꯗ ꯃꯩ ꯆꯥꯛꯂꯛꯑꯗꯤ? ꯑꯗꯨꯗꯨꯅꯁꯨ ꯈꯤꯇꯪ ꯈꯨꯠꯂꯥꯏ ꯑꯣꯏꯗꯣꯏ ꯅꯠꯇ꯭ꯔꯣ? ꯃꯥꯅꯦ, ꯃꯥꯅꯦ꯫ ꯑꯗꯨ ꯈꯟꯅꯗꯦꯕ꯫ ꯑꯩꯅꯅꯦ, ꯌꯥꯝꯕꯣ, ꯗꯦꯠ ꯑꯃ ꯆꯠꯂꯨꯁꯣ, ꯍꯣꯇꯦꯜ ꯑꯃꯗ ꯂꯩꯔꯨꯕꯒꯤ, ꯑꯃ ꯑꯃ ꯇꯧꯔꯨꯕꯒꯤ ꯐꯥꯕ ꯈꯣꯠꯄꯗꯤ ꯑꯩ ꯀꯩꯝ ꯈꯟꯗꯦꯕ, ꯌꯥꯝꯕꯣ꯫ ꯑꯗꯨꯁꯨ ꯏꯊꯝ ꯃꯣꯏꯔꯥꯡꯄꯨꯔꯤꯗ ꯃꯣꯏꯅ ꯈꯜꯂꯤꯁꯦ ꯁꯤꯅꯥꯝꯀꯣꯝ, ꯏꯊꯝ ꯃꯣꯏꯔꯥꯡꯄꯨꯔꯤ, ꯆꯤꯡ ꯃꯊꯛꯇ ꯀꯨꯝꯕꯤ ꯍꯥꯛꯇꯛꯀꯤ ꯀꯩꯀꯩ ꯂꯥꯟꯁꯦ ꯌꯥꯝꯅ ꯂꯥꯏꯅ ꯈꯟꯕ ꯃꯥꯜꯂꯦꯕ꯫ ꯑꯗꯨꯛꯀꯤ ꯃꯇꯤꯛ ꯂꯨꯔꯤ ꯅꯠꯇ꯭ꯔꯣ? ꯐꯔꯦ, ꯐꯔꯦ, ꯑꯗꯨꯗꯤ ꯀꯩꯅꯣ, ꯆꯪꯉꯣ, ꯆꯪꯉꯣ, ꯅꯪꯁꯨ ꯆꯪꯉꯣ꯫ ꯉꯥꯏꯈꯣ꯫ ꯍꯥꯞꯄꯤꯗꯨꯗꯤ ꯐꯣꯟꯒ ꯑꯝꯇ꯫ ꯇꯧꯒꯅꯨ, ꯇꯧꯒꯅꯨ, ꯋꯥꯊꯤ ꯋꯥꯔꯦꯝ꯫ ꯄꯣꯏꯟꯗ ꯍꯥꯏꯒꯦ, ꯖꯣ ꯆꯦꯇꯟꯅꯅꯦ ꯆꯤꯐ ꯃꯤꯅꯤꯁꯇꯔ ꯁꯤꯟꯗꯣꯛ ꯁꯤꯟꯖꯤꯟꯗꯤꯅꯦ ꯗ꯭ꯔꯃꯥꯅꯤ꯫ ꯗ꯭ꯔꯃꯥ ꯇꯧꯏꯅꯦ ꯃꯣꯏꯅ꯫ ꯗ꯭ꯔꯃꯥ ꯇꯧꯏꯅꯦ꯫ ꯗ꯭ꯔꯃꯥꯅꯦ ꯃꯣꯏꯅ ꯁꯥꯟꯅꯩꯁꯦ, ꯒꯚꯔꯟꯃꯦꯟꯠꯀꯤ ꯄꯣꯂꯤꯇꯤꯛꯁꯀꯤ ꯗ꯭ꯔꯃꯥ꯫ ꯗꯥꯏꯚꯔꯠ ꯆꯠꯍꯟꯗꯣꯏꯒꯤ ꯗ꯭ꯔꯃꯥ ꯅꯠꯇꯦ, ꯀꯩꯝ ꯅꯠꯇꯦ꯫ ꯃꯁꯤꯁꯦ ꯑꯩꯈꯣꯏꯅ ꯄꯪꯗꯕꯅꯦꯕ꯫ ꯃꯁꯤꯁꯤꯗ ꯑꯩꯈꯣꯏꯅ ꯄꯪꯗꯕꯅꯦꯕ꯫ ꯃꯅꯨꯡꯗ ꯊꯤꯟꯕꯤꯔꯒꯦ, ꯑꯗꯨ ꯅꯪꯅꯦ ꯐꯖꯔꯦ꯫ ꯂꯥꯛꯑꯣ ꯚꯥꯏ, ꯄꯥꯕꯨꯡ ꯂꯣꯜꯂꯦ ꯉꯥꯏꯍꯥꯛ꯫ ꯃꯗꯨꯗꯤ ꯗ꯭ꯔꯃꯥꯅꯦꯕ, ꯃꯈꯣꯏꯅ ꯇꯧꯔꯤꯕ ꯄꯣꯠꯇꯨꯅꯦ ꯍꯧꯖꯤꯛ ꯗ꯭ꯔꯃꯥꯅꯦꯕ꯫ ꯄꯣꯂꯤꯇꯤꯛꯁꯀꯤ ꯗ꯭ꯔꯃꯥꯅꯦꯕ ꯁꯥꯟꯅꯩꯁꯦ ꯄꯥꯔꯇꯤꯒꯤ, ꯈꯪꯉꯕ? ꯃꯗꯨꯗ ꯀꯣꯛ ꯊꯥꯗꯕꯤꯒꯅꯣꯕ꯫ ꯃꯗꯨꯗ ꯀꯣꯛ ꯊꯥꯗꯕꯤꯒꯅꯨ, ꯆꯤꯐ ꯃꯤꯅꯤꯁꯇꯔꯗꯤ ꯑꯣꯏꯅꯤꯡꯕ ꯑꯣꯏꯖꯁꯅꯣꯕ꯫ ꯍꯧꯖꯤꯛ ꯍꯧꯖꯤꯛ ꯑꯩꯈꯣꯏꯅ ꯐꯣꯀꯁ ꯇꯧꯒꯗꯕꯁꯦ, ꯉꯥꯏꯈꯣ ꯑꯝꯇ꯫ ꯗ꯭ꯔꯃꯥꯅꯦꯕ ꯃꯈꯣꯏꯒꯤ ꯄꯣꯂꯤꯇꯤꯛꯁꯁꯤꯀꯣ꯫ ꯍꯧꯖꯤꯛ ꯈ꯭ꯋꯥꯏ ꯃꯔꯨ ꯑꯣꯏꯁꯤ ꯀꯩꯅꯣ? ꯀꯨꯀꯤꯅ ꯕꯪꯀꯔ ꯁꯦꯝꯕ ꯂꯦꯞꯇꯦ, ꯀꯨꯀꯤꯅ ꯅꯣꯡꯃꯩ ꯄꯨꯁꯜꯂꯛꯄ ꯂꯦꯞꯇꯦ, ꯀꯨꯀꯤꯅ ꯅꯣꯡꯃꯩ ꯁꯄ꯭ꯂꯥꯏ ꯇꯧꯕ ꯂꯦꯞꯇꯦ, ꯃꯈꯣꯏꯒꯤ ꯋꯥꯠ ꯑꯦꯕꯔ ꯂꯤꯗꯔꯅꯀꯣ꯫ ꯑꯩꯈꯣꯏꯅ ꯂꯧꯊꯣꯛꯈ꯭ꯔꯕ, ꯑꯩꯈꯣꯏꯅ ꯇꯥꯟꯊꯣꯛꯈ꯭ꯔꯕ ꯃꯐꯝ ꯃꯣꯏ ꯍꯧꯖꯤꯛ ꯈꯣꯞꯆꯜꯂꯛꯄ ꯂꯦꯞꯇꯦ꯫ ꯃꯈꯣꯏꯗꯗꯤ ꯁꯦꯟꯇ꯭ꯔꯦꯜ ꯐꯣꯔꯁꯀꯤ ꯆꯦꯛ ꯀꯗꯥꯏꯅꯣ? ꯋꯦꯌꯔ? ꯑꯗꯨꯒ ꯃꯈꯣꯏꯗꯤ ꯐꯣꯇꯣ ꯈꯔ ꯅꯝꯖꯜꯂꯒ ꯆꯦꯛ ꯇꯧꯋꯦ ꯀꯥꯏꯅ ꯍꯥꯏꯕꯗꯨꯔꯕ? ꯑꯩ ꯈꯪꯗꯦ꯫ ꯃꯗꯨ ꯊꯤꯒꯠꯄꯤꯌꯣꯕ꯫ ꯐꯖꯅ ꯅꯩꯅꯕ ꯑꯃ ꯆꯪꯉꯦꯕ꯫ ꯐꯣꯇꯣ ꯈꯔ ꯅꯝꯖꯜꯂꯒ ꯆꯦꯛ ꯇꯧꯋꯦ ꯍꯥꯏꯕꯗꯣ꯫ ꯑꯥꯔ ꯀꯦ ꯏꯆꯟꯊꯣꯏꯕꯤꯁꯦ ꯂꯣ ꯐꯖꯅ ꯕꯥꯏ ꯅꯣ ꯋꯥꯟ ꯀꯩꯕ ꯑꯩꯈꯣꯏꯒꯤꯅ ꯀꯅꯥꯝꯇꯅ ꯈꯪꯉꯕ ꯂꯣꯒꯤ ꯃꯊꯛꯇ ꯂꯩꯕ ꯌꯥꯔꯣꯏ ꯍꯥꯏꯕꯁꯦ ꯑꯩꯒꯤ ꯊꯥꯖꯕꯅꯦꯕ꯫ ꯅꯈꯣꯏꯅ ꯌꯥꯝꯅ ꯗ꯭ꯌꯨꯇꯤꯗꯣ ꯐꯖꯅ ꯇꯧ, ꯀꯩꯁꯨ ꯀꯥꯏꯗꯦ, ꯄꯔꯐꯣꯔꯃꯦꯟꯁ ꯇꯧ, ꯀꯩꯁꯨ ꯀꯥꯏꯗꯦ꯫ Both hill and valley area ꯇꯧꯕ, ꯕꯣꯠ ꯍꯤꯜ ꯑꯦꯟ ꯚꯦꯂꯤ ꯑꯦꯔꯤꯌꯥꯗ ꯇꯧꯕꯤꯌꯣꯕ꯫ ꯅꯈꯣꯏꯒꯤ ꯗ꯭ꯌꯨꯇꯤ ꯏꯝꯄꯣꯁꯇꯣ ꯐꯖꯅ ꯕꯣꯠ ꯍꯤꯜ ꯑꯦꯟ ꯚꯦꯂꯤ ꯑꯦꯔꯤꯌꯥꯗ ꯇꯧꯕꯤꯌꯣꯕ꯫ ꯆꯨꯝꯃꯤ ꯆꯨꯝꯗꯦ ꯃꯌꯥꯝ ꯍꯥꯏꯕꯤꯔꯛꯑꯣ ꯀꯃꯦꯟꯗ꯫ ꯀꯨꯀꯤꯒꯤ ꯆꯤꯡ ꯃꯊꯛ ꯃꯊꯛꯇꯅ ꯅꯈꯣꯏꯅ ꯕꯪꯀꯔ ꯁꯦꯝꯍꯟꯕ ꯂꯦꯞꯍꯟꯗꯕ, ꯀꯨꯀꯤ ꯊꯣꯝꯖꯤꯜꯂꯛꯄ ꯂꯦꯞꯍꯟꯗꯕ, ꯀꯨꯀꯤ ꯁꯨꯝ ꯁꯨꯝ ꯃꯁꯤꯡ ꯃꯁꯤꯡ ꯍꯦꯟꯒꯠꯂꯛꯄꯗꯤ ꯂꯦꯞꯇ꯭ꯔꯕ, ꯑꯗꯣ ꯑꯩꯈꯣꯏ ꯚꯦꯂꯤꯗꯅ ꯅꯈꯣꯏꯅ ꯇꯧꯔꯤꯁꯦ ꯀꯔꯤꯅꯣ, ꯍꯥ? ꯑꯗꯨꯅ ꯐꯔꯦ, ꯑꯗꯨꯕꯨ ꯑꯩꯈꯣꯏ ꯎꯁꯗ꯭ꯔꯦꯕ, ꯅꯣꯏꯅ ꯍꯧꯖꯤꯛ ꯇꯧꯅꯤꯡꯕ ꯀꯨꯁꯤ ꯇꯧꯋꯦ, ꯑꯩꯈꯣꯏ ꯀꯩꯝ ꯍꯥꯏꯖꯗ꯭ꯔꯦꯕ꯫ ꯑꯗꯨ ꯑꯣꯏꯇꯥꯔꯗꯤ ꯑꯩꯈꯣꯏꯒꯤ ꯈꯤꯇꯪ ꯈꯤꯇꯪ ꯏꯪꯒꯤꯠ, ꯏꯪꯒꯤꯔꯥꯡ ꯍꯥꯏꯕꯁꯦ, ꯏꯪꯒꯤꯠꯇ ꯈꯤꯇꯪ ꯈꯪꯅꯕꯗꯨꯗꯤ ꯊꯣꯛꯇꯕ꯭ꯔꯕ? ꯅꯦꯍꯥ, ꯆꯨꯝꯃꯤ ꯆꯨꯝꯗꯦ ꯍꯥꯏꯕꯤꯔꯣ ꯃꯌꯥꯝ꯫ ꯃꯌꯥꯝ ꯆꯨꯝꯃꯤ ꯆꯨꯝꯗꯦ ꯍꯥꯏꯔꯣ, ꯑꯀꯤꯕ ꯑꯝꯇ ꯂꯩꯇꯅ꯫ ꯀꯩꯗꯧꯕꯩ ꯁꯤ ꯉꯥꯡꯕꯗ ꯀꯩꯗꯧ ꯀꯤꯗꯣꯏꯅꯣ ꯑꯩꯈꯣꯏꯅ? ꯀꯩꯗꯧ ꯀꯤꯗꯣꯏꯅꯣ? ꯍꯦꯜꯂꯦ, ꯑꯦꯔꯦꯁ ꯇꯧꯕꯤꯌꯣꯕ ꯁꯤ꯫ ꯑꯩ ꯚꯤꯗꯤꯑꯣ ꯊꯥꯗꯣꯔꯛꯀꯅꯤ ꯍꯧꯖꯤꯛ꯫ ꯂꯦꯝ ꯇꯣꯛꯑꯣꯏ꯫ ꯏꯆꯟ ꯊꯣꯏꯕꯤꯅ ꯚꯤꯗꯤꯑꯣ ꯊꯥꯗꯣꯔꯗꯤ ꯂꯣꯏꯔꯕꯅꯤ꯫ ꯑꯗꯨꯕꯨ ꯑꯩꯅꯅꯦ ꯃꯁꯤꯁꯦ ꯊꯥꯗꯣꯛꯄꯁꯦ ꯊꯧꯅꯥ ꯐꯠꯇ꯭ꯔꯦꯕ ꯑꯩꯗꯣ꯫ ꯑꯩꯈꯣꯏꯁꯨ ꯈꯜꯂꯦꯕ, ꯁꯤ ꯊꯥꯗꯣꯛꯑꯒ ꯑꯩ ꯁꯣꯛꯂꯛꯀꯗꯣꯏꯁꯦ ꯑꯩ ꯈꯪꯉꯦꯕ꯫ ꯑꯩ ꯍꯧꯖꯤꯛ ꯏꯌꯥꯝꯕꯗ ꯐꯣꯟ ꯇꯧꯏꯀꯣ ꯃꯌꯥꯝ, ꯑꯩ ꯑꯣꯏꯗꯕ ꯉꯥꯡꯗꯕꯅꯤ ꯈꯪꯉꯕ? ꯏꯌꯥꯝꯕꯗ ꯐꯣꯟ ꯇꯧꯏꯀꯣ, ꯃꯥꯅ ꯏꯆꯟ ꯊꯣꯏ ꯚꯤꯗꯤꯑꯣꯗꯣ, ꯐꯨꯇꯦꯖꯇꯣ ꯑꯩꯅ ꯑꯝꯇꯪ, ꯗ꯭ꯔꯣꯟꯒꯤ ꯐꯨꯇꯦꯖꯇꯣ ꯑꯝꯇ ꯄꯤꯔꯛꯑꯣ ꯍꯥꯏꯕꯅꯦꯕ꯫ ꯈꯪꯉꯕ? ꯍꯧꯖꯤꯛ ꯀꯅꯥ ꯃꯇꯦꯡ ꯄꯥꯡꯕꯤꯗꯦ꯫ ꯈꯨꯟ ꯉꯥꯛꯄꯤ ꯀꯅꯥ ꯃꯇꯦꯡ ꯄꯥꯡ? ꯊꯃꯣꯏ ꯁꯦꯡꯅ ꯈꯨꯟ ꯉꯥꯛꯄ ꯂꯩꯌꯦ꯫ ꯊꯃꯣꯏ ꯁꯦꯡꯅ ꯑꯉꯥꯡꯁꯤꯡꯁꯦ ꯗ꯭ꯌꯨꯇꯤ ꯆꯠꯆꯕ꯫ ꯑꯦꯟꯇꯦꯅꯥꯗꯣ, ꯋꯥꯀꯤ ꯇꯣꯀꯤꯗꯣ ꯈꯪꯉꯕ? ꯇꯠꯂꯦ ꯑꯦꯟꯇꯦꯅꯥꯗꯣ꯫ ꯇꯔꯥꯅ ꯇꯧꯔꯒꯅꯦ, ꯄꯥꯏꯖꯕ ꯑꯉꯥꯡ ꯗ꯭ꯌꯨꯇꯤ ꯇꯧꯖꯕ ꯂꯩꯌꯦꯕ꯫ ꯂꯩꯌꯦ, ꯊꯥꯖꯧ ꯑꯩꯅ ꯍꯥꯏꯁꯦ꯫ ꯑꯔꯥꯝꯕꯥꯏ ꯇꯦꯡꯒꯣꯟꯗꯁꯨꯅꯦ, ꯀꯣꯡꯊꯣꯡ ꯑꯃ ꯂꯩ ꯈꯪꯉꯕ? ꯆꯤꯟꯅꯥꯎꯗꯁꯨ ꯂꯩꯌꯦꯕ꯫ ꯂꯩꯌꯦꯕ, ꯂꯩꯌꯦꯕ꯫ ꯊꯃꯣꯏ ꯁꯦꯡꯅ ꯈꯨꯟ ꯉꯥꯛꯄ ꯂꯩꯌꯦꯕ꯫ ꯑꯗꯨꯅ ꯃꯌꯥꯝ, ꯍꯧꯖꯤꯛ ꯐꯦꯕꯋꯥꯔꯤ ꯊꯥꯒꯤ ꯑꯩ ꯃꯇꯦꯡ ꯄꯥꯡꯕ ꯆꯠꯇ꯭ꯔꯤꯀꯣ꯫ ꯑꯩꯈꯣꯏꯁꯨ ꯑꯌꯨꯛ ꯅꯨꯡꯊꯤꯟꯗ ꯄꯩꯁꯥ ꯈꯤꯇꯪ ꯇꯥꯟꯖꯕꯅꯤꯅ ꯁꯪꯗꯦꯕ ꯊꯕꯛꯁꯦ꯫ ꯅꯨꯡꯗꯥꯡ ꯅꯨꯡꯗꯥꯡ ꯆꯠꯆꯕꯅꯤ꯫ ꯅꯣꯏ ꯈꯪꯉꯤ ꯅꯠꯇ꯭ꯔꯣ? ꯑꯩꯗꯤ ꯅꯨꯡꯗꯥꯡꯗ ꯆꯠꯇ꯭ꯔꯣ? ꯑꯩ ꯅꯨꯡꯗꯥꯡꯁꯨ ꯊꯦꯡꯅ ꯆꯠꯆꯗ꯭ꯔꯦꯕ, ꯉꯟꯅ ꯆꯠꯆꯔꯦꯕ, ꯁꯤꯆꯨꯋꯦꯁꯟꯒꯤ ꯃꯇꯨꯡ ꯏꯟꯅ꯫ ꯈꯤꯇꯪꯗꯁꯨ ꯀꯗꯥꯏ ꯆꯠꯂꯤꯅꯣ ꯈꯣꯠꯂꯤꯅꯣ, ꯑꯩꯅ, "ꯑꯩ ꯏꯕꯨꯡ, ꯑꯩꯁꯦ ꯔꯤꯀ꯭ꯋꯦꯁ ꯇꯧꯋꯦꯕ, ꯑꯩ ꯍꯌꯦꯡꯇꯪ ꯇꯧꯖꯔꯒꯦꯅ"꯫ ꯑꯩ ꯃꯤꯍꯨꯟꯗꯤ ꯑꯗꯨꯝ ꯆꯣꯡꯉꯤꯀꯣ, ꯑꯩ ꯃꯤꯍꯨꯟꯗꯤ ꯌꯥꯝ ꯆꯣꯡꯖꯩꯌꯦꯕꯀꯣ꯫ It's okay. Meitei ꯁꯟꯖꯦꯟꯊꯣꯡ ꯇꯥꯔꯤꯕ ꯁꯦꯟꯇ꯭ꯔꯦꯜ ꯐꯣꯔꯁ, IRB, everything ꯂꯣꯏꯅꯃꯛ ꯑꯩꯅ ꯃꯐꯝ ꯄꯤꯒꯅꯤ꯫ ꯅꯈꯣꯏꯒꯤ ꯗ꯭ꯌꯨꯇꯤ ꯑꯗꯨ ꯃꯐꯝꯗ ꯑꯩꯅ ꯇ꯭ꯔꯥꯟꯁꯐꯔ ꯔꯤꯀ꯭ꯋꯦꯁ ꯇꯧꯖꯒꯦ꯫ ꯅꯣꯏꯅ ꯇꯧꯕꯤꯌꯨ, ꯑꯩ ꯊꯥꯒꯦ꯫ ꯍꯧꯖꯤꯛ ꯁꯟꯖꯦꯟꯊꯣꯡꯗ ꯇꯥꯔꯤꯕ ꯗ꯭ꯌꯨꯇꯤ ꯈꯨꯗꯤꯡꯃꯛ, ꯋꯥꯠ ꯑꯦꯚꯔ PR ꯍꯥꯏꯕꯁꯦ ꯑꯩꯈꯣꯏꯁꯨ ꯈꯪꯉꯦ꯫ PR ꯀꯅꯥꯅ ꯄꯋꯥꯔ ꯄꯥꯏ ꯍꯥꯏꯕꯁꯦ ꯑꯩꯈꯣꯏꯁꯨ ꯂꯣꯏ ꯈꯪꯉꯦ꯫ ꯆꯦ ꯊꯥꯖꯔꯒꯦ꯫ ꯍꯥꯏꯔꯤꯕ ꯁꯤ ꯇꯤꯝꯁꯦ PIL ꯊꯥꯔꯒ ꯂꯣꯏꯔꯦ꯫ ꯄꯕ꯭ꯂꯤꯛꯅ ꯇꯛ ꯁꯤꯒꯤ ꯃꯐꯝꯁꯤꯗ ꯗ꯭ꯌꯨꯇꯤ ꯄꯤꯕꯤꯌꯨ ꯍꯥꯏꯅ꯫ ꯃꯌꯥꯝꯒꯤ ꯄ꯭ꯔꯦꯁꯔꯅꯤ, ꯄꯕ꯭ꯂꯤꯛ ꯄ꯭ꯔꯦꯁꯔꯅꯤ꯫ ꯀꯩ ꯀꯥꯟꯅꯗꯣꯏꯅꯣꯕ ꯑꯗꯨꯗ ꯑꯩꯈꯣꯏꯅ ꯅꯣꯏꯗꯨꯗ? ꯃꯩꯇꯩ ꯉꯥꯛꯇꯅꯦ ꯍꯥꯏꯕꯅꯤꯗ꯫ ꯀꯨꯀꯤꯒꯤ ꯀ꯭ꯂꯥꯁ ꯍꯟꯗꯛꯀꯤ ꯑꯦꯛꯖꯥꯝ ꯊꯥꯕꯗꯣ ꯃꯣꯏ ꯌꯨꯅꯤꯐꯣꯔꯝ ꯀꯗꯥꯏꯅꯣ? ꯃꯈꯣꯏꯒꯤ ꯌꯨꯅꯤꯐꯣꯔꯝ ꯀꯗꯥꯏꯅꯣꯕ ꯀꯨꯀꯤꯒꯤ ꯑꯉꯥꯡꯁꯤꯡ ꯑꯦꯛꯖꯥꯝ ꯊꯥꯔꯤ ꯈꯨꯊꯥꯗꯣ? ꯅꯣꯏ ꯎꯔꯕ ꯅꯠꯇ꯭ꯔꯣ ꯁꯣꯁꯤꯌꯦꯜ ꯃꯦꯗꯤꯌꯥꯗ? ꯑꯗꯨꯗ ꯀꯗꯥꯏ ꯀꯣꯁꯦꯝꯒꯤ ꯔꯨꯜ ꯑꯦꯟ ꯔꯤꯒꯨꯂꯦꯁꯟ ꯀꯗꯥꯏ? ꯕꯣꯁꯦꯝꯒꯤ ꯔꯨꯜ ꯑꯦꯟ ꯔꯤꯒꯨꯂꯦꯁꯟ ꯀꯗꯥꯏꯅꯣ ꯍꯪꯉꯛꯑꯗꯤ? ꯍꯪꯉꯛꯑꯗꯤ? ꯅꯣꯏ ꯈꯪꯉꯤ ꯅꯠꯇ꯭ꯔꯣ? ꯑꯩꯈꯣꯏ ꯁꯤꯗꯅ, ꯑꯩꯈꯣꯏꯒꯤ ꯇꯝꯄꯥꯛꯇꯅ ꯌꯨꯅꯤꯐꯣꯔꯝ ꯁꯦꯠꯇꯕ ꯒ꯭ꯔꯨꯞ ꯃꯤ 100 ꯆꯪꯉꯁꯤꯅꯦ꯫ ꯊꯥꯍꯜꯂꯛꯀꯗ꯭ꯔꯣ? ꯁꯦꯟꯇꯔꯗꯤ ꯇꯥꯟꯊꯣꯔꯛꯀꯅꯤꯕ꯫ ꯇꯧꯕꯤꯒꯅꯣꯕ꯫ ꯆꯤꯡ ꯑꯃꯗꯤ ꯇꯝꯗꯅꯦ ꯆꯞ ꯃꯥꯟꯅꯕ ꯂꯣ ꯊꯝꯕꯤꯌꯣꯕ꯫ ꯑꯩꯈꯣꯏ ꯀꯩꯁꯨ ꯁꯥꯎꯖꯔꯣꯏꯕ꯫ ꯑꯩꯈꯣꯏ ꯁꯥꯟꯇꯤ ꯄꯥꯝꯃꯦ, ꯁꯥꯟꯇꯤ ꯄꯥꯝꯃꯦꯕ꯫ ꯃꯈꯣꯏꯒꯤ ꯆꯤꯐ ꯃꯤꯅꯤꯁꯇꯔ ꯃꯨꯟꯅꯕꯗꯤ ꯗ꯭ꯔꯃꯥꯅꯦꯕ, ꯑꯣꯏꯅꯤꯡꯕ ꯑꯣꯏꯌꯨꯕ ꯗ꯭ꯔꯃꯥꯅꯦꯕ꯫ ꯗ꯭ꯔꯃꯥꯅꯦꯕ, ꯗ꯭ꯔꯃꯥꯗꯣ ꯇꯧꯕꯤꯒꯅꯨ꯫ ꯃꯌꯥꯝꯁꯦ ꯗ꯭ꯔꯃꯥ ꯇꯥꯎ ꯂꯩꯈ꯭ꯔꯦꯕ꯫ ꯀꯤꯒꯅꯨ ꯃꯌꯥꯝ, ꯁꯨꯡꯀꯤ ꯀꯤꯒꯅꯨ꯫ ꯄ꯭ꯔꯨꯐ ꯄꯨꯊꯣꯔꯛꯎꯔꯣ? ꯃꯣꯏ ꯆꯣꯞꯀꯦꯗꯅꯦ ꯄ꯭ꯔꯨꯐ ꯄꯨꯊꯣꯔꯛꯎꯔꯣ ꯍꯧꯖꯤꯛ? ꯁꯤ ꯑꯃꯨꯕ ꯅꯞꯄꯤꯀꯣ꯫ ꯁꯤ ꯑꯃꯨꯕ ꯅꯞꯄꯤ ꯅꯞꯇꯦ꯫ ꯁꯤꯗꯤ ꯁꯦꯠꯇꯦ꯫ ꯁꯤ ꯁꯦꯠꯇꯦꯕ꯫ ꯑꯩꯈꯣꯏꯗꯤ ꯄ꯭ꯔꯨꯐ꯫ ꯌꯦꯡꯉꯣ, ꯄ꯭ꯔꯨꯐ꯫ I have proof. ꯇꯧꯔꯛꯀꯅꯨ꯫ ꯆꯣꯞꯀꯦꯗꯅꯤ꯫ ꯆꯣꯞꯀꯦꯗꯅꯤ꯫ ꯑꯩ ꯄ꯭ꯔꯨꯐ ꯂꯩ꯫ ꯄ꯭ꯔꯨꯐ꯫ ꯆꯣꯞꯀꯦꯗꯅꯤ꯫ ꯅꯣꯏ ꯀꯌꯥꯃꯨꯛ ꯌꯥꯝꯅ ꯗ꯭ꯌꯨꯇꯤ ꯐꯖꯅ ꯇꯧꯔꯒꯦ? ꯗ꯭ꯌꯨꯇꯤ ꯐꯖꯅ ꯅꯣꯏ ꯏꯝꯄ꯭ꯂꯥꯏ ꯀꯌꯥꯝ ꯑꯦꯄ꯭ꯂꯥꯏ ꯇꯧꯔꯒꯦ ꯅꯈꯣꯏ? ꯆꯤꯡꯒꯤ ꯀꯔꯤ ꯐꯤꯕꯝ ꯂꯩꯒꯦ ꯍꯧꯖꯤꯛ? ꯅꯣꯏꯁꯤꯒꯤ ꯁꯅꯥ ꯁꯥꯕꯤꯒꯤ ꯂꯩꯔꯤꯕ ꯀꯨꯀꯤ ꯀꯗꯥꯏ ꯆꯠꯈ꯭ꯔꯦ? ꯁꯅꯥ ꯁꯥꯕꯤꯒꯤ ꯅꯛꯅ ꯀꯨꯀꯤ ꯈꯨꯜ ꯂꯩꯀꯣ꯫ ꯀꯨꯀꯤꯗꯨꯒꯤ ꯃꯊꯛꯇ ꯃꯣꯏꯒꯤ ꯁꯦꯟꯇ꯭ꯔꯦꯜ ꯐꯣꯔꯁꯀ ꯂꯩꯃꯤꯟꯅꯕꯅꯦ꯫ ꯑꯩ ꯍꯥꯏꯖꯅꯔꯣꯏ, ꯑꯣꯏꯗꯕ ꯉꯥꯡꯉꯣꯏ꯫ ꯆꯠꯂꯣ ꯁꯅꯥ ꯁꯥꯕꯤꯒꯤꯗꯨꯗ, ꯀꯨꯀꯤ ꯈꯨꯟꯗꯨꯗ ꯊꯪꯅ ꯂꯩꯕꯅꯦ꯫ ꯑꯗꯨꯒꯤ ꯃꯊꯛ ꯆꯤꯡ ꯈꯤꯇꯪ ꯋꯥꯡꯃ ꯂꯥꯟꯗꯧ ꯀꯨꯀꯤ ꯀꯦꯝ ꯂꯩꯕꯅꯦ꯫ ꯆꯠꯂꯣ ꯑꯗꯨ ꯗ꯭ꯌꯨꯇꯤ ꯇꯥꯔꯨꯆꯣ, ꯁꯟꯖꯦꯟꯊꯣꯡꯒꯤ IRB ꯃꯌꯥꯝ꯫ ꯁꯟꯖꯦꯟꯊꯣꯡꯒꯤ ꯁ꯭ꯇꯦꯠ ꯐꯣꯔꯁ, ꯆꯠꯂꯣ ꯑꯗꯨꯗ ꯅꯩꯈꯥꯏꯔꯨꯆꯣ꯫ ꯅꯣꯏꯗꯨꯗ ꯉꯝꯒꯗ꯭ꯔꯥ? ꯅꯣꯏꯗꯨꯗ ꯉꯝꯒꯗ꯭ꯔꯕ ꯅꯣꯏ? ꯅꯣꯏꯗꯨꯗ ꯉꯝꯒꯗ꯭ꯔꯕ? ꯁꯅꯥ ꯁꯥꯕꯤꯗ ꯆꯪꯉꯣ꯫ ꯇꯥ ꯗꯤꯅꯦꯁ ꯂꯩꯕꯅꯤ꯫ ꯇꯥ ꯗꯤꯅꯦꯁꯀꯤꯗ CRPF ꯂꯩꯕ꯭ꯔꯥ, ꯍꯧꯖꯤꯛ ꯀꯩ BSF ꯀꯌꯥ ꯂꯩꯕ ꯂꯩꯕꯅꯤ꯫ CRPFꯇꯨꯅꯅꯦ ꯂꯣꯏꯅꯃꯛ ꯃꯅꯤꯡꯗ ꯂꯩꯕꯅꯦ, ꯃꯥꯒꯤ ꯌꯨꯝ ꯃꯅꯤꯡꯗꯀꯣ꯫ ꯑꯗꯨꯒꯤ ꯍꯦꯛ ꯈꯤꯇꯪ ꯂꯧꯕꯨꯛꯇ ꯂꯩꯔꯣ, ꯂꯧꯕꯨꯛꯇꯗꯒꯤ ꯇꯥꯛꯄꯤꯒꯦꯁꯦ, ꯇꯥꯛꯄꯤꯒꯦ꯫ ꯈꯣꯡꯀꯥꯞ 10-20 ꯆꯠꯂꯣ, ꯀꯨꯀꯤ ꯈꯨꯜ ꯂꯩꯕꯅꯦ꯫ ꯀꯨꯀꯤ ꯈꯨꯟꯗꯨꯒꯤꯅꯦ ꯑꯣꯏꯔꯣꯝꯗꯅꯦ ꯁꯦꯟꯇ꯭ꯔꯦꯜ ꯐꯣꯔꯁ ꯂꯩꯕꯅꯦ꯫ ꯑꯣꯏꯔꯣꯝꯗꯒꯤꯗꯤꯅꯦ ꯆꯤꯡ ꯈꯤꯇꯪ ꯑꯃ ꯂꯥꯜꯂꯒꯅꯦ ꯆꯠꯂꯨ, ꯀꯨꯀꯤ ꯀꯦꯝ ꯂꯩꯕꯅꯦ꯫ ꯅꯣꯏꯗꯨꯗ ꯆꯠꯂꯨꯆꯣ꯫ ꯅꯣꯏ ꯑꯗꯨꯗ ꯆꯠꯂꯨꯆꯣ꯫ ꯁꯨꯗ ꯂꯩꯅꯕ ꯀꯨꯀꯤ ꯇꯦꯔꯣꯔꯤꯁ ꯅꯠꯇꯦ꯫ ꯈꯪꯉꯕ? ꯃꯈꯣꯏ ꯃꯈꯣꯏ ꯈꯔ ꯈꯔ ꯄꯨꯟꯁꯤꯜꯂꯒ ꯈꯨꯟ ꯉꯥꯛꯄꯗꯣ, ꯋꯤꯠ ꯑꯀꯟꯕ AK ꯄꯥꯏꯔꯅꯤ, SLR ꯄꯥꯏꯒꯅꯤ, INSAS ꯄꯥꯏꯔꯒ ꯂꯩꯕꯅꯦ꯫ ꯆꯠꯂꯣ! ꯅꯩꯈꯥꯏꯔꯨꯆꯣ, ꯊꯃꯣꯏ ꯄꯦꯟꯒꯦ꯫ ꯇꯥꯏꯒꯔ ꯔꯣꯗ ꯆꯠꯂꯣ, ꯖꯔꯃꯟ ꯔꯣꯗ ꯆꯠꯂꯣ꯫ ꯊꯣꯡ ꯑꯍꯨꯝ ꯂꯥꯟꯕꯅꯦ꯫ ꯊꯣꯡ ꯑꯍꯨꯝꯗꯣ ꯌꯥꯝꯅ ꯂꯥꯏꯒꯦ ꯍꯥꯏꯇꯥꯔꯗꯤꯅꯦ, ꯁꯥꯏꯇꯣꯟꯒꯤ ꯊꯣꯡꯗꯣ ꯂꯥꯟꯕꯤꯔꯣ꯫ ꯁꯥꯏꯇꯣꯟꯒꯤ ꯊꯣꯡꯗꯣ ꯂꯥꯟꯕꯤꯔꯒꯅꯦ ꯆꯠꯂꯣ, ꯖꯔꯃꯟ ꯔꯣꯗꯇ ꯇꯥꯔꯅꯤ ꯂꯣꯏꯅ꯫ ꯈ꯭ꯋꯥꯏꯗꯒꯤ ꯂꯥꯏꯕ ꯖꯔꯃꯟ ꯔꯣꯗ ꯍꯥꯏꯕꯤꯒꯦ, ꯕꯤꯁꯅꯨꯄꯨꯔ ꯆꯠꯂꯣ꯫ ꯑꯗꯨꯗꯒꯤ ꯆꯠꯂꯛꯄꯗꯨꯅꯅꯦ, ꯍꯥꯟꯅ DGP ꯑꯣꯏꯔꯝꯕꯗꯣ, ꯂꯩꯃꯈꯣꯡꯒꯤꯗꯨꯗꯅꯦ ꯇꯥꯔꯛꯀꯗꯣꯏꯅꯤ꯫ ꯈꯪꯉꯕ? ꯑꯗꯨꯒꯤ ꯆꯤꯡ ꯂꯝꯕꯤꯗꯨꯗ ꯑꯃꯨꯕ ꯅꯞꯄ, ꯕ꯭ꯂꯦꯛ ꯇꯤꯞ ꯑꯃꯨꯕ ꯅꯞꯄ ꯒꯥꯔꯤꯅꯦ ꯆꯠꯄꯅꯤ꯫ ꯃꯗꯨꯗ ꯅꯣꯏ ꯗ꯭ꯌꯨꯇꯤ ꯇꯧꯔꯣ, ꯑꯃꯨꯕꯁꯤꯡꯗꯣ ꯁꯦꯠꯇꯠꯂꯣ꯫ ꯈꯪꯉꯕ? ꯖꯔꯃꯟ ꯔꯣꯗ ꯆꯠꯂꯣ꯫ ꯅꯛꯈ꯭ꯔꯕꯗꯤ ꯕꯤꯁꯅꯨꯄꯨꯔꯗꯒꯤ ꯀꯥꯈꯠꯀꯦꯁꯨ ꯌꯥꯏ, ꯀꯥꯈꯠꯈ꯭ꯔꯣ꯫ ꯅꯛꯈ꯭ꯔꯦ, ꯑꯩ ꯇꯥꯛꯄꯤꯒꯦ꯫ ꯀꯩꯁꯥꯝꯊꯣꯡ, ꯁꯟꯖꯦꯟꯊꯣꯡꯒꯤ ꯗ꯭ꯌꯨꯇꯤ ꯇꯥꯔꯤꯕ IRB꯫ ꯆꯠꯂꯣ꯫ ꯖꯔꯃꯟ ꯔꯣꯗꯀꯤ ꯕꯤꯁꯅꯨꯄꯨꯔꯒꯤꯗꯨꯗ ꯆꯠꯄꯤꯔꯨꯔꯣ ꯅꯛꯅ꯫ ꯁꯨꯝ ꯆꯠꯂꯅꯤ, ꯅꯪ ꯆꯠꯂ ꯆꯠꯂꯒ ꯂꯥꯁꯀꯤ ꯂꯥꯁ ꯗꯦꯁꯇꯤꯅꯦꯁꯟ ꯂꯩꯃꯈꯣꯡꯗ ꯑꯣꯏꯒꯅꯤ꯫ ꯂꯩꯃꯈꯣꯡꯒꯤ ꯑꯦꯛꯁ DCP ꯑꯗꯨꯗ ꯂꯩꯕꯅꯦ ꯃꯥꯒꯤ ꯃꯌꯨꯝ꯫ ꯑꯗꯨꯗ ꯃꯥꯒꯤ ꯑꯥꯎꯠꯄꯣꯁ ꯑꯃ ꯂꯩꯕꯅꯦ꯫ ꯑꯩꯅ ꯃꯤꯠꯅ ꯎꯕꯅꯦꯅ ꯍꯥꯏꯁꯦ, ꯄꯪꯍꯥꯏꯖꯕ ꯅꯠꯇꯦ꯫ ꯑꯗꯨꯒꯤ ꯃꯣꯏꯒꯤ ꯖꯔꯃꯟ ꯔꯣꯗꯇꯨꯗꯅꯦ ꯑꯃꯨꯕ ꯒꯥꯔꯤ ꯆꯠꯄꯅꯦ, ꯆꯦꯟꯕꯅꯦ, ꯆꯠꯄꯅꯦ, ꯃꯣꯏ ꯐꯣꯡꯅ ꯑꯗꯨꯝ ꯆꯠꯄꯅꯦ꯫ ꯑꯗꯨꯗ ꯅꯪ ꯗ꯭ꯌꯨꯇꯤ ꯇꯥꯅ ꯊꯧꯅꯥ ꯂꯩꯔꯒꯅꯦ ꯁꯦꯠꯂꯨ, ꯁꯦꯠꯇꯣꯛꯎꯆꯣ꯫ ꯑꯗꯨꯒꯨꯝꯕꯗꯨ ꯅꯣꯏ ꯉꯝꯃꯣꯏ꯫ ꯉꯝꯒꯗ꯭ꯔꯅꯦ ꯃꯌꯥꯝ ꯍꯥꯏꯔꯣꯅꯦ꯫ ꯃꯌꯥꯝ ꯉꯝꯒꯗ꯭ꯔꯥ ꯉꯝꯃꯣꯏꯗ꯭ꯔꯥ ꯍꯥꯏꯔꯣꯅꯦ꯫ ꯉꯝꯒꯗ꯭ꯔꯥ ꯉꯝꯃꯣꯏꯗ꯭ꯔꯥ ꯍꯥꯏꯔꯣ꯫ ꯃꯣꯏꯗ ꯆꯠꯂꯒ ꯃꯣꯏ ꯑꯃꯨꯕ ꯁꯦꯠꯇꯣꯛꯄꯗꯣ ꯃꯣꯏ ꯉꯝꯒꯗ꯭ꯔꯥ ꯉꯝꯃꯣꯏꯗ꯭ꯔꯥ ꯍꯥꯏꯔꯣ꯫ ꯉꯝꯒꯗ꯭ꯔꯥ ꯉꯝꯃꯣꯏꯗ꯭ꯔꯥ ꯍꯥꯏꯔꯣ ꯃꯌꯥꯝ? ꯃꯥꯅꯦ ꯃꯣꯅꯤ, ꯁꯅꯥ ꯁꯥꯕꯤꯗ ꯂꯥꯛꯑꯣ ꯍꯥꯏꯁꯦ, ꯀꯧ ꯃꯣꯏꯗꯣ꯫ ꯑꯩꯅ ꯁꯅꯥ ꯁꯥꯕꯤꯒꯤ ꯍꯥꯏꯔꯤꯁꯦ ꯆꯨꯝꯃꯝꯅꯤ꯫ ꯑꯩꯈꯣꯏ ꯌꯥꯝ ꯑꯦꯀꯨꯔꯦꯠꯇꯅꯤ, ꯑꯩꯈꯣꯏꯗꯤ ꯚꯤꯖꯟꯗꯅꯤ, ꯑꯩꯒꯤ ꯃꯤꯠꯅ ꯎꯔꯒꯅ ꯍꯥꯏꯔꯛꯄ ꯉꯥꯛꯇꯅꯤ꯫ ꯀꯪꯕꯥꯏꯗ ꯆꯠꯂꯣ ꯄꯄ ꯊꯨꯅ꯫ ꯀꯪꯕꯥꯏꯒꯤ ꯇꯋꯥꯔ ꯂꯩꯕꯅꯦ, 99꯫ ꯂꯝꯄꯥꯛ ꯑꯃ ꯂꯩꯕꯅꯦ, ꯄ꯭ꯔꯥꯏꯃꯥꯔꯤ ꯁ꯭ꯀꯨꯜ ꯂꯩꯕꯅꯤ꯫ ꯑꯗꯨꯒꯤ ꯄ꯭ꯔꯥꯏꯃꯥꯔꯤ ꯁ꯭ꯀꯨꯜꯅꯤ ꯈꯤꯇꯪ ꯆꯠꯁꯤꯜꯂꯣ꯫ ꯀꯨꯁꯤꯔꯥꯁꯤ ꯀꯨꯀꯤꯅ ꯇꯧꯔꯤꯗꯣ, ꯅꯣꯏꯗꯨ ꯆꯠꯂꯒ ꯅꯣꯏ ꯗ꯭ꯌꯨꯇꯤ ꯇꯧꯔꯨꯆꯣ꯫ ꯁꯛ ꯃꯥꯏꯁꯨ ꯌꯦꯡꯗꯕ, ꯉꯝꯈꯩꯒꯤꯅꯤ, ꯀꯗꯥꯏꯅꯣ, ꯀꯩꯒꯤꯅꯣ, ꯀꯩꯒꯤꯅꯣ ꯈꯤꯇꯪ ꯃꯇꯦꯡ ꯄꯥꯡꯕ ꯆꯠꯂꯤ꯫ ꯑꯩꯒꯤ ꯒꯥꯔꯤꯗ ꯇꯤꯜꯍꯧ ꯆꯅꯝ ꯃꯔꯨ ꯂꯣꯏꯅꯃꯛ ꯌꯥꯎꯋꯦ꯫ ꯎꯠꯂꯧꯔꯥ? ꯃꯇꯦꯡ ꯄꯥꯡꯕꯒꯤ ꯌꯥꯎꯋꯦ꯫ ꯑꯆꯥꯊꯥꯎꯁꯨ ꯌꯥꯎꯔꯤꯌꯦ ꯑꯩ ꯒꯥꯔꯤ ꯃꯅꯨꯡꯗ꯫ ꯃꯇꯦꯡ ꯄꯥꯡꯕ ꯆꯠꯄ꯫ ꯈꯤꯇꯪꯗꯁꯨ ꯌꯦꯡꯉꯣ ꯍꯥꯏꯕꯅꯤꯗ ꯑꯩꯅ ꯍꯥꯏꯕꯗꯤ꯫ ꯈꯤꯇꯪꯗꯁꯨ ꯌꯦꯡꯕꯤꯌꯣ, ꯄ꯭ꯂꯤꯖ꯫ ꯈꯤꯇꯪꯗꯁꯨ ꯌꯦꯡꯕꯤꯌꯣꯕ꯫ ꯍꯧꯖꯤꯛ ꯗꯕꯜ ꯕꯦꯔꯦꯟ, ꯗꯕꯜ ꯕꯦꯔꯦꯟ ꯃꯔꯨ ꯀꯌꯥ ꯄꯤꯒꯦ? State IRB force, state force ꯍꯥꯏꯔꯣ꯫ ꯗꯕꯜ ꯕꯦꯔꯦꯟ ꯃꯔꯨ ꯀꯌꯥ ꯄꯤ? ꯃꯁꯥꯒꯤ ꯂꯥꯏꯁꯦꯟꯁ ꯇꯧꯔꯒ ꯉꯥꯛꯆꯔꯤꯕ ꯗꯕꯜ ꯁꯤꯡꯒꯜ ꯕꯦꯔꯦꯟ ꯃꯔꯨ ꯀꯌꯥ ꯄꯤ? ꯃꯗꯨꯒꯤ ꯃꯔꯨ ꯂꯩꯇꯕ ꯈꯨꯟ ꯉꯥꯛꯄꯗ ꯌꯥꯎꯗꯕ ꯅꯠꯇꯦ꯫ ꯇꯧꯔꯛꯀꯅꯨ꯫ ꯂꯥꯏꯁꯦꯟꯁꯅꯦ꯫ ꯁꯤꯡꯒꯜ ꯕꯦꯔꯦꯟꯁꯦ ꯂꯥꯏꯁꯦꯟꯁ ꯅꯠꯇ꯭ꯔꯣ ꯃꯌꯥꯝ? ꯁꯤꯡꯒꯜ ꯕꯦꯔꯦꯟꯁꯦ ꯂꯥꯏꯁꯦꯟꯁ ꯅꯠꯇꯕ꯭ꯔꯕ? ꯁꯔꯀꯥꯔꯅ ꯂꯥꯏꯁꯦꯟꯁ ꯄꯤꯔꯕꯒꯤ ꯃꯁꯥꯒꯤ ꯉꯥꯛꯆꯒꯗꯕ ꯈꯨꯟꯒꯤ ꯚꯣꯂꯨꯟꯇꯤꯌꯔ, ꯚꯤꯂꯦꯖ ꯚꯣꯂꯨꯟꯇꯤꯌꯔ ꯐꯣꯔꯁ, ꯈꯨꯟ ꯉꯥꯛꯄ, ꯃꯥꯒꯤ ꯍꯦꯛ ꯑꯣꯄꯣꯖꯤꯠꯇꯅ ꯌꯦꯛꯅꯕꯅ ꯂꯩꯔꯤꯕ꯫ ꯏꯆꯟ ꯊꯣꯏꯕꯤ ꯃꯁꯥꯒꯤ ꯁꯤꯡꯒꯜ ꯕꯦꯔꯦꯟ ꯐꯥꯎꯕꯒꯤ ꯃꯔꯨ ꯂꯩꯇꯕ꯫ ꯑꯗꯣ ꯑꯩꯗꯤ ꯃꯇꯦꯡ ꯄꯥꯡꯕ ꯆꯠꯆꯕꯅꯤ, ꯃꯇꯦꯡ ꯄꯥꯡꯅꯤꯡꯉꯦꯕ꯫ ꯂꯥꯛꯎꯔꯣ ꯍꯧꯖꯤꯛ? ꯑꯩ ꯐꯥꯕ ꯂꯥꯛꯀꯦꯔꯥ ꯁꯦꯟꯇ꯭ꯔꯦꯜ ꯐꯣꯔꯁ? ꯉꯁꯤ ꯑꯩꯅ ꯃꯤꯠꯇꯒꯤ ꯄꯤ ꯇꯥꯕꯗꯤꯀꯣ, ꯅꯣꯏ ꯗꯕꯜ ꯕꯤꯔꯦꯟ ꯈꯨꯟ ꯉꯥꯛꯄ, ꯆꯨꯝꯃꯤ ꯆꯨꯝꯗꯦ ꯍꯥꯏꯔꯣ? ꯁꯤꯡꯒꯜ ꯕꯤꯔꯦꯟ ꯄꯥꯏꯔꯒ, ꯗꯕꯜ ꯕꯤꯔꯦꯟ ꯄꯥꯏꯔꯒ ꯈꯨꯟ ꯉꯥꯛꯄ ꯂꯩꯔꯤ ꯍꯥꯏꯕꯁꯦ ꯑꯩꯈꯣꯏꯒꯤ ꯉꯁꯤꯒꯤ ꯃꯩꯇꯩꯒꯤ IRB force, state ꯐꯣꯔꯁꯇꯤ ꯀꯥꯎꯔꯦꯕ꯫ ꯅꯣꯏ IRB ꯅꯈꯣꯏꯀꯣ, ꯉꯁꯤ RK ꯁꯟꯊꯣꯏꯕꯤꯅ ꯊꯤꯅ ꯉꯥꯡꯉꯛꯑꯅꯤ, ꯏꯀꯥꯏ ꯈꯪꯉꯣꯏ꯫ ꯈꯪꯉꯕ? ꯅꯈꯣꯏꯒꯤ ꯊꯦꯡꯈꯥꯡ ꯊꯦꯡꯈꯥꯡ ꯀꯌꯥꯗ ꯇ꯭ꯔꯦꯅꯤꯡꯗꯒꯤ ꯍꯧꯔꯒ, ꯑꯃꯗꯒꯤ ꯍꯧꯔꯒ, ꯄꯣꯁꯇꯤꯡꯗꯒꯤ ꯍꯧꯔꯒ, ꯇꯣꯂꯣꯞꯇꯒꯤ ꯍꯧꯔꯒ, ꯅꯈꯣꯏꯒꯤꯗꯃꯛꯇꯕꯨ ꯑꯩꯅ ꯚꯣꯏꯁ ꯂꯥꯎꯔꯛꯈꯤꯕꯅꯦ, ꯍꯣꯝ ꯗꯤꯄꯥꯔꯠꯃꯦꯟ ꯇꯥꯅ ꯇꯥꯅꯕ꯫ ꯈꯪꯉꯕ? ꯅꯣꯏꯁꯨ ꯋꯥꯟ ꯗꯦ ꯏꯆꯟ ꯊꯣꯏꯕꯤꯒꯤ ꯃꯇꯦꯡ ꯂꯧꯔꯛꯈꯤꯅꯤ꯫ ꯃꯤꯑꯣꯏꯕ ꯍꯥꯏꯕꯁꯦ ꯀꯩꯒꯤ ꯃꯄꯥꯟ ꯅꯥꯄꯤ ꯇꯥꯡ, ꯅꯥꯄꯤ ꯃꯄꯥꯟ ꯀꯩꯅ ꯇꯥꯡꯕꯅꯤ꯫ ꯅꯈꯣꯏꯕꯨ ꯇ꯭ꯔꯥꯟꯁꯄꯣꯔꯇꯦꯁꯟ ꯃꯈꯥꯒꯤ ꯂꯝꯕꯤ ꯆꯠꯄ ꯌꯥꯏ ꯌꯥꯗꯦ ꯇꯧꯕꯗ ꯏꯔꯥꯡ ꯊꯣꯛꯇ꯭ꯔꯣ? ꯃꯇꯝꯗꯨꯗ ꯅꯈꯣꯏꯒꯤ ꯏꯃꯨꯡ ꯃꯅꯨꯡ ꯅꯠꯇꯕꯗ ꯇꯣꯉꯥꯟꯅ ꯅꯈꯣꯏꯒꯤꯗꯃꯛꯇ ꯚꯣꯏꯁ ꯂꯥꯎꯕꯤꯕꯗꯣ ꯅꯕꯦꯝꯃ ꯑꯩ ꯅꯠꯇꯅꯅꯦ ꯂꯩꯈꯤꯗꯕꯅꯦ꯫ ꯀꯣꯊꯣꯛꯀꯅꯤ ꯍꯧꯖꯤꯛꯇꯤ ꯑꯩ꯫ ꯇꯧꯕꯤꯃꯜ ꯈꯪꯉꯛꯇ꯭ꯔꯗꯤ ꯀꯣꯊꯣꯛꯀꯅꯤ꯫ ꯑꯦꯅꯤ ꯂꯣꯏꯅꯃꯛꯅꯦ, ꯃꯅꯤꯄꯨꯔꯒꯤ ꯒꯚꯔꯟꯃꯦꯟ ꯗꯤꯄꯥꯔꯠꯃꯦꯟ ꯑꯃ, ꯑꯋꯥꯕ ꯇꯤꯆꯔꯒꯤ ꯇꯣꯂꯣꯞ ꯐꯪꯕ ꯐꯪꯗꯕ, ꯑꯩꯈꯣꯏꯗꯤ ꯚꯣꯏꯁ ꯈꯛꯇ ꯂꯥꯎꯈꯤꯕꯅꯦ against the government꯫ Anti ꯅꯦꯁꯅꯦꯜꯅꯦ ꯍꯥꯏꯅ ꯑꯩ ꯉꯁꯤ ꯐꯥꯎꯕ ꯌꯨꯇ꯭ꯌꯨꯕꯇ ꯀꯦꯁ ꯆꯥꯔꯤꯕ RK ꯏꯆꯟꯊꯣꯏꯕꯤꯅꯦ꯫ ꯁꯔꯀꯥꯔꯒꯤ ꯃꯥꯌꯣꯛꯇꯗ ꯉꯥꯡꯕ, ꯑꯦꯟꯇꯤ ꯒꯚꯔꯟꯃꯦꯟ ꯑꯣꯏ ꯍꯥꯏꯗꯨꯅ ꯑꯩꯕꯨ ꯀꯦꯁ ꯊꯥꯡꯖꯜꯂꯒ ꯌꯨꯇ꯭ꯌꯨꯕ ꯊꯤꯡꯖꯤꯟꯈ꯭ꯔꯕ RK ꯏꯆꯟꯊꯣꯏꯕꯤꯅꯦ꯫ ꯈꯪꯉꯕ? ꯈꯪꯉꯕ? SK ꯋꯥꯔꯗꯤ ꯂꯦꯡꯊꯣꯛꯄꯤꯀꯣ꯫ ꯈꯪꯉꯕ? ꯅꯈꯣꯏꯒꯤ ꯑꯦꯅꯤ ꯒꯚꯔꯟꯃꯦꯟꯒꯤ ꯑꯁꯣꯏꯕ, ꯀꯔꯞꯁꯟ, ꯄꯨꯂꯤꯁꯇ, ꯑꯣꯖꯥꯗ, ꯑꯦꯅꯤ ꯗꯤꯄꯥꯔꯠꯃꯦꯟ ꯈꯨꯗꯤꯡꯒꯤ, horticulture, fishery department, every home ꯗꯤꯄꯥꯔꯠꯃꯦꯟꯒꯤ ꯑꯃꯣꯠ ꯑꯃꯣꯠꯄꯁꯦ ꯂꯥꯎ ꯂꯥꯎꯗꯨꯅ ꯂꯥꯛꯄ ꯑꯩꯅꯦ, ꯈꯪꯉꯕ? ꯃꯗꯨꯒꯤꯗꯃꯛꯇ ꯑꯦꯟꯇꯤ ꯒꯚꯔꯟꯃꯦꯟ ꯑꯣꯏ ꯍꯥꯏꯗꯨꯅ ꯑꯩꯒꯤ ꯌꯨꯇ꯭ꯌꯨꯕ ꯀꯦꯁ ꯆꯥꯈꯤꯕꯅꯦ, ꯊꯤꯡꯖꯤꯟꯈ꯭ꯔꯕꯅꯤ ꯂꯣꯏꯅꯃꯛ, ꯁꯣꯁꯤꯌꯦꯜ ꯃꯦꯗꯤꯌꯥ ꯂꯣꯏꯅꯃꯛ꯫ ꯁꯦꯡꯅ ꯍꯥꯏꯒꯦ, ꯆꯨꯝꯃꯤ ꯆꯨꯝꯗꯦ ꯍꯥꯏꯔꯣꯅꯦ ꯃꯌꯥꯝ꯫ ꯅꯥꯁꯣꯡ ꯐꯟꯕ, ꯅꯉꯛ ꯍꯥꯏꯒꯠꯄ, ꯏꯪꯒꯤꯠ ꯏꯔꯥꯡꯁꯨ ꯈꯪꯗꯕ, ꯍꯧꯖꯤꯛ ꯈꯨꯟ ꯉꯥꯛꯄꯩ ꯀꯔꯤ ꯁ꯭ꯇꯦꯇꯁꯁꯨ ꯈꯪꯗꯕ, ꯀꯨꯀꯤꯅ ꯍꯧꯖꯤꯛ ꯅꯣꯡꯃ ꯅꯣꯡꯃꯒꯤ ꯍꯦꯟꯖꯜꯂꯛꯏꯅꯤꯁꯨ ꯈꯪꯗꯕ, ꯁꯤꯡꯒꯜ ꯕꯦꯔꯦꯟ ꯐꯥꯎꯕꯒꯤ ꯃꯔꯨ ꯀꯥꯞꯅꯤꯡꯉꯥꯏꯐꯥꯎ ꯂꯩꯇ꯭ꯔꯕ ꯈꯨꯟ ꯉꯥꯛꯄ ꯌꯥꯎꯔꯤ ꯍꯥꯏꯕꯁꯤꯁꯨ ꯑꯟꯗꯔꯁꯇꯦꯟ ꯇꯧꯗꯕ꯫ ꯀꯃꯥꯏꯅ ꯄꯩꯁꯥ ꯊꯣꯛꯀꯗꯣꯏꯅꯣ? ꯔꯦꯗ ꯖꯣꯟꯗꯨꯗ ꯀꯔꯤꯅꯣ? ꯅꯣꯡꯃꯒꯤ ꯁꯤꯡ ꯆꯠꯂꯒ ꯆꯥꯖꯕ ꯃꯩꯇꯩ ꯃꯌꯥꯝ ꯂꯩꯅꯩ꯫ ꯁꯤꯡ ꯆꯠꯂꯒ ꯆꯥꯖꯕ ꯈꯨꯟꯕꯨ ꯉꯥꯛꯀꯗ꯭ꯔꯥ? ꯃꯁꯥꯒꯤ ꯆꯥꯛꯄꯨ, ꯄꯨꯛꯄꯨ ꯊꯟꯅꯕ ꯍꯣꯠꯅꯒꯗ꯭ꯔꯥ? ꯃꯥꯒꯤ ꯅꯨꯄꯤ ꯑꯉꯥꯡꯕꯨ ꯊꯥꯛꯅꯕ ꯍꯣꯠꯅꯒꯗ꯭ꯔꯥ? ꯋꯥꯕ ꯈꯨꯟ ꯉꯥꯛꯄ ꯑꯁꯦꯡꯕ ꯂꯩꯖꯩꯅꯦ꯫ ꯚꯤꯂꯦꯖꯀꯤ ꯑꯁꯦꯡꯕ ꯐꯣꯔꯁ, ꯚꯤꯂꯦꯖ ꯚꯣꯂꯨꯟꯇꯤꯌꯔ ꯐꯣꯔꯁ ꯂꯩꯌꯦ꯫ ꯈꯨꯟ ꯉꯥꯛꯄ ꯚꯤꯂꯦꯖ ꯚꯣꯂꯨꯟꯇꯤꯌꯔ ꯐꯣꯔꯁ ꯂꯩ ꯂꯩꯇꯦ ꯍꯥꯏꯔꯣ ꯃꯌꯥꯝ? ꯆꯨꯝꯃꯤ ꯆꯨꯝꯗꯦ? ꯈꯪꯉꯕ? ꯆꯨꯝꯃꯤ ꯆꯨꯝꯗꯦ ꯍꯥꯏꯔꯣ ꯃꯌꯥꯝ? ꯈꯨꯟ ꯉꯥꯛꯄꯗꯅꯦ, ꯈꯪꯉꯕ? ꯊꯃꯣꯏ ꯁꯦꯡꯅ ꯃꯥꯒꯤ ꯍꯦꯛ ꯃꯐꯝꯅꯤꯅ ꯊꯥꯗꯣꯛꯄ ꯉꯝꯗꯕ꯫ ꯁꯅꯥ ꯁꯥꯕꯤꯒꯤ ꯗꯥ ꯗꯤꯅꯦꯁꯇꯣ ꯌꯦꯡꯕꯤꯔꯨ ꯆꯠꯂꯣ꯫ ꯃꯥꯒꯤ ꯃꯌꯨꯝꯅꯦ, ꯃꯥꯒꯤ ꯉꯝꯈꯩꯅꯦ, ꯃꯥꯒꯤ ꯁꯤꯔꯁꯨ ꯑꯗꯨꯗ ꯁꯤꯖꯔꯒꯦ ꯂꯩꯔꯤꯅꯦ ꯗꯥ ꯗꯤꯅꯦꯁꯇꯣ, ꯁꯅꯥ ꯁꯥꯕꯤꯒꯤꯗꯣ ꯂꯩꯖꯔꯤꯅꯦ꯫ ꯅꯣꯡꯃꯒꯤ ꯍꯤꯡꯅꯕꯕꯨ ꯍꯣꯠꯅꯒꯗ꯭ꯔꯥ, ꯅꯨꯄꯤꯒꯤꯕꯨ ꯊꯥꯛꯀꯗ꯭ꯔꯥ, ꯃꯆꯥꯒꯤꯕꯨ ꯊꯥꯛꯀꯗ꯭ꯔꯥ, ꯗꯕꯜ ꯕꯦꯔꯦꯟꯒꯤ ꯅꯣꯡꯃꯩ ꯃꯔꯨ ꯐꯥꯎꯕ ꯂꯩꯅꯤꯡꯉꯥꯏꯒꯤ ꯄꯩꯁꯥ ꯂꯩꯕ ꯖꯥꯠ ꯅꯠꯇꯦ, ꯈꯪꯉꯕ? ꯑꯌꯥꯝ ꯑꯌꯥꯝꯕ ꯂꯣꯏꯅꯃꯛ ꯌꯥꯎꯔꯤ ꯍꯥꯏꯕ꯫ ꯑꯗꯨꯒꯨꯝꯕ ꯃꯌꯥꯝ ꯌꯥꯎꯔꯤ ꯍꯥꯏꯕꯁꯦ ꯃꯅꯤꯄꯨꯔꯒꯤ ꯀꯥꯎꯒꯅꯨ, ꯈꯪꯉꯕ ꯅꯈꯣꯏ? ꯄ꯭ꯔꯖꯥ ꯅꯈꯣꯏ ꯀꯥꯎꯒꯅꯨ, ꯑꯗꯨꯒꯨꯝꯕ ꯃꯌꯥꯝ ꯂꯩ ꯍꯥꯏꯕꯁꯦ, ꯈꯪꯕ꯭ꯔꯥ? ꯑꯩꯒꯤ ꯑꯣꯏꯕ ꯗꯤꯇꯦꯟ ꯇꯧꯔꯒ, ꯑꯩꯒꯤ ꯑꯣꯏꯕ ꯄꯣꯠ ꯆꯩ ꯐꯥꯔꯒ ꯀꯩꯕꯨ ꯀꯥꯟꯅꯗꯣꯏꯅꯣ? ꯑꯩꯒꯤ ꯑꯣꯏꯕ ꯄꯣꯠ ꯆꯩ ꯐꯥꯔꯒ, ꯑꯩꯒꯤ ꯑꯣꯏꯕ ꯗꯤꯇꯦꯟ ꯇꯧꯔꯒ ꯅꯈꯣꯏꯒꯤ ꯀꯥꯟꯅꯕ ꯀꯩꯅꯣ? ꯑꯩꯁꯨ ꯀꯩꯝ ꯀꯥꯟꯅꯗꯦ꯫ ꯑꯩꯗꯣ ꯁꯤꯡꯒꯜ ꯕꯦꯔꯦꯟꯗꯣ ꯑꯩꯅ ꯁꯤꯗ ꯄꯥꯏꯗꯕꯅꯤꯅ ꯁꯤꯡꯒꯜ ꯕꯦꯔꯦꯟꯒꯤ ꯃꯔꯨꯗꯣ ꯑꯩꯉꯣꯟꯗ ꯀꯥꯟꯅꯗꯦ, ꯑꯩꯉꯣꯟꯗ ꯀꯥꯟꯅꯗꯦ꯫ ꯇꯥ ꯂꯩꯌꯦ, ꯀꯥꯟꯅꯔꯣꯏ꯫ ꯁꯤꯡꯒꯜ ꯕꯦꯔꯦꯟ ꯑꯩꯈꯣꯏꯗꯤ ꯂꯥꯏꯁꯦꯟꯁꯁꯨ ꯄꯥꯏꯖꯗꯦꯀꯣ, ꯄꯥꯏꯗꯕꯅꯦ꯫ ꯑꯗꯨꯒꯤ ꯃꯔꯨꯗꯣ ꯑꯩꯉꯣꯟꯗ ꯂꯩꯔ ꯀꯩ ꯀꯥꯟꯗꯣꯏꯅꯣ? ꯈꯨꯝꯃꯧꯅꯦ ꯃꯌꯥꯝ, ꯈꯨꯝꯃꯣꯕ꯫ ꯈꯪꯉꯕ? ꯊꯤ ꯃꯍꯤ, ꯅꯔꯤꯟꯗꯤ ꯄꯥꯟꯗꯕ, ꯀꯨꯀꯤꯅ ꯅꯣꯡꯃ ꯅꯣꯡꯃꯒꯤ ꯍꯦꯟꯖꯜꯂꯛꯏꯕ꯫ ꯑꯩ ꯈꯤꯇꯪ ꯊꯥꯒꯠꯀꯦ ꯑꯃꯅꯤꯗꯣ꯫ ꯑꯩ ꯈꯤꯇꯪ ꯎꯠꯂꯝꯒꯦ ꯇꯧꯕꯅꯦ ꯅꯈꯣꯏꯗ꯫ ꯀꯨꯀꯤꯅ ꯍꯦꯟꯖꯜꯂꯛꯄꯗꯣ ꯑꯩ ꯎꯠꯂꯝꯒꯦꯕ꯫ ꯃꯣꯏ ꯇꯦꯕꯜ ꯇꯧꯔꯒ ꯂꯩꯕꯅꯦ ꯅꯨꯡꯉꯥꯏꯅ꯫ ꯃꯣꯏ ꯅꯨꯡꯉꯥꯏꯅ ꯂꯩꯕ ꯍꯧꯖꯤꯛ꯫ ꯃꯣꯏ ꯌꯥꯝ ꯅꯨꯡꯉꯥꯏꯅ ꯂꯩ꯫ ꯃꯣꯏ ꯌꯥꯝ ꯅꯨꯡꯉꯥꯏꯅ ꯂꯩꯌꯦꯕ ꯃꯣꯏ꯫ ꯆꯤꯡꯗ ꯃꯈꯣꯏ ꯌꯥꯝ ꯅꯨꯡꯉꯥꯏ ꯂꯩ ꯃꯣꯏ꯫ ꯀꯨꯀꯤ ꯇꯦꯔꯣꯔꯤꯁ ꯆꯤꯡꯗ ꯌꯥꯝ ꯅꯨꯡꯉꯥꯏ ꯂꯩ, ꯋꯥ ꯂꯣꯏꯔꯦ꯫ ꯏꯌꯥꯝꯕ, ꯑꯩ ꯁꯤꯒꯤ ꯋꯥꯆꯦꯞꯁꯤꯗ ꯅꯝꯕꯔꯗꯣ ꯑꯣꯏꯅ ꯊꯥꯔꯛꯑꯣ꯫ ꯑꯃ ꯋꯥꯆꯦꯞꯇꯨꯗꯤ ꯑꯩ ꯂꯥꯏꯚ ꯊꯥ ꯂꯩꯔꯦ꯫ ꯁꯤꯒꯤꯁꯤꯗ ꯊꯥ ꯂꯩꯔꯦꯕ, ꯋꯥꯆꯦꯞ ꯄꯥꯏꯔꯤꯕꯁꯤꯗ, ꯂꯥꯏꯚ ꯊꯥꯔꯤꯕꯁꯤꯗ ꯊꯥꯔꯛ ꯂꯩꯔꯦꯕ ꯁꯤꯗ꯫ ꯁꯤꯗ ꯊꯥꯔꯛꯀꯦꯗꯤ ꯂꯩꯇꯗꯅ꯫ ꯅꯣꯏ ꯃꯩꯇꯩ ꯃꯌꯥꯝ ꯃꯤꯀꯞ ꯊꯣꯛꯑꯣ꯫ ꯆꯤꯐ ꯃꯤꯅꯤꯁꯇꯔꯗꯅꯦ ꯗ꯭ꯔꯃꯥ ꯇꯧꯒꯅꯣ꯫ ꯆꯤꯐ ꯃꯤꯅꯤꯁꯇꯔꯒꯤꯗꯅꯤꯅꯦ ꯃꯣꯏꯒꯤꯗꯤ ꯗ꯭ꯔꯃꯥ ꯁꯥꯟꯅꯩ ꯉꯥꯛꯇꯅꯤ, ꯑꯣꯏꯅꯤꯡꯕ ꯑꯣꯏꯖꯁꯅꯣ꯫ ꯍꯧꯖꯤꯛ ꯅꯈꯣꯏ ꯉꯝꯈꯩꯒꯤꯗꯃꯛꯇ ꯁꯦꯝ ꯁꯥꯒꯗꯕ, ꯉꯝꯈꯩꯒꯤꯗꯃꯛꯇ ꯀꯤꯔꯣꯏꯗꯕꯅꯦ꯫ ꯊꯋꯥꯏ ꯊꯥꯁꯨ ꯊꯥꯒꯗꯕꯅꯦ꯫ ꯉꯝꯈꯩꯒꯤꯗꯃꯛꯇ ꯄꯩꯁꯥ ꯇꯨꯡꯁꯤꯜꯂꯨ, ꯈꯪꯉꯕ? ꯉꯝꯈꯩꯒꯤꯗꯃꯛꯇ ꯆꯦꯡ ꯆꯥꯛ ꯍꯋꯥꯏ ꯇꯨꯡꯖꯥꯏ ꯇꯨꯡꯁꯤꯜꯂꯨ꯫ ꯇꯨꯡꯁꯤꯟꯒꯗ꯭ꯔꯣ ꯃꯌꯥꯝ? ꯄ꯭ꯂꯤꯖ, ꯇꯨꯡꯁꯤꯟꯖꯒꯦ ꯑꯝꯇ ꯍꯥꯏꯕꯤꯌꯣ꯫ ꯇꯨꯡꯁꯤꯟꯒꯦ ꯏꯆꯟ ꯊꯣꯏꯕꯤ ꯑꯝꯇ ꯍꯥꯏꯕꯤꯔꯛꯑꯣ, ꯊꯧꯅꯥ ꯐꯅ ꯑꯀꯤꯕ ꯂꯩꯇꯅ꯫ ꯑꯩꯈꯣꯏ ꯑꯂꯨ, ꯃꯪꯒ꯭ꯔꯥ, ꯆꯦꯡ, ꯍꯋꯥꯏ, ꯇꯤꯜꯍꯧ, ꯆꯅꯝ, ꯏꯁꯤꯡ ꯇꯨꯡꯁꯤꯟꯒꯦ ꯍꯥꯏꯔꯣ ꯃꯌꯥꯝ? ꯇꯨꯡꯁꯤꯟꯒꯦ ꯑꯝꯇ ꯍꯥꯏꯔꯣ ꯃꯌꯥꯝ꯫ ꯇꯨꯡꯁꯤꯟꯒꯦ꯫ Thank you, ꯇꯨꯡꯁꯤꯟꯕꯤꯌꯣ, ꯂꯩꯁꯥꯡꯊꯦꯝ ꯔꯦꯅꯤ꯫ ꯑꯗꯨꯒꯅꯦ, ꯃꯌꯥꯝ ꯁꯤ ꯂꯥꯏꯚꯁꯦ ꯂꯣꯏꯅꯃꯛ ꯁꯤꯌꯔ ꯇꯧꯁꯟꯕꯤꯌꯣ꯫ ꯃꯣꯏꯒꯤ ꯁ꯭ꯇꯦꯠ IRBꯒꯅꯤ ꯁ꯭ꯇꯦꯠ ꯐꯣꯔꯁꯇꯨ ꯎꯖꯅꯕ꯫ ꯇꯨꯡꯁꯤꯟꯒꯦ, ꯏꯆꯟ ꯊꯣꯏꯕꯤ, ꯇꯨꯡꯁꯤꯟꯒꯦ, ꯇꯨꯡꯁꯤꯟꯒꯦ꯫ Thank you, ꯃꯌꯥꯝ꯫ Thank you. Thank you ꯌꯥꯝꯕꯨꯡ, ꯇꯨꯡꯖꯟꯕꯤꯌꯨ ꯃꯌꯥ, ꯇꯨꯡꯖꯟꯕꯤꯌꯨ ꯄ꯭ꯂꯤꯖ꯫ ꯑꯩ ꯀꯣꯛ ꯂꯣꯜꯂꯒ ꯍꯥꯏꯖꯒꯦ ꯃꯌꯥꯝ, ꯆꯤꯐ ꯃꯤꯅꯤꯁꯇꯔꯒꯤ ꯑꯣꯏꯕ ꯗ꯭ꯔꯃꯥ, ꯄꯣꯂꯤꯇꯤꯛꯁ ꯗ꯭ꯔꯃꯥꯅꯤ, ꯑꯣꯏꯅꯤꯡꯕ ꯑꯣꯏꯖꯁꯅꯨ꯫ ꯃꯗꯨꯗ ꯑꯩꯈꯣꯏ ꯃꯆꯦꯠ ꯃꯆꯦꯠ ꯇꯥꯔꯣꯏꯁꯦ꯫ ꯍꯧꯖꯤꯛ ꯅꯪꯒꯤ ꯅꯔꯝꯗꯝꯒꯤꯗꯃꯛꯇ ꯆꯦꯡ, ꯍꯋꯥꯏ, ꯐꯗꯤꯒꯣꯝ, ꯑꯂꯨ, ꯏꯁꯤꯡ, ꯃꯔꯨ ꯑꯣꯏꯅ ꯏꯁꯤꯡꯅꯦꯕꯀꯣ꯫ ꯏꯁꯤꯡ ꯌꯥꯝ ꯋꯥꯔꯛꯈꯤꯅꯦꯕ ꯍꯧꯖꯤꯛ꯫ ꯑꯩꯈꯣꯏ ꯏꯁꯤꯡ ꯌꯥꯝ ꯋꯥꯔꯛꯈꯤꯅꯤ꯫ ꯍꯧꯖꯤꯛꯇꯒꯤ ꯍꯧꯅ ꯏꯁꯤꯡꯗꯣ ꯕꯣꯇꯜ ꯕꯣꯇꯜꯗ ꯇꯨꯡꯖꯟꯕꯤꯌꯣꯕ ꯃꯌꯥꯝ꯫ ꯄ꯭ꯂꯤꯖ ꯇꯨꯡꯖꯟꯕꯤꯌꯣ꯫ ꯊꯃꯣꯏ ꯁꯦꯡꯅ ꯀꯅꯥꯝꯇꯗꯤ ꯏꯟꯖꯟꯒꯅꯨ, ꯈꯪꯉꯕ? ꯏꯟꯖꯜꯂꯒ ꯑꯩꯒꯤ ꯏꯔꯝꯗꯝ ꯉꯥꯛꯀꯗꯕ ꯅꯠꯇꯦ꯫ ꯃꯅꯤꯄꯨꯔꯒꯤ IRB, ꯃꯩꯇꯩꯅꯤꯀꯣ ꯑꯩꯅ ꯍꯥꯏꯁꯤꯁꯦ, ꯁ꯭ꯇꯦꯠ ꯐꯣꯔꯁꯀꯤ ꯑꯩ ꯂꯣꯏꯅꯃꯛ, ꯑꯣꯐꯤꯁꯔ ꯂꯣꯏꯅꯃꯛ ꯇꯥꯎ꯫ ꯅꯆꯟ RK ꯏꯆꯟꯇꯣꯝꯕꯤꯅ ꯍꯥꯏꯁꯦ꯫ ꯍꯧꯖꯤꯛ ꯆꯤꯡꯗꯗꯤ ꯀꯨꯀꯤ ꯇꯦꯔꯣꯔꯤꯁꯅ ꯃꯅꯤꯡ ꯃꯈꯥ ꯇꯝꯃꯤꯕꯅꯦ ꯍꯥꯏꯕꯁꯦ ꯀꯥꯎꯒꯅꯨ꯫ ꯃꯐꯝ ꯈꯨꯗꯤꯡꯃꯛꯀꯤ ꯃꯈꯣꯏ ꯃꯁꯤꯡ ꯅꯣꯡꯃ ꯅꯣꯡꯃꯒꯤ ꯍꯦꯟꯒꯠꯂꯦ ꯍꯥꯏꯕꯁꯦ ꯀꯥꯎꯒꯅꯨ꯫ ꯈꯨꯠꯁꯨ ꯈꯨꯠꯂꯥꯏ ꯃꯣꯏ ꯂꯦꯞꯄ ꯂꯩꯇꯅ ꯄꯣꯔꯛꯑꯦ ꯍꯥꯏꯕꯁꯦ ꯅꯈꯣꯏ ꯀꯥꯎꯒꯅꯨ꯫ ꯅꯈꯣꯏ ꯏꯝꯐꯥꯜ ꯚꯦꯂꯤꯗ ꯅꯈꯣꯏꯅ ꯗ꯭ꯌꯨꯇꯤ ꯇꯧꯔꯤꯕꯗꯣ, ꯅꯣꯏ ꯅꯊꯧꯅꯥ ꯅꯉꯛ ꯍꯦꯟꯒꯠꯂꯤꯕꯗꯣ, ꯅꯪꯒꯤ ꯅꯔꯝꯗꯝ ꯏ ꯃꯩꯇꯩ ꯍꯥꯏꯕꯁꯦ ꯃꯨꯠꯈ꯭ꯔ ꯃꯇꯝꯗꯅꯦ, ꯅꯣꯏꯁꯨ ꯃꯨꯠꯀꯅꯤ ꯍꯥꯏꯕꯁꯦ ꯍꯥꯏꯔꯝꯒꯦ꯫ ꯑꯗꯨꯒ ꯏꯪꯒꯤꯠ ꯏꯔꯥꯡꯁꯨ ꯈꯪꯗꯕ ꯇꯥꯎ꯫ ꯑꯩ ꯅꯈꯣꯏꯅꯒ ꯐꯥꯔꯒ ꯁꯦꯟꯇ꯭ꯔꯦꯜ ꯐꯣꯔꯁ ꯁꯤꯖꯤꯟꯅꯗꯗꯤ ꯑꯩ ꯈꯨꯗꯛꯇꯅꯦ, ꯍꯛꯆꯥꯡꯗꯅꯦ ꯐꯤ ꯊꯣꯡꯗꯕ ꯉꯝꯃꯟ ꯅꯆꯟꯅꯤ ꯍꯥꯏꯕꯁꯦ ꯑꯩ ꯍꯥꯏꯔꯝꯒꯦ꯫ ꯁꯦꯟꯇ꯭ꯔꯦꯜ ꯐꯣꯔꯁꯇ ꯐꯥꯕꯗꯤ ꯐꯥꯖꯁꯅꯨ, ꯏꯔꯝꯗꯝꯒꯤꯗꯃꯛꯇꯅꯤ, ꯈꯪꯉꯕ? ꯑꯩꯅ ꯈꯨꯠꯂꯥꯏ ꯑꯃ ꯄꯥꯏꯔꯒ, ꯈꯨꯠꯂꯥꯏ ꯑꯃ ꯊꯥꯡꯒꯠꯂꯒ ꯑꯩꯅ ꯂꯦꯞꯄꯨꯕ ꯅꯠꯇꯦ, ꯈꯪꯉꯕ? ꯑꯗꯨꯕꯨ ꯇꯁꯦꯡ ꯇꯁꯦꯡꯅ ꯈꯨꯟ ꯉꯥꯛꯆꯔꯤꯕ ꯏꯕꯨꯡ ꯏꯄ꯭ꯋꯥꯒꯤꯗꯃꯛ ꯀꯔꯤꯁꯨ ꯈꯤꯇꯪꯗꯁꯨ ꯆꯤꯟꯗꯝꯅꯕꯒꯤꯗꯃꯛꯇ ꯃꯇꯦꯡ ꯇꯧꯖꯔꯨꯕꯗ ꯅꯈꯣꯏꯅ ꯇꯧꯔꯛꯏꯕ ꯅꯈꯣꯏꯒꯤ ꯑꯄꯤꯛꯄ ꯅꯈꯣꯏꯒꯤ ꯑꯣꯏꯕ ꯊꯧꯑꯣꯡ ꯑꯩ ꯌꯥꯅꯤꯡꯗꯦ꯫ ꯀꯥꯏꯗꯦ, ꯏꯆꯟ ꯊꯣꯏꯕꯤꯗ ꯇꯧꯔꯦꯅ ꯑꯩꯅ ꯀꯞꯄ ꯅꯠꯇꯦ꯫ ꯇꯥꯎ꯫ ꯆꯤꯡꯗꯣꯟ ꯀꯌꯥ ꯀꯌꯥꯗ ꯀꯨꯀꯤꯅ ꯍꯦꯟꯖꯜꯂꯛꯏꯕꯗꯣ ꯃꯗꯨꯒꯤ ꯄꯦꯟꯗꯕꯅꯦ꯫ ꯃꯗꯨꯗꯅꯤ ꯅꯈꯣꯏ ꯅꯊꯧꯅꯥ ꯄꯣꯛꯊꯣꯛꯄ ꯉꯝꯗꯦ꯫ ꯇꯥꯎ꯫ ꯃꯩꯇꯩꯅ ꯇꯥꯟꯊꯣꯛꯈ꯭ꯔꯕ ꯃꯐꯝ ꯀꯌꯥ ꯃꯣꯏꯅ ꯍꯧꯖꯤꯛ ꯅꯣꯡꯃ ꯅꯣꯡꯃꯒꯤ ꯆꯪꯁꯤꯜꯂꯛꯏ꯫ ꯅꯣꯏꯒꯤ ꯇꯥꯏꯒꯔ ꯔꯣꯗꯇꯗꯤ, ꯅꯣꯏꯒꯤ ꯖꯔꯃꯟ ꯔꯣꯗꯇ ꯅꯣꯏ ꯅꯊꯧꯅꯥ ꯐꯣꯡꯗꯣꯛꯄ ꯉꯝꯗꯦ꯫ ꯃꯣꯔꯦꯒꯤ ꯐꯤꯕꯝ ꯌꯦꯡꯉꯣ꯫ ꯃꯗꯨ ꯃꯇꯝꯗ ꯅꯣꯏ ꯅꯊꯧꯅꯥ ꯐꯣꯡꯗꯣꯛꯄ ꯉꯝꯗ꯭ꯔꯒ ꯁꯤꯅ ꯇꯝꯄꯥꯛꯇ ꯐꯣꯡꯗꯣꯔꯛꯄꯗꯣ ꯑꯩ ꯋꯥꯔꯧꯋꯦ꯫ ꯏꯪꯒꯤꯠ ꯑꯝꯇ ꯈꯪꯗꯅ, ꯏꯔꯥꯡ ꯑꯝꯇ ꯈꯪꯗꯅ ꯇꯧꯕꯗꯣ ꯋꯥꯔꯧꯋꯦ꯫ ꯑꯗꯨꯕꯨ ꯑꯩ ꯅꯈꯣꯏ ꯃꯊꯛꯇ ꯀꯝꯄ꯭ꯂꯦꯟ ꯇꯧꯔꯣꯏ꯫ ꯑꯩꯅ ꯀꯝꯄ꯭ꯂꯦꯟ ꯇꯧꯔꯒꯗꯤ ꯅꯣꯏꯅ ꯇꯥꯔꯤꯕ ꯗ꯭ꯌꯨꯇꯤ ꯂꯣꯏꯅꯃꯛ ꯊꯕꯛ ꯇꯠꯄꯁꯨ ꯌꯥꯏ, ꯇ꯭ꯔꯥꯟꯁꯐꯔ ꯊꯥꯕꯁꯨ ꯌꯥꯏ꯫ ꯃꯗꯨꯃꯛ ꯑꯩ ꯇꯧꯔꯣꯏ꯫ ꯃꯔꯝꯗꯤ ꯅꯈꯣꯏ ꯑꯩꯒꯤ ꯃꯩꯇꯩ ꯏꯆꯤꯟ ꯏꯅꯥꯎ ꯍꯥꯏꯕꯒꯤ ꯋꯥꯈꯜꯗ ꯑꯩ ꯅꯣꯏ ꯉꯥꯛꯄꯤꯒꯅꯤ꯫ ꯑꯩ ꯅꯣꯏꯗ ꯁꯥꯎꯗꯦ꯫ ꯑꯗꯨꯕꯨ ꯍꯧꯖꯤꯛ ꯀꯨꯀꯤ ꯇꯦꯔꯣꯔꯤꯁꯅ ꯇꯧꯔꯛꯏꯕ ꯄꯣꯠꯁꯤꯗꯤ ꯅꯈꯣꯏ ꯎꯐꯝ ꯊꯣꯛꯏ, ꯅꯈꯣꯏꯅ ꯍꯦꯟꯅ ꯈꯪꯐꯝ ꯊꯣꯛꯏ꯫ ꯆꯤꯡꯗꯗꯤꯀꯣ ꯐꯣꯇꯣ ꯈꯔ ꯀꯥꯞꯁꯜꯂꯒꯅꯤ, ꯒ꯭ꯔꯨꯞꯇ ꯈꯔ ꯊꯥꯒꯠꯂꯅꯤ, ꯂꯣꯏꯔꯦ ꯗꯌꯦꯟ꯫ ꯆꯨꯝꯃꯤ ꯆꯨꯝꯗꯦ? ꯇꯦꯁ ꯇꯧꯋꯦ, ꯆꯦꯛ ꯇꯧꯋꯦ ꯍꯥꯏꯒꯅꯤ꯫ ꯈꯥꯕ ꯃꯉꯥꯡ ꯀꯩꯅꯣ? ꯅꯈꯣꯏꯅ ꯑꯩꯉꯣꯟꯗ ꯉꯥꯡꯅꯤꯡꯕ, ꯑꯩ ꯅꯋꯥ ꯂꯧꯗꯦ, ꯅꯣꯏ ꯑꯩꯉꯣꯟꯗ ꯉꯥꯡꯅꯤꯡꯕ ꯉꯥꯡꯉꯣ꯫ ꯑꯩ ꯉꯁꯤ ꯐꯥꯎꯕ ꯀꯅꯥꯝꯇꯒꯤ ꯍꯨꯏ ꯑꯣꯏꯗꯦ꯫ ꯈꯥꯕ ꯃꯉꯥꯡ꯫ ꯅꯕꯦꯝꯃ ꯑꯥꯔ ꯀꯦ ꯏꯆꯟꯊꯣꯏꯕꯤꯁꯦ ꯀꯅꯥꯝꯇꯒꯤ ꯍꯨꯏ ꯑꯣꯏꯗꯦꯍꯦ, ꯑꯗꯨꯝꯗꯤ ꯍꯥꯏꯒꯦ꯫ ꯎꯁꯤꯠꯇꯕꯤꯗ ꯂꯥꯏꯕꯛꯁꯦ ꯍꯨꯒꯠꯀꯦꯍꯦ꯫ ꯑꯩ ꯉꯁꯤꯐꯥꯎ ꯀꯅꯥꯝꯇꯒꯤ ꯍꯨꯏ ꯑꯣꯏꯗꯦ, ꯈꯪꯉꯕ? ꯆꯥꯎꯊꯣꯛ ꯆꯥꯎꯅ ꯍꯥꯏꯕꯤꯒꯦ, ꯅꯋꯥ ꯑꯝꯇ ꯂꯧ, ꯑꯩꯒꯤ ꯀꯅꯥꯝꯇꯒꯤ ꯍꯨꯏ ꯑꯣꯏꯗꯦ ꯑꯩ ꯉꯁꯤ ꯐꯥꯎꯕ꯫ ꯈꯪꯉꯕ? ꯑꯩ ꯀꯅꯥꯝꯇꯒꯤ ꯍꯨꯏ ꯑꯣꯏꯗꯦ, ꯁꯤ ꯑꯃꯗꯤ ꯍꯥꯏꯍꯧꯒꯦ꯫ ꯐꯝꯃꯨ ꯍꯥꯏꯔꯒ ꯐꯝꯕ, ꯈꯣꯡꯉꯨ ꯍꯥꯏꯔꯒ ꯈꯣꯡꯕ, ꯆꯠꯂꯣ ꯍꯥꯏꯔꯒ ꯆꯠꯄ, ꯆꯤꯛꯃꯤ ꯆꯤꯛꯎ ꯁꯨꯔꯒ ꯆꯤꯛꯄ, ꯂꯦꯞꯄꯨ ꯍꯥꯏꯔꯒ ꯂꯦꯞꯄ, ꯇꯨꯝꯃꯨ ꯍꯥꯏꯔꯒ ꯇꯨꯝꯕ, ꯁꯨ ꯁꯨ ꯍꯥꯏꯔꯒ ꯒ꯭ꯔꯨ ꯒ꯭ꯔꯨ ꯆꯪꯁꯤꯟꯕ, ꯂꯥꯎ ꯂꯥꯎ ꯀꯨꯇꯨꯕꯤ ꯂꯥꯎ ꯂꯥꯎ ꯐꯝꯃꯣ ꯀꯥꯏꯅ ꯃꯃꯤꯠ ꯊꯦꯠ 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 ꯍꯥꯏꯕ ꯍꯨꯏꯗꯤ ꯑꯣꯏꯗꯦ꯫ ꯏꯆꯟꯊꯣꯏꯕꯤꯗꯤ ꯏꯆꯟꯊꯣꯏꯕꯤ ꯑꯣꯏꯅ ꯂꯩꯒꯅꯤ꯫ ꯀꯅꯥꯝꯇꯒꯤ ꯍꯨꯏ ꯑꯣꯏꯗꯦ, ꯈꯪꯉꯕ ꯏꯕꯨꯡꯉꯣ? ꯈꯪꯉꯕ? ꯀꯨꯀꯤꯅ ꯃꯩꯇꯩꯒꯤ ꯐꯦꯛ ꯑꯦꯀꯥꯎꯟ ꯃꯌꯥꯝ ꯍꯥꯡꯖꯜꯂꯦ꯫ ꯍꯥꯡꯖꯜꯂꯒ ꯅꯩꯅꯔꯤꯕ ꯄꯣꯠꯁꯦ ꯑꯩ ꯀꯃꯦꯟ, ꯅꯦꯒꯦꯇꯤꯚ ꯀꯃꯦꯟ ꯄꯤꯗꯦ꯫ ꯑꯗꯨꯕꯨ ꯑꯩꯒꯤ ꯉꯥꯡꯐꯝ ꯊꯣꯛꯄ, ꯍꯥꯏꯐꯝ ꯊꯣꯛꯄꯗꯨꯅꯦ ꯑꯩꯅ ꯍꯥꯏꯔꯤꯁꯦ꯫ ꯑꯩꯅ ꯀꯨꯀꯤ ꯇꯦꯔꯣꯔꯤꯁꯁꯤꯡꯅ ꯆꯤꯡꯗ ꯍꯦꯟꯖꯜꯂꯦ ꯍꯥꯏꯔꯒ ꯅꯪꯅ ꯈꯥꯕ, ꯅꯪꯅ ꯁꯥꯎꯔꯤꯁꯦ ꯀꯩꯒꯤꯅꯣ? ꯃꯉꯥꯡꯁꯨ ꯑꯣꯏꯁꯜꯂꯦ, ꯅꯪꯅ ꯁꯥꯎꯕ ꯀꯩ ꯃꯊꯧ ꯇꯥꯒꯦ? ꯍꯧꯖꯤꯛꯇꯤ ꯑꯩ ꯑꯃꯨꯛꯇꯪ ꯍꯥꯏꯖꯒꯦ ꯃꯌꯥꯝ, ꯏꯔꯩꯆꯥ ꯃꯤꯀꯞ ꯊꯣꯛꯄꯤꯌꯨ꯫ ꯆꯤꯐ ꯃꯤꯅꯤꯁꯇꯔꯒꯤ ꯑꯣꯏꯕꯁꯤ ꯗ꯭ꯔꯃꯥꯅꯤ, ꯃꯁꯤ ꯄꯣꯂꯤꯇꯤꯛꯁꯅꯦ, ꯑꯦꯇꯦꯛ ꯇꯧꯕꯤꯒꯅꯨ꯫ ꯑꯩꯅ ꯍꯥꯏꯖꯅꯤꯡꯕꯗꯤ ꯑꯗꯣꯝ ꯑꯗꯣꯝꯒꯤ ꯆꯦꯡ, ꯍꯋꯥꯏ, ꯏꯁꯤꯡ ꯇꯨꯡꯁꯤꯟꯕꯤꯌꯨ꯫ ꯑꯆꯧꯕ ꯂꯥꯟꯖꯥꯎ ꯋꯥꯠꯂꯤ꯫ ꯁꯤ ꯑꯃꯨꯛꯇꯪ ꯍꯥꯏꯖꯒꯦ꯫ ꯑꯅꯤꯁꯨꯕꯗ, ꯑꯀꯤꯕ ꯂꯩꯒꯅꯨ, ꯑꯀꯤꯕ ꯊꯥꯗꯣꯛꯀꯗꯕꯅꯤ꯫ ꯑꯍꯨꯝꯁꯨꯕꯗ, ꯑꯩꯈꯣꯏꯒꯤꯁꯨ ꯃꯩꯇꯩ ꯑꯊꯧꯕ, ꯊꯧꯅꯥ ꯐꯕ ꯃꯩꯇꯩ ꯏꯆꯪ ꯊꯧꯕ ꯀꯌꯥ, ꯏꯆꯪ ꯊꯧꯕꯤ ꯀꯌꯥ ꯀꯣ, ꯍꯧꯖꯤꯛ ꯍꯧꯖꯤꯛꯄꯨ ꯑꯗꯨꯝ ꯉꯝꯈꯩ ꯁꯣꯛꯄ ꯌꯥꯔꯣꯏ ꯍꯥꯏꯅ ꯂꯩꯔꯤꯕꯅꯦ꯫ ꯃꯗꯨꯒꯤꯗꯃꯛꯇ ꯃꯈꯣꯏꯕꯨ, ꯃꯈꯣꯏꯒꯤꯗꯃꯛꯇ ꯁꯦꯂꯨꯠ, ꯏꯀꯥꯏ ꯈꯨꯝꯅꯕ ꯎꯠꯄꯤꯔꯣ꯫ ꯈꯨꯕꯥꯛꯅ ꯑꯣꯏꯒꯦꯔꯥ, ꯁꯦꯂꯨꯠꯅ ꯑꯣꯏꯒꯦꯔꯥ, ꯈꯨꯕꯥꯛ ꯐꯨꯖꯟꯒꯦꯔꯣꯔꯥ, ꯑꯗꯨꯒꯨꯝꯂꯕ ꯉꯝꯈꯩ ꯉꯝꯈꯩꯗ ꯑꯍꯤꯡ ꯇꯨꯝꯗꯅ ꯔꯣꯇꯤꯟꯁꯦ, ꯔꯣꯇꯦꯁꯟ ꯆꯠꯂ ꯆꯠꯂꯒ ꯈꯨꯟ ꯉꯥꯛꯏ ꯍꯥꯏꯕꯁꯤꯃꯛꯇꯗꯤ ꯀꯥꯎꯕꯤꯒꯅꯣ꯫ PR ꯖꯣꯔ ꯆꯠꯇꯅ ꯂꯥꯛꯅꯤꯡꯕ ꯂꯥꯛꯎ, ꯁ꯭ꯇꯦꯠ ꯐꯣꯔꯁ IRB ꯁꯤꯡꯁꯤꯅ ꯁ꯭ꯋꯥꯏꯗ ꯚꯦꯂꯤꯁꯤꯗ ꯃꯊꯧꯅꯥ ꯐꯣꯡꯗꯣꯛꯀꯦ ꯄꯨꯗꯧ꯫ ꯑꯗꯨꯕꯨ ꯑꯩꯈꯣꯏꯒꯤ ꯏꯔꯝꯗꯝꯒꯤꯗꯃꯛꯇ ꯉꯝꯈꯩ ꯁꯣꯛꯄ ꯌꯥꯔꯣꯏ, ꯉꯝꯈꯩꯗ ꯆꯤꯡꯅꯔꯒꯗꯤ ꯄꯨꯝꯅꯃꯛ ꯍꯥꯠꯇꯣꯛꯀꯅꯤ, ꯄꯨꯝꯅꯃꯛ ꯊꯦꯡꯅꯒꯅꯤ ꯍꯥꯏꯗꯨꯅ ꯉꯁꯤ ꯐꯥꯎꯕ, ꯉꯁꯤ ꯐꯥꯎꯕ ꯂꯦꯞꯄ ꯂꯩꯇꯅ ꯗ꯭ꯌꯨꯇꯤ ꯇꯧꯔꯤ, ꯉꯥꯏ ꯍꯥꯏꯕꯁꯤꯃꯛꯇꯗꯤ ꯑꯩ ꯍꯥꯏꯔꯝꯒꯦ꯫ ꯇꯥꯎ, ꯃꯩꯇꯩꯒꯤ ꯁ꯭ꯇꯦꯠ ꯐꯣꯔꯁ꯫ ꯈꯪꯉꯕ? ꯇꯥꯎ, ꯇꯥꯎ, ꯑꯩꯅ ꯉꯥꯡꯉꯤꯁꯦ ꯇꯥꯎ꯫ ꯅꯣꯏ ꯑꯗꯨꯒꯨꯝꯕ ꯊꯃꯣꯏ ꯁꯦꯡꯕꯒꯗꯤ ꯏꯆꯟ ꯊꯣꯏꯕꯤꯅ ꯊꯥ ꯊꯥ ꯈꯨꯗꯤꯡꯒꯤ ꯔꯥꯎꯟ ꯑꯣꯏꯅ ꯃꯇꯦꯡ ꯄꯥꯡꯕ ꯆꯠꯀꯅꯤ꯫ ꯅꯇꯛ ꯂꯩꯕꯅ ꯊꯤꯡꯉꯨ ꯂꯥꯛꯑꯣ ꯑꯩꯉꯣꯟꯗ꯫ ꯏꯁꯤꯡ ꯈꯨꯌꯥꯝꯗꯨꯁꯨ ꯄꯤꯊꯧꯅꯤ꯫ ꯇꯤꯜꯍꯧ ꯕꯣꯔꯥ ꯑꯃꯁꯨ ꯊꯤꯜꯂꯨꯅꯤ, ꯆꯅꯝ ꯕꯣꯔꯥ ꯑꯃꯁꯨ ꯊꯤꯜꯂꯨꯅꯤ, ꯈꯪꯉꯕ? ꯃꯈꯣꯏꯒꯤꯗꯃꯛꯇ ꯑꯆꯥꯊꯥꯎ ꯇꯤꯟ ꯑꯃꯠꯇꯁꯨ ꯑꯩꯅ ꯊꯤꯜꯂꯨꯅꯤ꯫ ꯑꯗꯨꯒꯨꯝꯕ ꯊꯃꯣꯏ ꯁꯦꯡꯅ ꯏꯔꯝꯗꯝꯒꯤꯗꯃꯛꯇ ꯈꯨꯟ ꯉꯥꯛꯏꯕ ꯃꯌꯥꯝꯗꯣ ꯑꯩ ꯂꯣꯏꯅꯃꯛ ꯄꯤꯕꯗꯤ ꯉꯝꯗꯦ, ꯑꯩ ꯄꯩꯁꯥ ꯂꯩꯇꯦ꯫ ꯕꯠ ꯃꯩꯇꯩ ꯑꯃ ꯑꯣꯏꯅ, ꯃꯩꯇꯩꯒꯤ ꯅꯤꯉꯣꯜ ꯑꯃ ꯑꯣꯏꯅ ꯊꯃꯣꯏ ꯁꯦꯡꯅ ꯈꯨꯟ ꯉꯥꯛꯏꯕ ꯏꯕꯨꯡꯒꯤꯗꯤ ꯊꯥ ꯊꯥ ꯈꯨꯗꯤꯡꯒꯤ ꯑꯩꯅ ꯇꯤꯜꯍꯧꯗ ꯑꯣꯏꯔꯁꯨ, ꯆꯅꯝꯗ ꯑꯣꯏꯔꯁꯨ, ꯏꯁꯤꯡ ꯈꯨꯌꯥꯗ ꯑꯣꯏꯔꯁꯨꯅꯦ, ꯊꯤꯟꯕ ꯆꯠꯀꯅꯤ꯫ ꯃꯊꯛ ꯂꯩꯕ ꯁ꯭ꯇꯦꯠ ꯐꯣꯔꯁ ꯑꯃꯗꯤ IRBꯅ ꯊꯤꯡꯅꯤꯡꯕ ꯊꯤꯡꯉꯨ꯫ ꯅꯈꯣꯏ, ꯑꯩꯅꯅꯦ, ꯃꯇꯦꯡ ꯄꯥꯡꯕ ꯆꯠꯄꯁꯦ ꯐꯦꯁꯕꯨꯛ ꯂꯥꯏꯚ ꯊꯥꯒꯠꯇꯦꯕ꯫ ꯊꯥꯒꯠꯄ ꯌꯥꯗꯦꯗꯅ ꯍꯧꯖꯤꯛꯇꯤ꯫ ꯂꯨꯗ꯭ꯔꯣ ꯑꯩꯅ ꯍꯥꯏꯁꯦ? ꯆꯨꯝꯃꯤ ꯆꯨꯝꯗꯦ? ꯑꯩ ꯊꯥꯒꯠꯆꯗ꯭ꯔꯦ꯫ ꯊꯥ ꯈꯨꯗꯤꯡꯒꯤ ꯄꯤꯀꯥ, ꯄꯤꯀꯥ ꯀꯣ, ꯃꯌꯥꯝ ꯑꯩꯒꯤ ꯂꯥꯏꯚꯁꯨ ꯌꯦꯡꯕꯤꯔꯤꯀꯣ꯫ ꯑꯩꯒꯤ ꯁꯤꯗ ꯗꯦꯂꯤ ꯐꯟ ꯗ꯭ꯔꯥꯏꯚ ꯇꯧꯕꯤꯕ 1550 ꯁꯨꯔꯦꯕ꯫ ꯍꯟꯗꯛꯀꯤ ꯐꯦꯕ꯭ꯔꯨꯋꯥꯔꯤꯒꯤꯅꯦ, ꯅꯠꯇꯦ, 550ꯒ ꯗꯥ ꯃꯥꯔꯁꯦꯟ ꯊꯣꯛꯆꯣꯝꯅ ꯂꯨꯄꯥ 500 ꯑꯃꯒ ꯄꯤꯔꯝꯃꯦ꯫ 2000 50 ꯁꯨꯔꯦꯕ꯫ ꯐꯦꯕ꯭ꯔꯨꯋꯥꯔꯤ ꯊꯥꯒꯤ 2050 ꯁꯨꯔꯦ꯫ 2000ꯁꯤꯒꯤꯅꯦ ꯉꯝꯖꯕꯅꯦ ꯏꯁꯤꯡ ꯕꯣꯇꯜ ꯂꯩꯔꯒ ꯆꯠꯀꯅꯤꯕ꯫ ꯍꯧꯖꯤꯛ ꯃꯌꯥꯝꯅ ꯍꯥꯏꯔꯤꯁꯤ ꯀꯩꯅꯣꯗ, ꯑꯩꯈꯣꯏꯒꯤ ꯁꯤꯅꯥꯝꯈꯣꯝꯗ ꯍꯥꯏꯔꯛꯏꯀꯣ, ꯁꯤꯅꯥꯝꯈꯣꯝꯗ ꯂꯥꯛꯄꯤꯌꯨ ꯍꯥꯏꯅ꯫ ꯁꯤꯅꯥꯝꯈꯣꯝꯒꯤ ꯃꯅꯨꯡꯒꯤ ꯆꯤꯡꯗ ꯉꯥꯛꯏꯕꯗꯨꯗꯅꯦ ꯏꯁꯤꯡ ꯄꯤꯔꯨꯅꯦꯕ ꯑꯩꯅ꯫ ꯃꯌꯥꯝ ꯌꯥꯕ ꯅꯠꯇ꯭ꯔꯣ? ꯐꯦꯕ꯭ꯔꯨꯋꯥꯔꯤ ꯊꯥꯁꯤꯒꯤ ꯑꯣꯏꯅ 2050 ꯇꯥꯔꯦ ꯑꯩꯉꯣꯟꯗ꯫ 2050 ꯇꯥꯔꯦ ꯑꯩꯉꯣꯟꯗ꯫ ꯈꯪꯉꯕ? 2050ꯁꯤꯒꯤ ꯁꯤꯅꯥꯝꯈꯣꯝꯗ ꯑꯩꯅ ꯏꯁꯤꯡ ꯄꯤꯔꯨꯅꯦꯕ꯫ ꯑꯗꯨꯗꯁꯨ ꯑꯃꯨꯛ ꯏꯁꯤꯡꯗꯨꯁꯨ ꯑꯃꯨꯛ ꯐꯥꯗꯣꯏꯅꯦꯕ ꯃꯣꯏꯗꯤ꯫ ꯏꯁꯤꯡꯗꯣ ꯈꯨꯟ ꯉꯥꯛꯄꯗꯅꯦ ꯏꯁꯤꯡ ꯄꯤꯕꯒꯤꯗꯃꯛ ꯑꯃꯨꯛ ꯐꯥꯗꯣꯔꯤꯕ ꯑꯩꯗꯤ꯫ ꯃꯇꯨꯡꯗꯅꯦ ꯈꯨꯗꯛꯇ ꯂꯥꯏꯚ ꯊꯥꯔꯛꯀꯅꯤ, ꯁꯤꯃꯤꯟꯅꯅꯦ꯫ ꯑꯩꯅ ꯂꯥꯏꯚ ꯊꯥꯔꯛꯄ ꯃꯇꯝꯗꯅꯦ ꯑꯩꯒꯤꯁꯨ ꯏꯕꯨꯡ ꯏꯄ꯭ꯋꯥ ꯀꯣꯛꯊꯣꯡ ꯑꯃ ꯂꯩ, ꯀꯥꯎꯒꯅꯣ꯫ ꯁꯤꯃꯤꯟꯅꯅꯤ, ꯏ ꯃꯁꯦꯟ ꯍꯥꯠꯇꯣꯛꯅꯒꯅꯤ꯫ ꯑꯩꯗꯤ ꯑꯗꯨꯝ ꯇꯧꯋꯦꯕ꯫ ꯃꯃꯥꯡꯗ ꯏꯊꯝꯗꯒ ꯃꯣꯏꯔꯥꯡ ꯄꯣꯔꯦꯡꯒ ꯄꯥꯡꯉꯨꯔꯦ, ꯍꯟꯗꯛꯅ ꯁꯤꯅꯥꯝꯈꯣꯝꯗ ꯏꯁꯤꯡ ꯄꯥꯡꯉꯨꯅꯤꯕ, 2050 ꯇꯥꯏꯌꯦꯕ꯫ ꯃꯊꯪꯗꯅ ꯃꯌꯥꯝꯅ ꯍꯥꯏꯔꯛꯄꯗꯤꯀꯣ, ꯁꯤꯅꯥꯝꯈꯣꯝꯗ ꯏꯁꯤꯡ ꯈꯔ ꯋꯥꯏꯅ ꯍꯥꯏꯕꯒꯤ ꯏꯁꯤꯡ ꯄꯤꯔꯨꯅꯤ꯫ ꯃꯊꯪ ꯃꯊꯪ ꯁꯨꯒꯨꯅꯨꯗ ꯄꯤꯅꯤꯡꯉꯦ, ꯀꯨꯝꯕꯤ ꯍꯥꯎꯇꯛꯇꯁꯨ ꯄꯤꯅꯤꯡꯉꯦ꯫ ꯑꯩ ꯍꯧꯖꯤꯛꯁꯦ ꯄꯩꯁꯥ ꯂꯩꯇꯕꯒꯤꯅꯦ꯫ 2000ꯒꯨꯝꯕ ꯍꯦꯟꯅ ꯇꯥꯔꯒꯗꯤ ꯁꯨꯒꯨꯅꯨꯗ ꯄꯤꯒꯦ ꯈꯜꯂꯤ ꯑꯩꯅ꯫ ꯁꯨꯒꯨꯅꯨꯒ ꯀꯨꯝꯕꯤ ꯍꯥꯎꯇꯛꯀ ꯄꯤꯒꯦ ꯈꯜꯂꯦꯕ꯫ ꯂꯤꯁꯤꯡꯁꯦ ꯑꯅꯤꯈꯛꯇ ꯇꯥꯏꯌꯦꯕ, 250ꯇꯪ ꯇꯥꯔꯤꯕ꯫ ꯀꯔꯤꯒꯨꯝꯕ 5000ꯒ ꯇꯥꯔꯒꯗꯤ ꯑꯅꯤ ꯃꯔꯤ 1000 ꯅꯠꯇ꯭ꯔꯥ? ꯑꯅꯤ ꯑꯃꯅ ꯁꯤꯅꯥꯝꯈꯣꯝꯗ, ꯑꯅꯤ ꯑꯃꯅ ꯁꯨꯒꯨꯅꯨꯗ, ꯑꯃꯅ ꯀꯨꯝꯕꯤ ꯍꯥꯎꯇꯛꯇ ꯏꯁꯤꯡ ꯌꯦꯜꯂꯨꯒꯦꯕ ꯑꯩ꯫ ꯉꯥꯔꯤ ꯄꯦꯀꯦꯠꯇꯨꯁꯨ ꯄꯤꯔꯨꯒꯦꯕ ꯑꯩ꯫ ꯑꯗꯨꯒ ꯅꯣꯏꯅ ꯉꯁꯤ ꯈꯪꯉꯕ? ꯑꯗꯣ ꯑꯩꯈꯣꯏꯁꯦ ꯐꯟ ꯗ꯭ꯔꯥꯏꯚ ꯇꯧꯕꯁꯦ ꯀꯤꯗꯅꯅꯦ ꯑꯩꯒꯤ ꯌꯨꯝꯗ ꯂꯥꯛꯑ ꯂꯥꯛꯑ ꯄꯤꯔꯅꯦꯕ ꯃꯌꯥꯝꯅ꯫ ꯑꯩꯒꯤ ꯌꯨꯝꯗ ꯂꯥꯛꯑ ꯄꯤꯌꯦ꯫ ꯑꯩꯒꯤ ꯌꯨꯝꯗ ꯂꯥꯛꯑꯒꯅꯦ ꯂꯨꯄꯥ 500 ꯊꯤꯜꯂꯝꯃꯦ ꯅꯍꯥꯟ ꯀꯩꯁꯥꯝꯄꯥꯠꯀꯤ ꯅꯨꯄꯥ ꯑꯃꯅ ꯏꯆꯟ ꯊꯣꯏꯕꯤ ꯈꯨꯟ ꯉꯥꯛꯄꯗ ꯃꯇꯦꯡ ꯄꯥꯡꯉꯣꯏꯅ꯫ ꯃꯁꯤ ꯀꯔꯤꯒꯤꯅꯣ? ꯑꯩꯒꯤ ꯊꯃꯣꯏ ꯈꯪꯕ, ꯑꯩꯒꯤ ꯑꯦꯛꯇꯤꯚꯤꯇꯤ ꯈꯪꯕ꯫ ꯀꯣꯏꯂꯥꯎ ꯂꯥꯎꯕꯒꯤ ꯃꯊꯧ ꯇꯥꯗꯦ꯫ ꯑꯈꯪꯕ ꯃꯤꯅ ꯂꯥꯛꯁꯅꯨ, ꯈꯪꯗꯕ ꯃꯤꯅ ꯇꯣꯛꯁꯅꯨ, ꯃꯋꯥ ꯂꯧꯗꯦ ꯑꯩꯗꯤ꯫ ꯑꯩꯒꯤꯗꯤ ꯄꯤꯐꯝ ꯊꯣꯛꯄ ꯄꯤꯒꯅꯤ꯫ ꯐꯦꯕ꯭ꯔꯨꯋꯥꯔꯤ ꯊꯥꯒꯤ ꯄꯤꯅꯤ ꯍꯥꯏꯈꯤꯕ ꯅꯠꯇ꯭ꯔꯣ? ꯄꯤꯅꯤ꯫ ꯖꯅꯋꯥꯔꯤ ꯊꯥꯒꯤꯁꯨ ꯄꯤꯅꯤ꯫ ꯑꯩ ꯄꯤꯅꯤ꯫ ꯅꯣꯏ ꯎꯁꯤꯠꯇꯕ ꯅꯣꯏ꯫ ꯃꯇꯨꯡꯗꯒꯗꯤꯀꯣ ꯑꯩꯅ ꯈꯨꯟ ꯉꯥꯛꯄꯒꯤꯅꯦ, ꯉꯁꯤꯅ ꯉꯁꯤ ꯑꯣꯏꯈ꯭ꯔꯦ꯫ ꯁꯦꯟꯇ꯭ꯔꯦꯜ ꯐꯣꯔꯁ ꯃꯌꯥꯝ ꯂꯩꯕꯒꯤꯀꯣ ꯅꯈꯣꯏꯒꯤ ꯏꯖꯠ ꯌꯦꯡꯕꯤꯕꯅꯦ, ꯈꯪꯉꯕ? ꯃꯇꯨꯡꯗꯒ ꯏꯁꯤꯡ ꯃꯇꯦꯡ ꯄꯥꯡꯕꯗꯒ ꯐꯥꯔꯛꯑꯕ ꯅꯨꯡꯉꯥꯏꯅꯤ, ꯁꯤꯃꯤꯟꯅꯅꯤ ꯍꯥꯏꯁꯤꯅꯦ ꯑꯩ꯫ ꯖꯒꯥ ꯂꯣꯏ ꯈꯪꯉꯤ ꯄꯣꯠꯅꯤꯗ ꯃꯣꯏ꯫ ꯔꯦꯗ ꯖꯣꯟ ꯃꯣꯏ ꯂꯣꯏ ꯈꯪꯉꯤꯅꯤ ꯀꯩꯅꯣ꯫ ꯔꯦꯗ ꯖꯣꯟ ꯑꯦꯔꯤꯌꯥ ꯂꯣꯏ ꯈꯪꯉꯤꯅꯦ꯫ ꯀꯪꯕꯥꯏ ꯃꯣꯏ ꯈꯪꯉꯤ ꯅꯠꯇ꯭ꯔꯣ? ꯁꯨꯒꯨꯅꯨ ꯂꯥꯟ ꯊꯣꯛꯏ ꯃꯣꯏ ꯈꯪꯉꯤ ꯅꯠꯇ꯭ꯔꯣ? ꯁꯨꯝ ꯁꯦꯟꯖꯝ ꯆꯤꯔꯥꯡ ꯀꯧꯇ꯭ꯔꯨꯛ ꯀꯇꯥꯡꯄꯅꯤ ꯏꯊꯪ ꯃꯣꯏꯔꯥꯡ ꯄꯨꯔꯦꯟ ꯂꯣꯏꯅꯃꯛ ꯇꯥꯏꯔꯦꯟꯄꯣꯛꯄꯤ ꯁꯉꯥꯏꯊꯦꯜ ꯃꯣꯏ ꯂꯣꯏ ꯈꯪꯉꯤꯅꯦ꯫ ꯃꯣꯏ ꯂꯣꯏ ꯈꯪꯉꯤꯅꯦꯕ꯫ ꯈꯪꯖꯁꯅꯣꯕ꯫ ꯁꯤꯃꯤꯟꯅꯅꯤꯕ꯫ ꯁꯤꯃꯤꯟꯅꯅꯤꯕ ꯃꯣꯏ꯫ ꯑꯩ ꯂꯥꯛꯄ ꯐꯔꯛ ꯇꯥꯅꯤ ꯇꯨꯄꯨꯊꯦ꯫ ꯑꯩ ꯂꯥꯛꯄꯗꯤ ꯂꯝ ꯐꯔꯛ ꯇꯥꯅꯤ꯫ ꯀꯨꯀꯤꯅ ꯅꯣꯡꯃ ꯅꯣꯡꯃꯒꯤ ꯍꯦꯟꯖꯜꯂꯛꯄ, ꯆꯤꯡꯗꯅ, ꯇꯝꯄꯥꯛꯇꯅ ꯁꯨꯝ ꯁꯨꯝ ꯑꯀꯟꯕ ꯆꯦꯛꯁꯤꯜꯂꯛꯄ꯫ ꯀꯩꯗꯧ ꯂꯩꯔꯤꯒꯦ ꯁ꯭ꯇꯦꯠ ꯐꯣꯔꯁꯇꯣ? ꯄꯋꯥꯔ ꯄꯤꯗꯦ ꯈꯪꯗꯦ, ꯃꯣꯏ ꯂꯥꯎꯗꯅ ꯈꯣꯡꯗꯅ ꯃꯣꯏ ꯇꯧꯕ ꯀꯩꯗꯧꯒꯦ? ꯃꯔꯤꯟꯗꯤ ꯄꯥꯟꯗ꯭ꯔꯥ ꯀꯩꯅꯣ, ꯍꯥ? ꯍꯦ ꯄꯥꯛꯄꯤ! ꯇꯥꯎ, ꯅꯅꯥꯗꯣ꯫ ꯇꯨꯃꯤꯟꯅ ꯂꯩꯌꯨ ꯇꯟꯗ꯭ꯔꯦ꯫ ꯃꯌꯥꯝꯁꯤꯡꯁꯦ ꯇꯨꯃꯤꯟ ꯇꯨꯃꯤꯟ ꯂꯩꯅꯒꯗꯤ ꯀꯃꯥꯏꯅ ꯇꯧꯅꯤ? ꯅꯥꯊꯤꯕꯣꯡꯗꯅꯕ ꯆꯥꯅꯤꯡꯉꯥꯏ ꯂꯩꯔꯣꯏ, ꯃꯤꯅꯥꯏ ꯑꯣꯏꯕ ꯅꯠꯇꯅ ꯅꯪ꯫ ꯆꯍꯤ 7 ꯈꯨꯟ ꯇꯥꯛꯄꯗꯣ ꯑꯅꯤ ꯁꯨꯅ ꯊꯣꯛꯂꯒꯅꯦ, ꯅꯥꯐꯤ ꯌꯥꯎꯗꯅ ꯌꯦꯛꯅꯕꯅꯅꯦ, ꯂꯤꯆꯩꯅ ꯁꯝꯕꯟ ꯋꯥ ꯌꯨꯡꯉꯒ ꯄꯨꯈꯤꯕꯗꯨꯔꯣ ꯅꯪꯅ ꯄꯥꯝꯃꯤꯁꯦ, ꯍꯥ? ꯅꯃꯥꯏꯗꯨꯗ ꯇꯤꯟ ꯁꯤꯖꯜꯂꯣ, ꯆꯠꯈꯣ, ꯆꯠꯂꯣ꯫ ꯅꯣꯏꯒꯨꯝꯕꯅꯦ ꯄ꯭ꯔꯖꯥ ꯂꯩꯔꯤꯌꯦ ꯑꯩꯈꯣꯏ ꯃꯩꯇꯩ, ꯑꯗꯨꯅꯅꯦ ꯋꯥꯔꯤꯁꯦ꯫ ꯇꯨꯃꯤꯟ ꯂꯩꯊꯣꯛ ꯀꯩꯗꯧꯗꯣꯏꯅꯣ? ꯑꯗꯨ ꯅꯪ ꯍꯧꯖꯤꯛ ꯈꯨꯟ ꯉꯥꯛꯏꯕ, ꯅꯪ ꯈꯨꯟ ꯉꯥꯛꯏꯕ ꯑꯔꯥꯝꯕꯥꯏ ꯇꯦꯡꯒꯣꯏ ꯏꯆꯤꯟ ꯏꯅꯥꯎꯁꯤꯡꯁꯦ ꯂꯣꯏꯅꯃꯛ ꯇꯨꯃꯤꯟ ꯂꯩꯍꯜꯂꯒꯦ, ꯌꯨꯝ ꯌꯨꯝꯗ ꯇꯧꯔꯒꯦ꯫ ꯃꯩ ꯆꯥꯛꯄ ꯀꯨꯏꯔꯣꯏ, ꯏꯝꯐꯥꯜ ꯃꯩ ꯆꯥꯛꯀꯅꯤ꯫ ꯁꯤ ꯈꯪꯉꯣ ꯄꯥꯛꯄꯤ ꯋꯥꯍꯦꯡꯕ꯫ ꯅꯪꯅꯅꯦ, ꯅꯌꯨꯝꯗꯅꯦ, ꯅꯦ ꯅꯥ ꯇꯥꯅꯅꯦ, ꯅꯥꯈꯣꯛꯑꯅꯦ, ꯊꯤꯕꯣꯡꯗꯣ ꯆꯥꯔꯒꯅꯦ, ꯕꯣꯔꯥ ꯕꯣꯔꯥ ꯆꯥꯔꯒꯅꯦ, ꯈꯪꯉꯕ? ꯇꯨꯝꯗꯅ ꯒꯦ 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 ꯇꯨꯝꯃꯤ꯫ ꯅꯪ ꯈꯜꯂꯤꯁꯦ ꯁꯦꯟꯇ꯭ꯔꯦꯜ ꯐꯣꯔꯁꯅ ꯉꯥꯛꯄꯤꯕꯒꯤꯅꯦ ꯁꯥꯟꯇꯤ ꯂꯩꯅ ꯈꯜꯂꯤꯔꯣ ꯅꯪ? ꯁꯦꯟꯇ꯭ꯔꯦꯜ ꯐꯣꯔꯁꯅ ꯉꯥꯛꯄꯤꯔꯒꯗꯤ ꯋꯥꯟ ꯇꯥꯟꯕꯤ ꯃꯩ ꯆꯥꯛꯑꯝꯒꯗ꯭ꯔꯣ ꯅꯪ? ꯂꯩꯃꯔꯥꯝꯒꯤ ꯋꯥꯔꯨꯛ ꯀꯩꯅꯣ ꯆꯤꯡꯗꯝ ꯅꯪ ꯃꯩ ꯆꯥꯛꯑꯝꯒꯗ꯭ꯔꯣ ꯅꯪ, ꯍꯥ? ꯃꯩ ꯆꯥꯛꯑꯝꯒꯗ꯭ꯔꯣ? ꯁꯤꯁꯤꯄꯨ ꯃꯩ ꯆꯥꯛꯑꯝꯒꯗ꯭ꯔꯣ? ꯀꯩꯒꯤꯅꯣ ꯀꯩꯗꯧ ꯃꯩ ꯆꯥꯛꯏꯅꯣ? ꯅꯪ ꯋꯥꯟ ꯇꯥꯕꯤ ꯃꯩ ꯆꯥꯛꯈ꯭ꯔꯕꯅꯤꯅꯦ, ꯄꯥꯛꯄꯤ ꯋꯥꯍꯦꯡꯕ꯫ ꯅꯄꯨꯟꯁꯤꯗ ꯅꯪ ꯋꯥꯟ ꯇꯥꯕꯤ ꯆꯤꯡꯗꯨ ꯀꯥꯈꯠꯂꯕ꯭ꯔꯥ ꯅꯪ? ꯊꯤ ꯃꯍꯤ! ꯊꯤ ꯃꯍꯤ ꯅꯪ! ꯅꯊꯩꯕꯣꯡꯅ ꯆꯥꯒ ꯅꯪꯅ ꯅꯨꯡꯉꯥꯏ ꯅꯨꯡꯉꯥꯏ ꯇꯨꯝꯃꯤꯗꯣ ꯅꯪ ꯃꯩꯇꯩꯒꯤ ꯑꯔꯥꯝꯕꯥꯏ ꯇꯦꯡꯒꯣꯟ, ꯃꯩꯇꯩꯒꯤ ꯏꯆꯤꯟ ꯏꯅꯥꯎ ꯀꯌꯥꯅ ꯉꯥꯛꯄꯤꯕꯒꯤꯗꯃꯛꯇꯅꯤꯅꯦ꯫ ꯁꯤ ꯈꯪꯉꯨꯅꯦ꯫ ꯁꯦꯟꯇ꯭ꯔꯦꯜ ꯐꯣꯔꯁꯅ ꯈꯔ ꯉꯥꯛꯄꯤꯕꯒꯤꯔꯣ? ꯑꯩꯈꯣꯏ ꯁꯦꯟꯇ꯭ꯔꯦꯜ ꯐꯣꯔꯁꯅ ꯉꯥꯛꯑꯝꯃꯒꯗꯤꯅꯦ ꯑꯩꯈꯣꯏ ꯅꯍꯥꯟꯅ ꯁꯤꯔꯅꯤ ꯏꯕꯨꯡꯉꯣ꯫ ꯏꯕꯦꯝꯃ, ꯁꯦꯟꯇ꯭ꯔꯦꯜ ꯐꯣꯔꯁꯅ ꯉꯥꯛꯑꯝꯕꯩꯔꯣ ꯑꯩꯈꯣꯏ ꯋꯥꯟ ꯇꯥꯕꯤ ꯃꯩ ꯆꯥꯛꯈꯤꯕ ꯑꯩꯈꯣꯏ ꯉꯁꯤ ꯐꯥꯎꯕ ꯊꯃꯣꯏꯗ ꯄ꯭ꯔꯣꯛ ꯄ꯭ꯔꯣꯛ ꯆꯥꯛꯏ꯫ ꯁꯤꯁꯤꯄꯨ ꯃꯩ ꯆꯥꯛꯈꯤꯕ, ꯃꯣꯔꯦ ꯃꯩ ꯆꯥꯛꯈꯤꯕ ꯅꯪ꯫ ꯅꯪ ꯀꯩ ꯈꯪꯉꯤ ꯅꯪ, ꯍꯥ? ꯏꯆꯤꯟ ꯏꯅꯥꯎ ꯃꯌꯥꯝꯁꯦ, ꯈꯨꯟ ꯉꯥꯛꯏꯕ ꯏꯕꯨꯡ ꯏꯄ꯭ꯋꯥ, VPF, ꯀꯔꯤ ꯀꯔꯥ ꯑꯔꯥꯝꯕꯥꯏ ꯇꯦꯡꯒꯣꯟ ꯂꯣꯏ ꯉꯥꯛ ꯇꯨꯃꯤꯟ ꯂꯩꯃꯤꯟ ꯂꯩꯅꯔꯒꯗꯤ ꯅꯪ ꯆꯨꯝꯃꯤꯀꯣ ꯑꯩꯅ ꯍꯥꯏꯁꯦ? ꯅꯪꯒꯨꯝꯕ ꯄꯥꯛꯄꯤ ꯋꯥꯍꯦꯡꯕꯝ ꯁꯥꯒꯩ ꯆꯦꯟꯊꯒꯗꯕ ꯇꯥꯎ, ꯅꯪꯒꯨꯝꯕ ꯃꯩꯇꯩ ꯅꯨꯄꯤ ꯌꯥꯝ ꯂꯩꯗꯨꯅꯅꯦ꯫ ꯆꯥꯎꯈꯠꯇꯕ꯫ ꯏꯃꯥꯡꯗ ꯉꯥꯡꯕ ꯑꯣꯏꯇꯥꯔꯗꯤ ꯑꯄꯥꯏ ꯄꯣꯠꯁꯤꯅ ꯊꯣꯝꯃꯅꯤ ꯅꯪ꯫ ꯎꯖꯥ ꯃꯦꯂꯥ ꯁꯥꯅꯤ ꯅꯪ꯫ ꯐꯥꯒꯤꯅꯦꯅ ꯈꯟꯕ ꯅꯪ꯫ ꯑꯩꯈꯣꯏꯅ ꯉꯁꯤ ꯗ꯭ꯔꯦꯁꯀ ꯐꯤꯔꯣꯟꯒ ꯌꯣꯟꯖꯗꯅ ꯈꯣꯠꯆꯟꯗꯅ ꯇꯧꯔꯤꯕ, ꯆꯠꯇꯅ ꯈꯣꯠꯇꯅ, ꯀꯣꯐꯤ ꯊꯛꯄ ꯆꯠꯇꯅ ꯈꯣꯠꯇꯅ ꯉꯥꯏꯍꯥꯛꯇꯁꯨ ꯂꯥꯡꯕ ꯐꯪꯖꯔꯤꯁꯦ ꯉꯥꯏꯀꯩꯒꯤ ꯔꯦꯗ ꯖꯣꯟꯁꯤꯗ ꯂꯩꯔꯤ ꯍꯥꯏꯕꯅꯤ꯫ ꯂꯣꯏ ꯂꯩꯔꯤ ꯉꯥꯛꯇꯅꯦꯕ, ꯉꯥꯛꯄꯒꯤ ꯂꯩꯔꯤꯅꯦꯕ꯫ ꯉꯥꯛꯄꯒꯤ ꯂꯩꯕꯁꯤꯗꯅꯦ ꯑꯩꯅ ꯍꯥꯏꯕꯗꯤ ꯊꯠꯂꯛꯀꯗꯣꯏꯅꯦꯕ꯫ ꯄꯟꯅ ꯃꯣꯏꯒꯤ ꯄꯥꯏꯞ ꯇꯧꯔꯛꯀꯗꯣꯏꯁꯦ, ꯑꯩꯈꯣꯏꯒꯤ ꯄꯥꯏꯞ ꯂꯥꯏꯟ ꯊꯥꯂꯛꯀꯗꯣꯏꯅꯦꯕ꯫ ꯑꯩꯈꯣꯏꯒꯤ ꯆꯤꯟꯖꯥꯛꯁꯦ, ꯆꯤꯟꯖꯥꯛ ꯃꯨꯠꯊꯠꯂꯛꯀꯗꯣꯏꯅꯦꯕ꯫ ꯆꯤꯟꯖꯥꯛꯁꯤꯅꯦꯕ ꯅꯝꯕꯔ 1꯫ ꯆꯤꯟꯖꯥꯛ, ꯄꯥꯏꯞꯁꯦ, ꯄꯥꯏꯞ ꯂꯥꯏꯟꯁꯦ ꯑꯍꯨꯝ ꯁꯨꯏꯌꯦꯕ꯫ ꯃꯤꯂꯤꯇꯔꯤꯁꯤꯗꯤꯅꯦ ꯑꯔꯥꯏꯕꯅꯦꯕ꯫ ꯃꯤꯂꯤꯇꯔꯤ ꯇꯣꯉꯥꯟ ꯇꯣꯉꯥꯟꯕ꯫ ꯅꯝꯕꯔ 1, ꯔꯥꯏꯠ ꯇꯨ ꯂꯥꯏꯐ ꯑꯣꯏꯔꯤꯕ ꯄꯥꯏꯞ, ꯆꯤꯟꯖꯥꯛꯁꯦ ꯊꯥꯗꯠꯂꯛꯀꯗꯣꯏꯅꯦꯕ꯫ ꯆꯤꯟꯖꯥꯛꯇꯣ ꯊꯥꯗꯠꯂꯝꯅꯤꯅ ꯃꯤꯂꯤꯇꯔꯤ ꯄꯋꯥꯔ ꯁꯣꯟꯊꯔꯛꯀꯗꯣꯏꯅꯦꯕ, ꯂꯣꯏꯅꯃꯛ ꯁꯣꯟꯊꯔꯛꯀꯗꯣꯏꯅꯦꯕ꯫ ꯁꯤꯒꯤ ꯂꯥꯂꯣꯡꯁꯦ ꯑꯩ ꯍꯥꯏꯗꯣꯛꯏꯁꯤꯅꯦꯕ ꯃꯌꯥꯝꯗ꯫ ꯁꯥꯏꯂꯦꯟꯁ, ꯑꯗꯨ ꯍꯥꯏꯕꯤ ꯃꯊꯧ ꯇꯥꯗꯦ ꯅꯪ ꯁꯤ ꯀꯩꯅꯣꯗ꯫ ꯑꯗꯨ ꯍꯥꯏꯕ ꯌꯥꯗꯦꯕ꯫ ꯀꯃꯦꯟꯗ ꯑꯗꯨꯗꯣ ꯍꯥꯏꯕ ꯌꯥꯗꯦꯕ꯫ ꯑꯗꯨ ꯆꯠꯂꯦ, ꯑꯗꯥ ꯆꯠꯂꯦ ꯍꯥꯏꯕ ꯌꯥꯗꯦꯕ꯫ ꯑꯦꯅꯤ ꯔꯦꯗ ꯖꯣꯟ ꯑꯣꯏꯔꯝꯕ ꯌꯥꯏ꯫ ꯁꯥꯎꯅꯤꯡꯉꯦꯕ꯫ ꯑꯩꯁꯨ ꯑꯗꯨꯝ ꯍꯥꯏꯔꯦꯕ ꯃꯌꯥꯝꯗ, ꯅꯪꯅ ꯂꯥꯎꯔꯒ ꯇꯥꯕꯤꯒꯗꯕ ꯂꯩꯇꯦꯅ꯫ ꯑꯩꯅ ꯂꯥꯎꯔꯒ ꯀꯅꯥꯝ ꯇꯥꯕꯤꯗꯦ, ꯑꯩ ꯈꯪꯉꯦ꯫ ꯑꯩ ꯋꯥ ꯇꯣꯛꯑꯦ꯫ ꯑꯩꯁꯨ ꯏꯁꯥꯗ ꯌꯥꯖꯩ, ꯋꯥꯏ꯫ ꯑꯗꯨꯕꯨ ꯀꯩꯒꯤꯗꯃꯛꯇ ꯑꯩꯅ ꯈꯨꯟ ꯉꯥꯛꯄ ꯏꯕꯨꯡ ꯏꯄ꯭ꯋꯥꯁꯦ ꯀꯔꯤꯒꯤꯗꯃꯛꯇ ꯑꯁꯨꯛ ꯅꯨꯡꯁꯤꯔꯤꯅꯣ ꯍꯥꯏꯕꯗꯤ ꯑꯩ ꯈꯪꯗꯦꯀꯣ꯫ ꯃꯣꯏꯅ ꯋꯥꯅ ꯂꯩꯕꯗꯣ ꯑꯩ ꯅꯨꯡꯉꯥꯏꯇꯦ꯫ ꯌꯥꯝ ꯋꯥꯅ ꯂꯩꯍꯧꯋꯦ꯫ ꯃꯥꯏꯀꯩ ꯈꯨꯗꯤꯡꯃꯛꯀꯤ ꯂꯣꯏꯅ ꯋꯥꯏ꯫ ꯋꯥꯏ꯫ ꯑꯗꯨꯅ ꯇꯨꯡꯁꯤꯟꯕꯤꯌꯣ꯫ ꯑꯩꯁꯨ ꯆꯨꯝꯃꯤꯀꯣ, ꯑꯃꯔꯣꯝꯗ ꯅꯪꯅ ꯂꯥꯎꯔꯒ ꯇꯥꯕꯤꯅꯕ ꯂꯩꯇꯦ ꯃꯅꯤꯄꯨꯔꯗ꯫ ꯑꯩꯅ ꯂꯥꯎ ꯈꯣꯡꯗꯨꯅ ꯆꯨꯝꯊꯣꯛꯀꯗꯕꯁꯨ ꯂꯩꯇꯦ, ꯁꯦꯝꯗꯣꯔꯛꯀꯗꯕꯁꯨ ꯂꯩꯇꯦ꯫ ꯂꯩꯇꯦ, ꯀꯅꯥꯝ ꯂꯩꯇꯦ꯫ ꯑꯩ ꯏꯊꯟꯗ ꯋꯥꯏ, ꯀꯣꯛ ꯆꯤꯛꯏ, ꯁꯥꯎꯅꯤꯡꯉꯤ꯫ ꯍꯛꯆꯥꯡꯒꯤ ꯏꯟꯗ꯭ꯔꯤ ꯈꯨꯗꯤꯡꯃꯛꯇ ꯁꯥꯎꯅꯤꯡꯉꯕꯅꯤꯅ ꯐꯠꯇꯕ ꯇꯣꯛꯁꯤꯛ ꯃꯌꯥꯝ ꯑꯃ ꯍꯣꯔꯃꯣꯟ ꯊꯣꯛꯂꯛꯑꯦ, ꯏꯅꯔꯖꯤ ꯊꯣꯛꯂꯛꯑꯦ꯫ ꯁꯤꯁꯤꯅ ꯑꯩ ꯍꯣꯔꯦꯟꯕꯨ ꯇꯨꯝ ꯌꯥꯔꯔꯣꯏ꯫ ꯉꯥꯡꯉꯨꯔꯦ, ꯁꯣꯛꯑꯦ, ꯏꯊꯟꯇ ꯁꯣꯛꯀꯅꯤ, ꯖꯦꯜ ꯆꯪꯉꯤ, ꯏꯊꯟꯇ ꯆꯪꯒꯅꯤ꯫ ꯏꯄꯥꯁꯤ ꯑꯅꯥꯕꯁꯤꯗꯪ ꯂꯩꯍꯧꯅꯤ꯫ ꯑꯗꯨꯕꯨ ꯀꯩꯒꯤꯗꯃꯛꯇ ꯊꯃꯣꯏ ꯁꯦꯡꯅ ꯈꯨꯟ ꯉꯥꯛꯆꯔꯤꯕ ꯃꯩꯇꯩꯒꯤ ꯏꯆꯤꯟ ꯏꯅꯥꯎ, ꯃꯩꯇꯩꯒꯤ ꯏꯄ꯭ꯋꯥ ꯑꯔꯥꯝꯕꯥꯏ ꯇꯦꯡꯒꯣꯜ, ꯊꯃꯣꯏ ꯁꯦꯡꯅ ꯍꯥꯏꯕꯅꯤꯀꯣ, ꯊꯃꯣꯏ ꯁꯦꯡꯅ ꯉꯥꯛꯆꯔꯤꯕ ꯑꯩꯈꯣꯏ ꯃꯌꯥꯝꯁꯦ ꯅꯨꯡꯁꯤꯕ ꯍꯦꯟꯃꯟꯕꯒꯤꯅꯦ ꯍꯥꯏꯅꯁꯨ ꯈꯟꯕꯤꯔꯣ꯫ ꯅꯨꯡꯉꯥꯏꯇꯦꯕꯀꯣ꯫ ꯑꯩ ꯅꯨꯡꯉꯥꯏꯇꯦ, ꯑꯩ ꯁꯥꯊꯤꯅ ꯑꯩ ꯅꯨꯡꯉꯥꯏꯇꯦ꯫ ꯑꯗꯨꯅ ꯅꯨꯡꯉꯥꯏꯇꯦ ꯃꯇꯤꯛꯁꯤꯗ ꯑꯃꯨꯛ ꯑꯩꯈꯣꯏꯒꯤ ꯃꯩꯇꯩ IRB Meitei state ꯐꯣꯔꯁꯅ ꯏꯪꯒꯤꯠ ꯈꯪꯉꯛꯇꯕꯁꯦ, ꯁꯤꯗꯁꯨ ꯑꯃꯨꯛ ꯍꯦꯟꯅ ꯊꯃꯣꯏ ꯀꯥꯏꯀꯣ꯫ ꯑꯩꯉꯣꯟꯗ ꯇꯧꯔꯦ ꯍꯥꯏꯕꯒꯤ ꯑꯩ ꯁꯥꯎꯕ ꯅꯠꯇꯦ, ꯅꯣꯏ ꯃꯨꯟꯅ ꯇꯥꯕꯤꯌꯨ꯫ ꯑꯩꯈꯣꯏꯒꯤ ꯆꯤꯡꯗꯗꯤ ꯃꯣꯏ ꯀꯨꯀꯤ ꯃꯁꯦꯟ ꯁꯞꯄꯣꯔꯠ ꯇꯧꯋꯦꯕ꯫ ꯆꯤꯡꯗꯗꯤ ꯃꯣꯏ ꯀꯨꯀꯤꯁꯦ, ꯀꯨꯀꯤꯒꯤ ꯐꯣꯔꯁꯁꯤꯡꯁꯦ ꯃꯣꯏꯗ, ꯀꯨꯀꯤꯒꯤ ꯐꯣꯔꯁꯁꯤꯡꯁꯦ ꯀꯨꯀꯤꯗ ꯌꯥꯝ ꯁꯞꯄꯣꯔꯠ ꯇꯧꯋꯦꯕ꯫ ꯆꯨꯝꯃꯤꯀꯣ ꯑꯩꯅ ꯍꯥꯏꯁꯦ? ꯌꯥꯝ ꯊꯕꯛ ꯃꯣꯏ ꯁꯞꯄꯣꯔꯠ ꯌꯥꯝ ꯇꯧꯋꯦꯕ꯫ ꯏꯪꯒꯤꯠ ꯈꯪꯉꯛꯇꯕꯒꯤꯅꯤꯗ ꯑꯩꯅ ꯅꯨꯡꯉꯥꯏꯇ꯭ꯔꯤꯁꯦ, ꯑꯇꯩ ꯀꯩꯝ ꯅꯠꯇꯦ꯫ ꯌꯥꯝ ꯋꯥꯏ ꯉꯁꯤꯀꯣ꯫ ꯑꯩ ꯉꯥꯡꯉꯔꯣꯏꯒꯦ ꯇꯧꯕꯅꯦ ꯃꯌꯥꯝ, ꯍꯦꯛꯇ ꯉꯥꯡꯅꯤꯡꯉꯦ, ꯍꯦꯛꯇ ꯉꯥꯡꯅꯤꯡꯉꯦꯕ꯫ ꯃꯌꯥꯝꯅ ꯇꯥꯔꯝꯗꯣꯏꯁꯦ ꯏꯆꯟꯊꯣꯏꯕꯤꯁꯦ ꯀꯞꯄ꯭ꯔꯦ, ꯁꯨꯃꯥꯏ ꯁꯨꯃꯥꯏꯅ ꯇꯧꯏ, ꯃꯥ ꯁꯨꯃꯥꯏ ꯁꯨꯃꯥꯏꯅ ꯇꯧꯏ, ꯋꯥꯔꯤ ꯑꯣꯏꯅ ꯇꯥꯈꯤꯅꯦꯕ꯫ ꯑꯗꯨꯕꯨ RK ꯏꯆꯟꯊꯣꯏꯕꯤꯅ ꯃꯥꯅ ꯊꯃꯣꯏ ꯁꯣꯛꯏꯁꯦ ꯀꯔꯤ ꯃꯔꯝꯒꯤꯅꯣ? ꯃꯥꯅ ꯉꯁꯤ ꯉꯥꯡꯉꯛꯏꯁꯦ ꯀꯔꯤ ꯃꯔꯝꯒꯤꯅꯣ? ꯃꯥꯅ ꯉꯁꯤ ꯀꯨꯀꯤ ꯁꯨꯃꯥꯏꯅ ꯇꯧꯔꯦ ꯍꯥꯏꯕꯁꯤꯕꯨ ꯆꯨꯝꯃꯕ꯭ꯔꯥ? ꯈꯪꯅꯤꯡꯉꯒꯗꯤ ꯂꯥꯛꯑꯣ, ꯑꯩ ꯚꯤꯗꯤꯑꯣꯗꯣ ꯄꯤꯒꯦꯕ꯫ ꯑꯩ ꯚꯤꯗꯤꯑꯣ ꯄꯤꯖꯒꯦꯕ ꯃꯌꯥꯝ ꯀꯣ꯫ ꯑꯗꯨꯗꯤ ꯇꯧꯔꯤꯕ ꯄꯣꯠꯁꯦ ꯀꯔꯤꯅꯣ? ꯑꯩꯈꯣꯏ ꯃꯥꯅ ꯉꯥꯡꯉꯤꯁꯦ ꯀꯔꯤ ꯈꯔꯗꯤ ꯑꯆꯨꯝꯕ ꯑꯃ ꯌꯥꯎꯔꯤꯅ ꯑꯉꯥꯡꯁꯤꯅ ꯉꯥꯡꯉꯤꯁꯦ꯫ ꯑꯗꯨꯗꯤ ꯑꯩꯈꯣꯏꯁꯦ ꯆꯤꯐ ꯃꯤꯅꯤꯁꯇꯔ, ꯆꯤꯐ ꯃꯤꯅꯤꯁꯇꯔ ꯇꯧꯔꯒ ꯗꯥꯏꯚꯔꯠ ꯇꯧ ꯂꯩꯔꯦꯕ꯫ ꯑꯗꯨꯕꯨ ꯑꯩꯈꯣꯏꯒꯤ ꯑꯁꯦꯡꯕ ꯂꯥꯟꯗꯤ ꯋꯥꯠꯂꯤꯀꯣ꯫ ꯑꯩꯈꯣꯏ ꯃꯩꯇꯩ ꯂꯤꯡꯖꯦꯜ ꯃꯥꯟꯅꯗꯕ ꯌꯥꯗꯦꯀꯣ꯫ ꯑꯩꯈꯣꯏ ꯆꯦꯡ ꯆꯥꯛ ꯇꯨꯡꯁꯤꯟꯗꯕ ꯌꯥꯗꯦꯀꯣ꯫ ꯑꯩꯈꯣꯏ ꯉꯝꯈꯩꯁꯦ ꯉꯥꯛꯇꯕ ꯌꯥꯗꯦꯀꯣ꯫ ꯐꯅ ꯁꯥꯎꯅꯤꯡꯕ ꯉꯥꯡꯅꯤꯡꯕ ꯂꯩꯔꯒꯁꯨ ꯑꯩꯈꯣꯏ ꯃꯁꯦꯟ ꯍꯨꯟꯅꯕꯁꯦ ꯌꯥꯗꯦꯀꯣ ꯍꯥꯏꯕꯁꯦ ꯈꯟꯊꯒꯗꯕ ꯃꯇꯝꯅꯦꯕ ꯁꯤꯗꯤ꯫ ꯃꯥꯅ ꯊꯣꯛꯂꯛꯏ, ꯅꯪꯅ ꯊꯣꯛꯂꯛꯇꯦ, ꯅꯪꯅ ꯌꯥꯎꯏ, ꯅꯪꯅ ꯌꯥꯎꯗꯦ, ꯑꯩꯕꯨ ꯑꯗꯨꯅꯦ ꯑꯗꯥꯅꯤ, ꯅꯪꯅ ꯆꯤꯡꯊꯅ ꯂꯩꯔꯦꯕ, ꯅꯪꯗꯤ ꯑꯗꯨꯅꯤ ꯑꯗꯥꯅꯤ ꯍꯥꯏꯕꯒꯤ ꯋꯥꯍꯟꯊꯣꯛ ꯂꯩꯇꯦꯕ꯫ ꯑꯩꯅ ꯉꯥꯡꯉꯨꯔꯒꯁꯨ ꯅꯣꯏꯅ ꯏꯟꯕꯤꯒꯗꯕꯁꯨ ꯂꯩꯇꯦ꯫ ꯑꯩ ꯀꯩ ꯑꯣꯏꯔꯤꯒꯦ? ꯏꯆꯟꯊꯣꯏꯕꯤ ꯀꯩꯝ ꯑꯣꯏꯗꯦꯕ꯫ ꯑꯗꯨꯕꯨ ꯅꯨꯡꯉꯥꯏꯇꯦ, ꯊꯤꯅ ꯅꯨꯡꯉꯥꯏꯇꯦ꯫ ꯁ꯭ꯇꯦꯠ, ꯃꯅꯤꯄꯨꯔꯒꯤ ꯁ꯭ꯇꯦꯠ IRB ꯂꯣꯏꯅꯃꯛꯀꯤ ꯋꯥ ꯅꯠꯇꯦ, ꯑꯗꯨꯕꯨ ꯑꯩ ꯌꯥꯝ ꯋꯥꯔꯧꯋꯦ ꯉꯁꯤ꯫ ꯅꯣꯏꯀꯣ, ꯁꯤꯒꯤ ꯚꯤꯗꯤꯑꯣꯁꯦ ꯇꯥꯕꯤꯔꯒꯗꯤ ꯅꯣꯏ ꯎꯅꯁꯦ꯫ ꯁ꯭ꯇꯦꯠ IRB ꯀꯣ, ꯍꯟꯗꯛ ꯅꯧꯅ ꯇ꯭ꯔꯦꯅꯤꯡ ꯆꯠꯈꯤꯕ ꯃꯌꯥꯝ, then state force commando. ꯑꯩꯅ ꯋꯥꯔꯧꯈꯤꯕ ꯍꯥꯏꯕꯁꯦ ꯀꯣꯄꯥꯛ ꯀꯣꯛꯇꯕꯅꯦ꯫ RKꯅꯦ ꯑꯩ꯫ ꯑꯩ ꯅꯣꯡꯃꯥꯏꯖꯤꯡꯗ ꯄꯣꯛꯑꯦ꯫ ꯑꯗꯨꯅ ꯃꯌꯥꯝ ꯄ꯭ꯂꯤꯖ ꯇꯨꯡꯁꯤꯟꯕꯤꯌꯣ꯫ ꯇꯨꯡꯁꯤꯟꯕꯤꯌꯣ ꯃꯌꯥꯝ, ꯇꯨꯡꯁꯤꯟꯕꯤꯌꯣꯗ ꯍꯥꯏ ꯂꯩ ꯂꯩꯇ꯭ꯔꯦ꯫ ꯅꯠꯇꯦꯕ ꯗꯦꯕꯤꯌꯥ, ꯑꯩ ꯅꯨꯡꯉꯥꯏꯇꯦꯕ꯫ ꯅꯈꯣꯏꯗꯤ ꯑꯩꯅ ꯉꯥꯡꯉꯒ ꯇꯥꯔꯒ ꯅꯨꯡꯉꯥꯏꯇꯦ, ꯑꯩꯗꯤ ꯍꯛꯊꯦꯡꯅꯅ ꯊꯦꯡꯅꯔꯤꯅꯦꯕ꯫ ꯊꯤꯕꯨꯗ꯭ꯔꯨꯗꯨꯕꯨ ꯀꯩꯝꯇ ꯄꯜꯂꯛꯑꯅꯨ, ꯈꯥꯕ ꯃꯉꯥ꯫ ꯃꯤꯊꯤꯕꯣꯡ ꯃꯤꯇꯝꯕꯥꯜ ꯃꯌꯥꯝ ꯑꯝꯇ ꯄꯜꯂꯛꯑꯅꯨ ꯑꯩꯉꯣꯟꯗ꯫ ꯅꯨꯡꯉꯥꯏꯇꯦ꯫ ꯌꯦꯡꯕ ꯇꯥꯔꯦ ꯀꯨꯝꯍꯩ ꯐꯦꯕꯋꯥꯔꯤꯗ꯫ ꯐꯦꯕꯋꯥꯔꯤꯒꯤꯅꯦ ꯗꯦꯠ 15ꯒꯤ ꯃꯃꯥꯡꯗ ꯇꯧꯔꯛꯄ ꯌꯥꯏꯀꯣ꯫ ꯁꯣꯝ ꯅꯥꯀꯟꯒꯤ ꯕꯔꯃꯥꯒꯤ ꯂꯥꯟꯗꯣ ꯇꯧꯔꯤꯕ ꯀꯟꯅ꯫ ꯑꯗꯣꯝ ꯅꯥꯀꯟꯒꯤ, ꯁꯣꯝ ꯅꯥꯀꯟꯒꯤ ꯄ꯭ꯔꯦꯁꯔ ꯂꯥꯛꯀꯗꯣꯏꯅꯦꯕ ꯑꯅꯤꯁꯦ꯫ ꯁꯣꯝ ꯅꯥꯀꯟꯗꯅ PRꯁꯦ ꯇꯧꯔꯛꯀꯗꯣꯏꯅꯦꯕ, ꯁꯣꯝ ꯅꯥꯀꯟꯗꯅ ꯕꯔꯃꯥꯗ ꯂꯥꯟ ꯇꯧꯔꯛꯀꯗꯣꯏꯅꯦꯕ, ꯁꯣꯝ ꯅꯥꯀꯟꯗꯅ ꯊꯥ 6, 6, 6 ꯁꯥꯡꯗꯣꯔꯛꯀꯗꯣꯏꯅꯦꯕ꯫ ꯑꯩ ꯑꯗꯨꯝ ꯍꯥꯏꯗꯣꯛꯑꯒꯦꯀꯣ, ꯑꯩꯒꯤ ꯍꯩꯖ ꯁꯤꯡꯖꯕ ꯍꯥꯏꯇꯥꯔꯦ, ꯃꯌꯥꯝ ꯁꯤꯌꯔ ꯇꯧꯕꯤꯌꯨ, ꯁꯤꯒꯤ ꯂꯥꯏꯚꯁꯦ ꯌꯥꯝ ꯊꯤ ꯁꯤꯌꯔ ꯇꯧꯕꯤꯌꯨ꯫ ꯊꯥ 6, 6, 6 ꯁꯁꯄꯦꯟ ꯇꯧꯔꯛꯀꯅꯤꯕꯀꯣ, ꯑꯗꯨꯒ ꯁꯣꯝ ꯅꯥꯀꯟꯒꯤ ꯕꯔꯃꯥ ꯇꯛꯊꯔꯛꯀꯗꯣꯏꯅꯦꯕ꯫ ꯑꯗꯒꯤꯗꯤ ꯕꯔꯃꯥꯗꯣ ꯇꯛꯊꯔꯛꯄꯅꯤꯅ ꯑꯩꯈꯣꯏꯒꯤ ꯏꯃꯣꯁꯟꯗꯣ ꯁꯣꯛꯑꯕꯅꯤꯅ ꯂꯥꯡ ꯊꯥꯛꯏꯅꯦꯕ꯫ ꯊꯥ 6, 6 ꯁꯁꯄꯦꯟꯁꯟ ꯇꯧꯔꯛꯀꯅꯤꯕꯀꯣ, ꯊꯥꯖꯕꯤꯌꯣꯕꯀꯣ꯫ ꯑꯗꯨꯒ ꯁꯣꯝ ꯅꯥꯀꯟꯒꯤ ꯍꯟꯗꯛꯀꯤ ꯀꯨꯀꯤꯅꯁꯨ ꯀꯩꯅꯁꯨ ꯃꯣꯏ ꯃꯅꯨꯡꯗ ꯋꯥꯔꯤ ꯁꯥꯟꯅꯔꯛꯀꯅꯤꯕ, ꯃꯣꯏ ꯃꯣꯏ ꯈꯨꯗꯣꯡꯆꯥꯕ ꯐꯛꯅꯔꯛꯀꯅꯤꯕ, ꯁꯤ ꯑꯃ ꯊꯥꯖꯕꯤꯌꯨꯀꯣ꯫ ꯁꯤꯗꯅ ꯑꯩꯈꯣꯏ ꯃꯁꯦꯟ ꯑꯗꯨꯝ ꯈꯟꯅꯔꯗꯣꯏꯅꯦꯕ꯫ ꯑꯗꯣ ꯑꯥꯒꯤꯁꯦ ꯇꯛꯊꯣꯛꯅꯕ ꯍꯣꯠꯅꯗꯕ ꯊꯥ 6, 6, 6 ꯑꯦꯛꯁꯇꯦꯟ ꯇꯧꯅꯤꯕ꯫ ꯊꯥ 6, 6, 6, ꯊꯥ 6, 12, 12, 14, 15, 18, ꯊꯥ 18, 19, 20, 21, 22, ꯊꯥ 24 ꯍꯥꯏꯇꯥꯔꯦꯀꯣ꯫ ꯊꯥ ꯆꯍꯤ 2 ꯋꯥꯠꯂꯤꯗꯅꯀꯣ꯫ ꯁꯤꯒꯤ ꯃꯅꯨꯡꯁꯤꯗ ꯂꯣꯏꯁꯤꯟꯅꯕ ꯍꯣꯠꯅꯔꯛꯀꯅꯦꯕ ꯃꯣꯏꯒꯤ ꯄ꯭ꯂꯥꯟꯁꯦ꯫ ꯑꯩꯅ ꯁꯨꯝ ꯆꯤꯡꯅꯖꯕ ꯍꯥꯏꯇꯥꯔꯦꯀꯣ꯫ ꯃꯥꯅꯦ, ꯃꯤꯒꯤꯗꯤ ꯑꯆꯧꯕ ꯃꯆꯥ ꯂꯣꯏꯅ ꯃꯥꯟꯅꯩ, ꯑꯩꯈꯣꯏꯒꯤꯗꯤ ꯃꯥꯅꯦ, ꯂꯤꯡꯖꯦꯟ ꯊꯣꯏꯕꯤ꯫ It's okay. ꯊꯣꯛꯄꯤꯔꯛꯑꯣ, ꯊꯣꯛꯁꯤꯀꯣ, ꯖꯁ ꯇꯧꯁꯤ, ꯇꯧꯒꯗꯕꯅꯦ ꯑꯩꯈꯣꯏ꯫ ꯑꯗꯨꯕꯨ ꯃꯌꯥꯝ, ꯐꯦꯕ꯭ꯔꯨꯋꯥꯔꯤ ꯊꯥꯒꯤ ꯈꯨꯟ ꯉꯥꯛꯄꯒꯤ ꯏꯁꯤꯡ ꯆꯥꯅ ꯊꯛꯅꯕ ꯃꯇꯦꯡ ꯄꯥꯡꯅꯤꯡꯕ ꯂꯩꯔꯒꯁꯨ ꯏꯆꯟ ꯊꯣꯏꯕꯤꯒꯤ ꯗꯨꯀꯥꯟꯗ ꯂꯥꯛꯑꯣ꯫ ꯑꯗꯨꯝ ꯑꯩꯒꯤ ꯖꯤꯄꯦ ꯅꯝꯕꯔ ꯑꯗꯨꯝ ꯄꯤꯔꯁꯨ ꯄꯤꯒꯦ, ꯅꯣꯏ ꯁꯤꯗꯤ ꯄꯤꯅꯤꯡꯗ꯭ꯔꯦ ꯑꯝꯇ꯫ ꯑꯗꯨꯅ ꯑꯗꯨꯝ ꯑꯩꯒꯤ ꯌꯨꯝꯗ ꯑꯣꯏꯅ ꯂꯥꯛꯑꯒ ꯊꯃꯣꯏ ꯁꯦꯡꯅ ꯄꯥꯡꯕꯤꯌꯨꯀꯣ꯫ ꯅꯍꯥꯟ ꯀꯩꯁꯥꯝꯄꯥꯠꯇꯒꯤ ꯅꯨꯄꯥ ꯑꯃ ꯂꯥꯛꯑꯝꯃꯦ, ꯚꯦꯂꯦꯟꯇꯥꯏꯟꯗ ꯂꯨꯄꯥ 500 ꯄꯤꯔꯝꯃꯦ꯫ ꯑꯗꯨꯗꯨꯒ ꯄꯨꯟꯁꯤꯜꯂꯒ 2050 ꯇꯥꯖꯔꯦ ꯃꯌꯥꯝ꯫ 2050 ꯂꯩꯔꯦ ꯑꯩꯉꯣꯟꯗ꯫ ꯑꯗꯨꯗꯨꯅ ꯁꯤꯅ ꯀꯩ ꯈꯨꯟꯒꯤ ꯄꯤꯕꯅꯤꯗ, ꯈꯨꯟꯖꯥꯒꯤ꯫ ꯍꯥꯏꯕꯗꯤ ꯑꯗꯨꯗ ꯃꯥꯒꯤ ꯃꯌꯨꯝ ꯃꯌꯨꯝ ꯂꯩꯖꯔꯒ ꯈꯨꯟ ꯉꯥꯛꯆꯔꯤꯗꯅ, ꯁꯤꯡꯒꯜ ꯕꯦꯔꯦꯟ ꯄꯥꯏꯔꯒ, ꯑꯗꯨꯒꯤꯅꯤꯗ꯫ ꯑꯁ, ꯑꯩ ꯀꯣꯛ ꯆꯤꯛꯑꯦ ꯃꯌꯥꯝ꯫ ꯑꯗꯨꯅ ꯃꯌꯥꯝ, ꯑꯩ ꯂꯥꯏꯚ ꯂꯣꯏꯁꯤꯟꯖꯔꯒꯦ꯫ ꯃꯌꯥꯝ, ꯑꯔꯣꯏꯕ ꯑꯣꯏꯅ ꯂꯣꯏꯁꯤꯜꯂꯝꯗꯥꯏꯗ ꯑꯩꯁꯨ ꯋꯥꯈꯜ ꯈꯤꯇꯪ ꯅꯨꯡꯉꯥꯏꯖꯒꯦ꯫ ꯃꯌꯥꯝ ꯄꯨꯝꯅꯃꯛꯅ ꯑꯩꯈꯣꯏ ꯇꯨꯡꯁꯤꯟꯁꯤ ꯍꯥꯏꯕꯁꯦ, ꯆꯦꯡ, ꯆꯥꯛ, ꯍꯋꯥꯏ, ꯆꯦꯡ, ꯏꯁꯤꯡ ꯀꯔꯤ ꯀꯔꯥ ꯇꯨꯡꯁꯤꯟꯕꯤꯌꯨ꯫ ꯑꯗꯣꯝ ꯑꯗꯣꯝꯒꯤ ꯍꯧꯖꯤꯛ ꯄꯤꯊꯣꯛꯈꯤꯅꯣꯕꯀꯣ, ꯇꯨꯡꯁꯤꯟꯕꯤꯌꯨ ꯍꯥꯏꯕꯁꯤꯇꯪ ꯑꯩ ꯔꯤꯀ꯭ꯋꯦꯁ ꯇꯧꯖꯒꯦ꯫ ꯆꯤꯐ ꯃꯤꯅꯤꯁꯇꯔꯒꯤ ꯃꯣꯏꯒꯤ ꯄꯣꯂꯤꯇꯤꯛꯁ ꯗ꯭ꯔꯃꯥ ꯃꯨꯟꯅꯕꯩꯁꯨ ꯇꯣꯛꯑꯁꯤ, ꯃꯗꯨ ꯈꯟꯕꯤꯔꯅꯨ꯫ ꯍꯧꯖꯤꯛ ꯇꯨꯡꯁꯤꯟꯃꯤꯟꯅꯁꯤ ꯍꯥꯏꯕꯁꯤ ꯑꯗꯣꯝꯅ ꯀꯃꯦꯟꯗ ꯇꯨꯡꯁꯤꯜꯂꯁꯦ, ꯇꯨꯡꯁꯤꯜꯂꯁꯦ ꯍꯥꯏꯕ ꯀꯃꯦꯟꯗꯨꯇꯪ ꯑꯩ ꯌꯦꯡꯖꯔꯒ, ꯄꯥꯖꯔꯒ ꯑꯩ ꯈꯤꯇꯪ ꯋꯥꯈꯜꯁꯨ ꯅꯨꯡꯉꯥꯏꯖꯒꯦ, ꯔꯤꯂꯦꯛꯁ ꯑꯣꯏꯒꯦ, ꯑꯗꯨꯒ ꯂꯥꯏꯚ ꯇꯦꯟꯁꯤꯟꯖꯒꯦ꯫ ꯃꯌꯥꯝ ꯇꯨꯡꯁꯤꯟꯁꯤꯀꯣ, ꯄ꯭ꯂꯤꯖ꯫ ꯃꯥꯅꯦ, ꯀꯅꯥꯗꯁꯨ ꯑꯩꯅ ꯀꯜꯂꯛꯇꯦ꯫ ꯃꯥꯅꯦ, ꯈꯨꯃꯟ ꯁꯟꯇꯣꯁ ꯃꯩꯇꯩ꯫ ꯇꯨꯡꯁꯤꯜꯂꯁꯦ꯫ ꯊꯥꯒꯠꯆꯔꯤ ꯃꯌꯥꯝ꯫ ꯊꯥꯒꯠꯆꯔꯤ ꯐꯝ ꯃꯆꯥ ꯃꯣꯏꯔꯥꯡꯊꯦꯝ, ꯐꯟꯖꯥꯎꯕꯝ ꯔꯟꯖꯟ ꯈꯦ, ꯊꯦꯡꯖꯨ, ꯖꯦꯂꯦꯁ ꯀꯩꯖꯦꯟ, ꯇꯨꯡꯁꯤꯜꯂꯁꯤ, thank you. ꯁꯦꯝ ꯁꯦꯝ, ꯇꯨꯡꯁꯤꯜꯂꯁꯦ꯫ ꯕꯤꯖꯦꯟ ꯁꯔꯥꯡꯊꯦꯝ, thank you. Yaikhomba ꯍꯤꯖꯝ, thank you. Priya Moirangthem, thank you. Henry Khuman, thank you. ꯀꯅꯥꯗꯁꯨ ꯑꯩꯅ ꯀꯜꯂꯛꯇꯦ, thank you. Thank you. ꯃꯦꯂꯤ ꯃꯣꯏꯔꯥꯡ, ꯀꯤꯅꯥꯎ ꯄꯥꯎꯅꯝ, thank you. Roshan Oinam, thank you. ꯄꯤꯀꯥ ꯊꯥꯡꯖꯝ, thank you. Gym Mangang, thank you. ꯄ꯭ꯔꯕꯤꯟ ꯂꯣꯡꯖꯝ, thank you, thank you. Malen Laishram, thank you. Eliza Longjam, thank you, thank you so much. ꯃꯌꯥꯝ ꯇꯨꯡꯁꯤꯟꯕꯤꯌꯨꯀꯣ꯫ ꯑꯗꯣꯝ ꯑꯗꯣꯝꯒꯤ ꯉꯝꯖꯕ ꯂꯦꯚꯦꯜꯗ꯫ ꯑꯩꯈꯣꯏꯅ ꯅꯣꯡꯃꯗ ꯐꯥꯁ ꯐꯨꯗꯇ ꯂꯨꯄꯥ 400, 500 ꯍꯨꯟꯗꯣꯛꯄꯗꯤ ꯑꯩꯈꯣꯏ ꯀꯩꯝ ꯈꯟꯗꯦꯀꯣ꯫ ꯑꯗꯨꯅ ꯑꯗꯣꯝꯅꯦ ꯊꯥ ꯑꯃꯗꯅꯦ ꯃꯤꯅꯤꯃꯝ ꯈꯨꯟ ꯉꯥꯛꯄꯒꯤꯗꯃꯛꯇꯅꯦ ꯇꯨꯡꯁꯤꯟꯕꯤꯌꯨ ꯍꯥꯏꯕꯁꯦ ꯑꯩ ꯔꯤꯀ꯭ꯋꯦꯁ ꯇꯧꯖꯒꯦ꯫ ꯑꯗꯨꯒ ꯑꯩꯒꯤ ꯊꯥ ꯊꯥ ꯈꯨꯗꯤꯡꯒꯤ ꯐꯟ ꯗ꯭ꯔꯥꯏꯚ ꯇꯧꯖꯩꯌꯦ, ꯌꯨꯝꯗ ꯑꯗꯨꯝ ꯂꯥꯛꯄꯤꯌꯣ꯫ ꯍꯧꯖꯤꯛꯀꯥꯟꯗꯤ ꯖꯤꯄꯦ ꯀꯔꯤ ꯀꯔꯥꯁꯦ ꯐꯣꯡꯅ ꯇꯧꯖꯗꯦꯀꯣ꯫ ꯑꯗꯨꯅ ꯑꯩꯅ ꯁꯤꯅꯥꯝꯀꯣꯝꯗ, ꯁꯨꯒꯨꯅꯨꯗ, ꯀꯨꯝꯕꯤ ꯍꯥꯎꯇꯛ ꯍꯥꯏꯔꯤꯕ ꯑꯍꯨꯝꯁꯤꯗ ꯃꯌꯥꯝꯅ ꯍꯦꯟꯅ ꯈꯟꯕꯤꯔꯛꯄꯅꯦ, ꯑꯩꯅ ꯈꯟꯕ ꯅꯠꯆꯗꯦꯀꯣ꯫ ꯑꯗꯨꯝ ꯑꯩ ꯃꯌꯥꯝꯗ ꯍꯥꯏꯕꯅꯦ, ꯃꯌꯥꯝ ꯀꯔꯝꯕꯗ ꯇꯧꯁꯤꯒꯦꯅ꯫ ꯑꯗꯨ ꯁꯤꯅꯥꯝꯀꯣꯝꯒꯤ ꯏꯁꯤꯡ ꯀꯔꯤ ꯀꯔꯥ ꯈꯨꯟꯗꯨꯒꯤ ꯑꯣꯏꯅꯗꯤꯀꯣ, ꯄ꯭ꯔꯖꯥꯗꯨꯒꯤ ꯑꯣꯏꯅ ꯆꯥꯅ ꯊꯛꯅꯕ ꯈꯔ ꯋꯥꯠꯄꯒꯤꯗꯃꯛꯇꯗꯤ 2050 ꯈꯛꯇ ꯇꯥꯕꯗ ꯉꯥꯏꯖꯔꯤꯀꯣ꯫ ꯑꯗꯣ ꯃꯌꯥꯝꯁꯨ ꯇꯨꯡꯁꯤꯟꯕꯤꯌꯨ ꯑꯗꯣꯝꯗꯣꯝꯅꯁꯨ꯫ ꯑꯗꯨꯒ ꯍꯟꯗꯛꯀꯤ ꯊꯥꯒꯤ ꯑꯣꯏꯅ ꯃꯇꯦꯡ ꯄꯥꯡꯅꯤꯡꯕ ꯂꯩꯔꯒꯁꯨ ꯑꯩ ꯊꯣꯡ ꯂꯥꯎꯅ ꯍꯥꯡꯗꯣꯛꯆꯔꯤ ꯍꯥꯏꯕꯁꯦ ꯑꯩ ꯍꯥꯏꯖꯔꯒ, ꯄꯨꯝꯅꯃꯛ ꯑꯩꯅ ꯉꯥꯡꯈꯤꯕꯗ ꯁꯣꯏꯈꯤꯕ ꯂꯥꯟꯕ ꯌꯥꯎꯔꯁꯨ ꯃꯌꯥꯝ ꯉꯥꯛꯄꯤꯌꯨꯀꯣ꯫ ꯑꯗꯨꯅ ꯁ꯭ꯇꯦꯠ IRB ꯑꯃꯗꯤ ꯁ꯭ꯇꯦꯠ ꯐꯣꯔꯁ ꯑꯩꯒꯤ ꯂꯥꯏꯐꯁꯤ ꯌꯦꯡꯕꯤꯌꯣ ꯑꯃꯗꯤ ꯆꯨꯝꯃꯤ ꯂꯥꯜꯂꯤ ꯑꯗꯨ ꯈꯤꯇꯪ ꯅꯩꯅꯕꯤꯌꯣ꯫ ꯀꯩꯁꯨ ꯀꯥꯏꯗꯦ, ꯅꯈꯣꯏꯅ ꯑꯩ ꯗꯤꯇꯦꯟ ꯇꯧꯕ ꯀꯩꯁꯨ ꯀꯥꯏꯗꯦ꯫ ꯇꯧꯕꯇꯕꯨ ꯏꯪꯒꯤꯠ ꯑꯃꯇꯪ ꯄꯤꯅꯔꯒꯗꯤ ꯈꯤꯇꯪ ꯃꯌꯥꯡꯒꯤ ꯐꯣꯔꯁꯇꯨꯒꯤ ꯃꯥꯏꯀꯩꯗꯁꯨ ꯏꯀꯥꯏꯖꯕꯀꯣ, ꯃꯣꯏ ꯃꯃꯥꯡꯗꯁꯨ꯫ ꯑꯗꯨ ꯈꯛꯇꯒꯤ ꯋꯥꯅꯤꯗ꯫ Thank you so much ꯃꯌꯥꯝ꯫ ꯂꯥꯏꯚ ꯂꯣꯏꯁꯤꯜꯂꯒꯦꯀꯣ꯫